ꯈꯨꯔꯨꯝꯖꯔꯤ꯫ ꯌꯦꯡꯕꯤꯔꯕ ꯄꯨꯝꯅꯃꯛꯄꯨ ꯁꯔꯠꯆꯟꯗ꯭ꯔ ꯁꯔꯃꯅ ꯏꯝꯄꯦꯛ ꯅ꯭ꯌꯨꯁꯀꯤ ꯑꯦꯖꯦꯟꯗꯥ ꯃꯅꯤꯄꯨꯔꯗ ꯇꯔꯥꯝꯅ ꯑꯣꯛꯆꯔꯤ꯫ ꯉꯁꯤꯁꯤ ꯑꯩꯈꯣꯏꯒꯤ ꯑꯦꯖꯦꯟꯗꯥ ꯃꯅꯤꯄꯨꯔꯁꯤ ꯈ꯭ꯔꯤꯁꯃꯥꯁ ꯀꯨꯝꯍꯩ ꯅꯨꯃꯤꯠꯇ ꯇꯥꯕꯅꯤꯅ, ꯉꯁꯤꯒꯤ ꯑꯦꯖꯦꯟꯗꯥ ꯃꯅꯤꯄꯨꯔꯁꯤ ꯈ꯭ꯔꯤꯁꯃꯥꯁꯇ ꯗꯦꯗꯤꯀꯦꯠ ꯇꯧꯖꯕ, ꯂꯣꯏꯅꯅ ꯈ꯭ꯔꯤꯁꯇꯤꯌꯥꯟ ꯆꯠꯄ, ꯈ꯭ꯔꯤꯁꯇꯤꯌꯥꯟ ꯂꯥꯏꯅꯤꯡ ꯆꯠꯄ ꯏꯆꯤꯟ ꯏꯅꯥꯎꯁꯤꯡꯗ ꯀꯠꯊꯣꯛꯆꯕ ꯑꯗꯨꯒꯨꯝꯕ ꯑꯦꯖꯦꯟꯗꯥ ꯃꯅꯤꯄꯨꯔꯅꯤ꯫ ꯏꯍꯥꯟ ꯍꯥꯟꯕꯗ ꯉꯁꯤ ꯑꯦꯖꯦꯟꯗꯥ ꯃꯅꯤꯄꯨꯔꯅ, ꯏꯝꯄꯦꯛ ꯑꯦꯖꯦꯟꯗꯥ ꯃꯅꯤꯄꯨꯔꯗ ꯏꯝꯄꯦꯛ ꯅ꯭ꯌꯨꯁꯀꯤ ꯃꯥꯏꯀꯩꯗꯒꯤ ꯈ꯭ꯔꯤꯁꯃꯥꯁꯀꯤ ꯌꯦꯡꯕꯤꯔꯤꯕ ꯄꯨꯝꯅꯃꯛꯄꯨ ꯌꯥꯏꯐ ꯄꯥꯎꯖꯦꯜ ꯄꯤꯖꯔꯤ꯫ ꯂꯣꯏꯅꯅ ꯈ꯭ꯔꯤꯁꯇꯤꯌꯥꯟ ꯙꯔꯃ ꯆꯠꯄ, ꯈꯔ ꯍꯦꯟꯅ ꯅꯛꯁꯜꯂꯕꯗ ꯈ꯭ꯔꯤꯁꯇꯤꯌꯥꯟ ꯙꯔꯃ ꯆꯠꯄ ꯄꯨꯝꯅꯃꯛꯇ ꯌꯥꯏꯐ ꯄꯥꯎꯖꯦꯜ ꯄꯤꯖꯔꯤ꯫ ꯉꯁꯤꯒꯤ ꯏꯝꯄꯦꯛ ꯅ꯭ꯌꯨꯁꯇ ꯑꯦꯖꯦꯟꯗꯥ ꯃꯅꯤꯄꯨꯔꯁꯤꯗ ꯈꯟꯅꯒꯗꯧꯔꯤꯕ ꯋꯥꯐꯝ ꯑꯁꯤ ꯅꯍꯥꯟꯈꯩ ꯌꯥꯝ ꯈꯟꯅꯈ꯭ꯔꯦ꯫ ꯑꯋꯥꯕꯒꯤ, ꯑꯅꯥꯕꯒꯤ, ꯄꯣꯂꯤꯇꯤꯀꯦꯜꯒꯤ, ꯗꯤꯐꯔꯦꯟ ꯄꯣꯂꯤꯇꯤꯀꯦꯜ ꯄꯥꯔꯇꯤꯁꯤꯡꯒꯤ ꯃꯣꯠ, ꯃꯣꯏꯒꯤ ꯚ꯭ꯌꯨꯁ, ꯑꯥꯏꯗꯤꯌꯥ ꯃꯌꯥꯝ ꯁꯤꯌꯔ ꯇꯧꯈ꯭ꯔꯦ꯫ ꯑꯗꯨꯕꯨ ꯉꯁꯤꯗꯤ ꯈ꯭ꯔꯤꯁꯃꯥꯁꯅ ꯂꯥꯛꯄꯁꯤꯗꯩꯗ, ꯈ꯭ꯔꯤꯁꯃꯥꯁꯅ ꯂꯥꯛꯄꯒ ꯏꯔꯣꯏꯅꯅ ꯅ꯭ꯌꯨ ꯌꯔꯁꯨ ꯅꯛꯁꯜꯂꯛꯄꯁꯤꯗꯩꯗ, ꯏꯝꯄꯦꯛ ꯅ꯭ꯌꯨꯁꯀꯤ ꯃꯥꯏꯀꯩꯗꯒꯤ ꯑꯩꯈꯣꯏꯅ ꯍꯣꯠꯅꯖꯒꯗꯧꯔꯤꯁꯤ, ꯉꯁꯤ ꯍꯥꯏꯕ ꯅꯨꯃꯤꯠꯁꯤ ꯌꯧꯔꯛꯈ꯭ꯔꯦ, ꯍꯦꯄꯤ ꯅ꯭ꯌꯨ ꯌꯔꯁꯨ ꯈꯤꯇꯪ ꯉꯥꯏꯁꯜꯂꯛꯑꯦ꯫ ꯑꯗꯨ ꯑꯣꯏꯔꯒꯗꯤ ꯌꯥꯝ ꯂꯥꯡꯉꯨꯔꯕ, ꯌꯥꯝ ꯆꯔꯥꯡꯅꯔꯨꯔꯕ ꯃꯅꯤꯄꯨꯔꯁꯤ ꯍꯧꯈ꯭ꯔꯕꯁꯤꯡ ꯀꯥꯎꯊꯣꯛꯅꯕ, ꯅꯨꯡꯉꯥꯏꯇꯕꯁꯤꯡ ꯀꯥꯎꯊꯣꯛꯅꯕ, ꯑꯗꯨꯒ ꯁꯥꯎꯅꯕ ꯄꯨꯝꯅꯃꯛꯁꯦ ꯊꯥꯗꯣꯛꯑꯝꯃꯀꯥꯟꯗ ꯁꯥꯟꯇꯤ ꯑꯣꯏꯕ ꯑꯦꯠꯃꯣꯁꯐꯤꯌꯥꯔꯗ ꯑꯃꯨꯛ ꯍꯟꯖꯤꯜꯂꯛꯄ ꯌꯥꯒꯗ꯭ꯔꯥ ꯍꯥꯏꯕꯗꯨꯒꯤ ꯍꯣꯠꯅꯖꯕꯗꯨꯅꯤ꯫ ꯂꯣꯏꯅꯅ ꯉꯁꯤ ꯑꯩꯈꯣꯏꯒꯤ ꯊꯧꯔꯝꯁꯤꯗ ꯁꯔꯨꯛ ꯌꯥꯅꯅꯕ ꯂꯦꯡꯁꯤꯟꯕꯤꯔꯤꯕ ꯒꯦꯁꯁꯤꯡ ꯑꯩ ꯃꯌꯥꯝ ꯃꯥꯡꯗ ꯁꯛ ꯇꯥꯛꯆꯒꯦ꯫ ꯑꯩꯒꯤ ꯌꯦꯠ ꯏꯊꯪ ꯊꯪꯅ ꯐꯝꯕꯤꯔꯤꯕꯁꯤ ꯅꯕ ꯚꯣꯜꯀꯦꯅꯣ, ꯃꯌꯥꯝꯅꯁꯨ ꯍꯦꯟꯅ ꯈꯪꯕꯤꯔꯕꯅꯤ, ꯔꯤꯅꯣꯟ ꯁꯤꯡꯒꯔꯅꯤ ꯂꯩꯕꯥꯛꯁꯤꯒꯤ, ꯃꯇꯝ ꯀꯨꯏꯅ ꯁꯩꯁꯛꯄꯤꯔꯛꯑꯕ ꯇꯥꯃꯣꯕꯨ ꯇꯔꯥꯝꯅ ꯑꯣꯛꯆꯔꯤ꯫ ꯑꯗꯨꯒ ꯒꯦꯁ ꯑꯍꯨꯝꯒꯤ ꯃꯔꯛꯇ ꯃꯌꯥꯏ ꯊꯪꯕꯗ ꯂꯦꯡꯁꯤꯟꯕꯤꯔꯤꯕꯁꯤ ꯔꯤꯚꯔꯦꯟ ꯗꯤ ꯗꯧꯖꯥꯈꯝ ꯍꯥꯎꯀꯤꯞ ꯍꯥꯏꯕꯅꯤ꯫ ꯑꯣꯖꯥ, ꯃꯤꯡ ꯈꯤꯇꯪ ꯄꯟꯕꯗ ꯁꯣꯏꯒꯦ ꯇꯧꯔꯝꯃꯤ, ꯉꯥꯛꯄꯤꯕ ꯇꯥꯏ꯫ ꯑꯃꯨꯛ ꯍꯟꯅ ꯍꯥꯏꯔꯕꯗ, ꯔꯤꯚꯔꯦꯟ ꯗꯤ ꯗꯧꯖꯥꯈꯝ ꯍꯥꯎꯀꯤꯞ, Founder President, Lewis Baptist Bible College and Seminary, 4000 ꯀꯥꯡꯄꯣꯛꯄꯤꯅꯤ꯫ ꯑꯣꯖꯥꯕꯨꯁꯨ ꯇꯔꯥꯝꯅ ꯑꯣꯛꯆꯔꯤ꯫ ꯑꯗꯨꯒ ꯑꯩꯒꯤ ꯍꯦꯛꯇ ꯌꯦꯠꯇ, ꯌꯦꯠ ꯏꯊꯪ ꯊꯪꯅ ꯐꯝꯃꯤꯟꯅꯔꯤꯕꯁꯤ ꯙꯅꯕꯤ ꯂꯥꯏꯁ꯭ꯔꯝꯅꯤ, ꯁꯣꯁꯤꯌꯦꯜ ꯁꯥꯏꯟꯇꯤꯁꯅꯤ꯫ ꯇꯥꯃꯣꯕꯨꯁꯨ ꯇꯔꯥꯝꯅ ꯑꯣꯛꯆꯔꯤ꯫ ꯏꯍꯥꯟ ꯍꯥꯟꯕꯁꯤ ꯑꯩ ꯑꯣꯖꯥ ꯍꯥꯎꯀꯤꯞꯇ ꯂꯥꯛꯆꯕ ꯇꯥꯏ, ꯃꯗꯨꯗꯤ ꯃꯅꯤꯄꯨꯔꯗ ꯙꯔꯃ ꯈꯦꯠꯅꯕ, ꯙꯔꯃ ꯑꯩꯈꯣꯏ ꯃꯥꯟꯅꯗꯕ ꯍꯥꯏꯇꯥꯔꯦ, ꯈ꯭ꯔꯤꯁꯇꯤꯌꯥꯟ ꯆꯠꯄ, ꯍꯤꯟꯗꯨ ꯆꯠꯄ, ꯑꯗꯒꯤ ꯏꯚꯟ ꯃꯩꯇꯩꯒꯤ ꯂꯥꯏꯅꯤꯡ ꯆꯠꯆꯕ, ꯑꯗꯒꯤ ꯃꯨꯁꯂꯤꯝꯒꯤ ꯂꯥꯏꯅꯤꯡ ꯆꯠꯆꯕ ꯃꯌꯥꯝꯗꯤ ꯂꯩ꯫ ꯑꯗꯨꯕꯨ ꯃꯅꯤꯄꯨꯔꯗ ꯑꯦꯅꯤ ꯂꯥꯛꯄ ꯔꯤꯂꯤꯖꯤꯌꯁ ꯑꯣꯏꯕ ꯐꯦꯁꯇꯤꯚꯦꯜꯁꯤꯡꯁꯤ ꯄꯨꯝꯅꯃꯛꯅ ꯁꯔꯨꯛ ꯌꯥꯏ ꯍꯥꯏꯕꯁꯤꯗ ꯀꯔꯤ ꯃꯣꯠ ꯊꯝꯕꯤꯅꯤꯡꯉꯤ? ꯑꯗꯨꯒ ꯉꯁꯤꯒꯤ ꯈ꯭ꯔꯤꯁꯃꯥꯁꯅ, ꯈ꯭ꯔꯤꯁꯃꯥꯁꯀꯤ ꯁ꯭ꯄꯦꯁꯦꯜ ꯗꯦ ꯅꯨꯃꯤꯠꯁꯤꯗꯩꯗ ꯅꯍꯥꯟꯈꯩ ꯈꯠꯅꯔꯨꯕ, ꯆꯩꯅꯔꯨꯕ, ꯁꯥꯎꯅꯕ, ꯅꯨꯡꯉꯥꯏꯇꯕ ꯃꯌꯥꯝꯁꯤꯡꯗꯨ ꯀꯥꯎꯊꯣꯛꯑꯝꯃꯀꯥꯟꯗ ꯀꯨꯝꯍꯩꯁꯤꯅ ꯂꯥꯛꯄꯗ ꯑꯩꯈꯣꯏꯁꯦ ꯑꯃꯨꯛꯇꯪ ꯁꯥꯟꯇꯤꯒꯤ ꯂꯝꯕꯤꯗ ꯂꯥꯛꯄ ꯌꯥꯒꯗ꯭ꯔꯥ ꯍꯥꯏꯕꯁꯤꯗ ꯑꯣꯖꯥ ꯀꯔꯤ ꯃꯣꯠ ꯊꯝꯕꯤꯅꯤꯡꯉꯤ? ꯑꯍꯥꯟꯕꯃꯛꯇꯗ ꯑꯃꯨꯛꯀ ꯏꯝꯄꯦꯛꯁ ꯅ꯭ꯌꯨ ꯌꯦꯡꯂꯤꯕ ꯃꯌꯥꯝꯕꯨ ꯑꯩꯅ ꯈ꯭ꯔꯤꯁꯃꯥꯁ ꯁꯂꯥꯝ ꯇꯧꯖꯔꯤ꯫ ꯑꯗꯨꯒ ꯂꯣꯏꯅ ꯂꯣꯏꯅꯅ ꯑꯩꯅ ꯉꯁꯤ ꯈ꯭ꯔꯤꯁꯃꯥꯁ ꯅꯨꯃꯤꯠ ꯑꯣꯏꯕꯒ ꯂꯣꯏꯅꯅ ꯂꯣꯏꯅ ꯑꯩꯅ ꯃꯦꯁꯦꯖ ꯃꯆꯥ ꯑꯃꯇ ꯊꯝꯖꯒꯦ꯫ ꯍꯣꯏ꯫ ꯈ꯭ꯔꯤꯁꯃꯥꯁꯀꯤ ꯄꯔꯄꯣꯁ ꯍꯥꯏꯕꯁꯦ, ꯁꯤꯒꯤ ꯕꯤꯁꯣꯏꯗ ꯑꯩꯅ ꯈꯔ ꯍꯥꯏꯅꯤꯡꯕꯁꯤꯗꯤ, ꯃꯇꯝ ꯑꯃꯗ ꯄꯥꯁꯇꯔ ꯑꯃꯅ ꯃꯥꯒꯤ ꯈꯨꯡꯒꯪꯗ ꯍꯥꯎꯁ ꯚꯤꯖꯤꯠ ꯆꯠꯄꯗ ꯌꯨꯝ ꯑꯃꯗ ꯗꯥꯏꯔꯦꯛ ꯆꯪꯉꯒ ꯃꯥꯅ ꯌꯨꯝ ꯑꯃꯁꯤꯗ ꯆꯪꯂꯨꯕꯗ ꯅꯨꯄꯥ ꯌꯥꯎꯔꯝꯗꯗꯨꯅ ꯅꯨꯄꯤꯈꯛ ꯑꯃ ꯂꯩꯔꯝꯃꯤ꯫ ꯑꯗꯨꯒꯤ ꯅꯨꯄꯤꯗꯨꯗ ꯃꯥꯅ ꯍꯪꯂꯝꯃꯤ, "Does Christ live in your house?" ꯅꯈꯣꯏꯒꯤ ꯌꯨꯝ ꯑꯁꯤꯗ ꯈ꯭ꯔꯤꯁꯇ ꯂꯩꯕ꯭ꯔꯥ? ꯈ꯭ꯔꯤꯁꯇ ꯍꯤꯡꯕ꯭ꯔꯥ? ꯍꯥꯏꯁꯤꯔꯥ ꯃꯩꯇꯩꯂꯣꯟꯗ꯫ ꯑꯗꯨꯃꯥꯏꯅ ꯍꯪꯕ ꯃꯇꯝꯗ ꯃꯥꯅꯁꯨ ꯀꯔꯝꯍꯥꯏꯅ ꯄꯥꯎꯈꯨꯝ ꯄꯤꯒꯅꯤ ꯍꯥꯏꯕꯁꯦ ꯄꯤꯕ ꯉꯝꯗ꯭ꯔꯕꯗꯒꯤ ꯇꯨꯃꯤꯟ ꯀꯉꯥꯎꯅꯕ ꯍꯥꯏꯁꯤꯔꯥ ꯃꯩꯇꯩꯂꯣꯟꯗ, ꯑꯗꯨꯃꯥꯏꯅ ꯈꯨꯝꯕ ꯉꯝꯗꯗꯨꯅ ꯄꯥꯁꯇꯔꯁꯨ ꯌꯨꯝꯗ ꯍꯟꯈ꯭ꯔꯦ꯫ ꯍꯦꯛ ꯅꯨꯃꯤꯗꯥꯡ ꯑꯣꯏꯔꯛꯄꯁꯤꯗ ꯃꯋꯥ ꯂꯥꯛꯑꯦ꯫ ꯃꯋꯥ, ꯃꯥꯒꯤ ꯍꯁꯕꯦꯟ ꯂꯥꯛꯄꯁꯤꯗ ꯍꯁꯕꯦꯟꯉꯣꯟꯗ ꯇꯝꯃꯦ, "ꯉꯁꯤ ꯄꯥꯁꯇꯔ ꯑꯅꯧꯕ, ꯌꯪ, ꯑꯦꯅꯔꯖꯦꯇꯤꯛ ꯑꯣꯏꯕ ꯑꯗꯨ ꯂꯥꯛꯂꯝꯂꯦ" ꯍꯥꯏꯔꯒ, "ꯅꯈꯣꯏ ꯌꯨꯝꯁꯤꯗ 'Does Christ live in your house?' ꯍꯥꯏꯅ ꯍꯪꯂꯝꯃꯦ" ꯍꯥꯏ꯫ ꯑꯗꯨꯗ ꯃꯋꯥꯗꯨꯅ, ꯍꯁꯕꯦꯟꯗꯨꯅ, "ꯅꯪꯅ ꯀꯔꯤ ꯈꯨꯝꯃꯦ?" ꯍꯥꯏ꯫ ꯅꯨꯄꯤꯗꯨꯅ ꯍꯥꯏ, "ꯑꯩ ꯈꯨꯝꯐꯝ ꯑꯃꯠꯇ ꯈꯪꯂꯝꯗꯦ" ꯍꯥꯏ꯫ ꯑꯗꯨꯒꯤ ꯅꯨꯄꯥꯗꯨꯅ ꯌꯥꯝ ꯁꯥꯎꯅ, "ꯅꯪꯅ ꯍꯥꯏꯕ ꯌꯥꯗ꯭ꯔꯥ? ꯑꯩꯈꯣꯏ ꯅꯨꯃꯤꯠ ꯈꯨꯗꯤꯡ ꯆꯔꯆ ꯀꯥꯏ ꯍꯥꯏꯅ ꯅꯪ ꯄꯥꯎꯈꯨꯝ ꯄꯤꯕ ꯌꯥꯗ꯭ꯔꯥ?" ꯍꯥꯏ꯫ ꯅꯨꯄꯤꯗꯨꯅ ꯀꯤꯅ ꯀꯤꯅ, "ꯑꯩꯅ, ꯃꯥꯅ ꯅꯈꯣꯏꯁꯦ ꯆꯔꯆ ꯀꯥꯕ꯭ꯔꯥ ꯍꯥꯏꯅ ꯍꯪꯗꯦ, ꯖꯤꯁꯨ ꯈ꯭ꯔꯤꯁꯇꯁꯦ ꯅꯈꯣꯏ ꯌꯨꯝꯗ ꯂꯩꯕ꯭ꯔꯥ ꯍꯥꯏꯅ ꯍꯪꯂꯝꯃꯤ" ꯍꯥꯏ꯫ ꯃꯋꯥꯗꯣ ꯑꯃꯨꯛꯀ ꯁꯥꯎꯗꯨꯅ, "ꯅꯪꯅ ꯍꯥꯏꯕ ꯌꯥꯗ꯭ꯔꯥ? ꯑꯩꯈꯣꯏꯁꯦ ꯈ꯭ꯔꯤꯁꯇꯤꯌꯥꯟ ꯑꯐꯕꯅꯤ, ꯄꯩꯁꯥꯁꯨ ꯇꯥꯏꯁ 10ꯒꯤ ꯑꯃꯁꯨ ꯔꯤꯒꯨꯂꯔ ꯑꯣꯏꯅ ꯄꯤ, ꯑꯗꯨꯒ ꯂꯣꯏꯅ ꯂꯣꯏꯅꯅ ꯄꯥꯎ ꯁꯟꯗꯣꯛꯄꯁꯨ ꯑꯗꯨꯝ ꯆꯠꯂꯦ ꯍꯥꯏꯅ ꯅꯪꯅ ꯄꯥꯎꯈꯨꯝ ꯄꯤꯔꯝꯕ ꯌꯥꯗ꯭ꯔꯥ ꯍꯥꯏꯅ ꯅꯨꯄꯤꯗꯨꯗ ꯃꯥꯅ ꯍꯥꯏꯔꯝꯃꯤ꯫ ꯑꯗꯨꯗ ꯅꯨꯄꯤꯗꯨꯅ, "ꯅꯠꯇꯦ, ꯑꯩꯒꯤ ꯅꯨꯡꯁꯤꯔꯕ ꯑꯩꯒꯤ ꯍꯁꯕꯦꯟ, ꯃꯥꯅ ꯍꯪꯕꯗꯤ ꯁꯨꯞꯅꯇꯒꯤ 'Does Christ live in your house?' ꯍꯥꯏꯕꯅꯦ" ꯍꯥꯏ꯫ ꯑꯗꯨꯅ ꯃꯋꯥꯁꯨ ꯑꯃꯨꯛꯀ ꯁꯥꯎꯗꯨꯅ, "ꯅꯠꯇꯦ, ꯅꯪꯅ ꯍꯥꯏꯕ ꯌꯥꯗ꯭ꯔꯥ? ꯑꯩꯈꯣꯏꯁꯦ ꯌꯥꯝꯅ ꯕꯣꯔꯟ ꯑꯒꯦꯟ ꯑꯣꯏꯕ, ꯌꯥꯝꯅ ꯑꯐꯕ ꯈ꯭ꯔꯤꯁꯇꯤꯌꯟꯅꯦ ꯍꯥꯏꯕ ꯌꯥꯗ꯭ꯔꯥ?" ꯍꯥꯏ꯫ ꯑꯗ ꯅꯨꯄꯤꯗꯨꯅ, "ꯃꯥꯅ ꯑꯗꯨꯁꯨ ꯑꯩꯈꯣꯏꯗ ꯍꯪꯂꯝꯗꯦ꯫ ꯃꯥꯅ ꯍꯪꯕꯗꯤ ꯁꯨꯞꯅꯃꯛꯀꯤ ꯅꯪꯒꯤ ꯌꯨꯝꯗ ꯈ꯭ꯔꯤꯁꯇꯗꯨ ꯂꯩꯕ꯭ꯔꯥ? ꯌꯤꯁꯨ ꯈ꯭ꯔꯤꯁꯇꯗꯨ ꯅꯪꯒꯤ ꯌꯨꯝꯗ ꯂꯩꯕ꯭ꯔꯥ ꯍꯥꯏꯅ ꯍꯪꯕꯅꯦ" ꯍꯥꯏ꯫ ꯑꯗ ꯃꯇꯩ ꯃꯅꯥꯎꯗꯨꯅ ꯃꯇꯝ ꯈꯔꯁꯦ ꯈꯜꯂꯒ, ꯑꯗꯨꯒ ꯃꯈꯣꯏꯁꯦ ꯔꯤꯌꯦꯂꯥꯏꯁ ꯂꯥꯛꯈ꯭ꯔꯦ꯫ ꯔꯤꯌꯦꯂꯥꯏꯁ ꯂꯥꯛꯄꯁꯦ ꯀꯔꯤꯅꯣ ꯍꯥꯏꯕ ꯃꯇꯝꯗꯗꯤ, ꯃꯈꯣꯏꯅ ꯌꯥꯝꯅ ꯃꯈꯣꯏꯒꯤ, ꯍꯥꯏꯕꯗꯤ, ꯆꯔꯆ ꯀꯥꯕ, ꯇꯥꯏꯠꯁ ꯄꯤꯕ, ꯅꯠꯇ꯭ꯔꯒ ꯈ꯭ꯔꯤꯁꯇꯤꯌꯟ ꯑꯣꯏꯗꯨꯅ ꯌꯥꯝ ꯄꯣꯡꯊꯣꯛꯄꯗꯣ, ꯃꯅꯨꯡꯗꯗꯤ ꯖꯤꯁꯨꯅ ꯂꯩꯕ ꯌꯥꯗꯕ, ꯌꯥꯝꯅ ꯃꯈꯣꯏꯒꯤ ꯃꯅꯨꯡꯗꯗꯤ ꯖꯤꯁꯨꯅ ꯃꯐꯝ ꯐꯪꯗꯕꯗꯣ ꯃꯈꯣꯏꯅ ꯅꯤꯡꯁꯤꯡꯂꯛꯏ꯫ ꯑꯗꯨꯅ ꯌꯤꯁꯨ ꯈ꯭ꯔꯤꯁꯇ ꯄ꯭ꯔꯤꯊꯤꯕꯤꯗ ꯂꯥꯛꯄꯁꯦ 2000 ꯌꯔꯁ ꯕꯤꯐꯣꯔꯗꯅꯤ꯫ 2000 ꯌꯔꯁ ꯕꯤꯐꯣꯔꯁꯤꯗ ꯕꯦꯠꯂꯦꯍꯦꯝ ꯍꯥꯏꯕ ꯁꯍꯔ ꯑꯁꯤꯗ ꯃꯤ ꯊꯨꯡꯐꯝꯁꯦ ꯂꯩꯇ꯭ꯔꯦ꯫ ꯂꯣꯏꯅꯃꯛꯁꯦ ꯐꯨꯜ ꯑꯣꯏꯔꯦ, ꯍꯥꯏꯕꯗꯤ ꯌꯨꯝꯁꯦ ꯑꯍꯥꯡꯕ ꯂꯩꯇ꯭ꯔꯦ꯫ ꯑꯗꯨꯗ ꯌꯦꯁꯨ ꯈ꯭ꯔꯤꯁꯇꯁꯦ ꯑꯍꯥꯡꯕ ꯂꯩꯇꯕꯅ ꯃꯔꯝ ꯑꯣꯏꯗꯨꯅ ꯁꯟꯒꯤ ꯁꯪꯒꯣꯜ ꯁꯪꯗꯨꯗ ꯃꯥꯁꯦ ꯃꯃꯥ ꯃꯦꯔꯤꯒ ꯃꯄꯥ ꯖꯣꯁꯦꯞꯁꯤꯅ ꯑꯗꯨꯗ ꯊꯨꯡꯉꯦ ꯍꯥꯏꯔꯒ ꯄꯣꯛꯄꯅꯤ꯫ ꯑꯗꯨꯅ ꯉꯁꯤꯁꯨ ꯑꯩꯈꯣꯏꯅ ꯈ꯭ꯔꯤꯁꯃꯥꯁ ꯀꯗꯥꯏ ꯀꯗꯥꯏꯗ ꯂꯩꯕ ꯏꯆꯤꯟ ꯏꯅꯥꯎ, ꯖꯤꯁꯨ ꯈ꯭ꯔꯤꯁꯇ ꯊꯥꯖꯩ ꯍꯥꯏꯅ ꯍꯥꯏꯕ ꯃꯤꯁꯤꯡꯅ ꯑꯩꯈꯣꯏꯅ ꯈ꯭ꯔꯤꯁꯃꯥꯁ ꯇꯧꯕꯁꯤ ꯃꯥꯒꯤ ꯄꯔꯄꯣꯁꯇꯤ ꯃꯥꯅ ꯅꯪꯒꯤ ꯊꯃꯣꯏꯅꯨꯡꯗ ꯃꯐꯝ, ꯅꯪꯒꯤ ꯊꯃꯣꯏꯅꯨꯡꯗꯨꯗ ꯃꯥꯅ ꯃꯐꯝ ꯄꯥꯝꯃꯦ ꯍꯥꯏꯕꯁꯤ ꯑꯩꯈꯣꯏ ꯅꯤꯡꯁꯤꯡꯁꯤ꯫ ꯁꯅꯥ ꯂꯨꯄꯥ ꯅꯠꯇ꯭ꯔꯒ ꯀꯜꯂꯛꯄ ꯃꯤꯍꯧꯕ ꯃꯌꯥꯝ ꯑꯃꯅ ꯑꯣꯀꯨꯄꯥꯏ ꯇꯧꯕ ꯑꯩꯈꯣꯏꯒꯤ ꯊꯃꯣꯏꯁꯦ ꯍꯥꯡꯍꯜꯂꯦ ꯍꯥꯏꯔꯒ ꯖꯤꯁꯨ ꯈ꯭ꯔꯤꯁꯇ ꯃꯐꯝ ꯄꯤꯁꯤ꯫ ꯆꯍꯤ ꯀꯌꯥꯅꯣ ꯈ꯭ꯔꯤꯁꯇꯤꯌꯟ ꯑꯣꯏꯔꯛꯑꯕ ꯅꯠꯇ꯭ꯔꯒ ꯈ꯭ꯔꯤꯁꯃꯥꯁꯁꯦ ꯑꯩꯈꯣꯏꯅ ꯁꯦꯂꯦꯕ꯭ꯔꯦꯠ ꯇꯧꯔꯛꯄꯁꯦ ꯖꯁ ꯇ꯭ꯔꯦꯗꯤꯁꯅꯦꯜ ꯑꯣꯏꯅ ꯆꯠꯂꯦ꯫ ꯑꯗꯨꯅ ꯑꯩꯈꯣꯏ ꯏꯟꯗꯤꯕꯤꯖꯨꯋꯦꯜꯒꯤ ꯑꯣꯏꯅ ꯉꯁꯤ ꯅꯪꯅ ꯖꯤꯁꯨ ꯈ꯭ꯔꯤꯁꯇꯒꯤꯗꯃꯛꯇ ꯅꯪꯒꯤ ꯊꯃꯣꯏꯅꯨꯡꯗ ꯅꯪꯅ ꯃꯐꯝ ꯄꯤꯔꯕ꯭ꯔꯥ? ꯃꯥꯅ ꯅꯪꯒꯤ ꯊꯃꯣꯏꯅꯨꯡꯗ ꯂꯩꯅꯤꯡꯕꯅꯤ꯫ ꯑꯗꯨꯅ ꯑꯗꯨꯅꯤ ꯈ꯭ꯔꯤꯁꯃꯥꯁꯀꯤ ꯄꯔꯄꯣꯁ ꯑꯁꯦ ꯍꯥꯏꯕꯁꯦ ꯑꯩꯅ ꯃꯌꯥꯝꯗ ꯈꯔ ꯇꯦꯟꯇꯛ ꯑꯣꯏꯅ ꯊꯝꯖꯅꯤꯡꯉꯦ꯫ ꯏꯍꯥꯟ ꯍꯥꯟꯅ thank you. Thank you, ꯑꯣꯖꯥ꯫ ꯑꯣꯀꯦ, ꯇꯥꯃꯣ ꯊꯥꯅꯕ ꯂꯥꯛꯆꯅꯤꯡꯕꯁꯦ ꯃꯔꯨ ꯑꯣꯏꯅ ꯍꯧꯖꯤꯛꯁꯦ ꯃꯅꯤꯄꯨꯔꯗ ꯈꯦꯠꯅꯕ ꯍꯥꯏꯕ ꯇꯥꯏ, ꯑꯇꯩ ꯑꯇꯣꯞꯄ ꯁ꯭ꯇꯦꯠꯁꯤꯡꯒ ꯌꯦꯡꯅꯕ ꯀꯥꯟꯗ ꯑꯦꯅꯤ ꯔꯤꯂꯤꯖꯤꯌꯁ ꯐꯦꯁꯇꯤꯚꯦꯜ ꯑꯣꯏꯔꯁꯨ ꯑꯃ ꯑꯣꯏꯔꯁꯨ ꯃꯌꯥꯝꯁꯤꯡꯁꯦ ꯙꯔꯃꯒꯤ ꯀꯔꯤꯒꯤ ꯌꯦꯡꯅꯗꯕꯤꯗ ꯂꯣꯏ ꯌꯥꯎꯕ, ꯏꯗꯄꯨ ꯑꯣꯏꯔꯁꯨ, ꯑꯗꯩ ꯈ꯭ꯔꯤꯁꯃꯥꯁꯄꯨ ꯑꯣꯏꯔꯁꯨ, ꯏꯚꯟ ꯑꯩꯈꯣꯏꯒꯤ ꯆꯥꯛꯀꯧꯕꯕꯨ ꯑꯣꯏꯔꯁꯨ, ꯑꯃꯕꯨ ꯑꯣꯏꯔꯁꯨ, ꯏꯌꯥꯎ ꯌꯥꯎꯕ, ꯏꯇꯤꯟ ꯇꯤꯟꯅꯕ ꯍꯥꯏꯕ ꯇꯥꯏ, ꯌꯥꯝ ꯅꯛꯅꯅ ꯂꯩꯕ ꯍꯥꯏꯕ ꯇꯥꯏ, ꯇꯥꯃꯣ꯫ ꯃꯔꯛꯁꯤꯗꯩꯗ ꯕ꯭ꯂꯣꯀꯦꯖꯁꯦ ꯑꯝꯇꯪꯗꯤ ꯄꯟꯖꯕ ꯇꯥꯏ꯫ ꯃꯗꯨꯗꯤ ꯕ꯭ꯂꯣꯀꯦꯖꯁꯦ ꯃꯌꯥꯝꯅ ꯁꯨꯝ ꯈꯟꯅꯔꯤꯁꯦ ꯇꯥꯡ 31 ꯑꯃꯁꯨꯡ 1ꯒꯤ, 31st October ꯑꯃꯁꯨꯡ 1st ꯅꯕꯦꯝꯕꯔꯒꯤ ꯂꯣꯟꯅꯕ ꯑꯍꯤꯡꯁꯤꯗꯒꯤ ꯍꯧꯈꯤꯕꯅꯤ꯫ ꯌꯥꯝ ꯀꯟꯅ ꯅꯨꯡꯉꯥꯏꯇ꯭ꯔꯤꯁꯦ ꯁ꯭ꯋꯥꯏꯗ ꯑꯩꯈꯣꯏꯒꯤ ꯃꯩꯇꯩ ꯏꯆꯤꯟ ꯏꯅꯥꯎꯁꯤꯡꯅ ꯆꯥꯛꯀꯧꯕ ꯅꯨꯃꯤꯠꯇꯨꯗꯒꯤ ꯍꯦꯛ ꯍꯧꯈꯤꯗ ꯍꯥꯏꯕ ꯑꯃ, ꯏꯚꯟ ꯇꯥꯡ 1ꯁꯦ ꯀꯨꯠ ꯅꯨꯃꯤꯠꯁꯨꯅꯤ, ꯅꯕꯦꯝꯕꯔ 1ꯁꯦ꯫ ꯑꯗꯣ ꯅꯨꯡꯉꯥꯏꯇꯕꯗꯨꯒꯤ ꯉꯁꯥꯏꯒꯤ ꯅꯨꯃꯤꯠꯁꯤꯗ ꯍꯧꯕꯤꯔꯤꯁꯦ ꯀꯩꯅꯣ ꯍꯥꯏꯕꯒꯤ ꯋꯥꯍꯪ ꯑꯃꯗꯤ ꯂꯩ꯫ ꯑꯗꯨꯕꯨ ꯑꯃꯨꯛ ꯈꯔ ꯁꯦꯀꯦꯟ ꯊꯣꯠ ꯍꯥꯏꯕ ꯇꯥꯏ, ꯈꯤꯇꯪ ꯇꯞꯅ ꯑꯃꯨꯛ ꯈꯜꯂꯛꯑꯀꯥꯟꯗ, ꯍꯣꯏ, ꯅꯨꯃꯤꯠꯇꯨꯗ ꯕ꯭ꯂꯣꯀꯦꯠ ꯍꯧꯔꯁꯨ, ꯕ꯭ꯂꯣꯀꯦꯠꯀꯤ ꯏꯝꯄꯦꯛꯁꯤꯗꯤ ꯍꯦꯛ ꯍꯧꯕ ꯅꯨꯃꯤꯠꯇꯨꯗ ꯐꯪꯕ ꯅꯠꯇꯦ꯫ ꯇꯔꯥꯅꯤ ꯑꯃ, ꯊꯥꯈꯥꯏ ꯑꯃ ꯐꯥꯖꯤꯜꯂꯛꯑꯀꯥꯟꯗ ꯕ꯭ꯂꯣꯀꯦꯠꯀꯤ ꯏꯝꯄꯦꯛꯁꯦ ꯂꯥꯛꯄꯅꯤ ꯍꯥꯏꯕꯗꯨꯗ ꯈꯤꯇꯪ ꯑꯃꯨꯛ ꯈꯔ ꯅꯨꯡꯉꯥꯏꯊꯣꯛꯄ ꯅꯠꯇ꯭ꯔꯒ ꯈꯤꯇꯪ ꯑꯣ, ꯑꯣ ꯍꯥꯏꯅ ꯈꯤꯇꯪ ꯍꯟꯊꯔꯛꯄ ꯍꯥꯏꯕ ꯇꯥꯏ, ꯇꯥꯃꯣ꯫ ꯑꯗꯨꯋꯥꯏꯗꯨ ꯈꯔ ꯍꯟꯊꯔꯛꯑꯀꯥꯟꯗ, ꯑꯗꯒꯤ ꯑꯃꯨꯛ ꯑꯃꯒ ꯑꯃꯨꯛꯅ ꯀꯩꯅꯣ ꯍꯥꯏꯔꯀꯥꯟꯗ, ꯇꯥꯃꯣ, ꯅꯍꯥꯟꯈꯩ ꯑꯩꯈꯣꯏꯒꯤ ꯃꯩꯇꯩꯒꯤ, ꯀꯨꯀꯤꯒꯤ, ꯑꯦꯅꯤꯒꯤ ꯆꯥꯛꯀꯧꯕ ꯈꯪꯗꯦ, ꯑꯃ ꯈꯪꯗꯦ, ꯃꯌꯥꯝꯁꯤꯡꯗꯨ ꯂꯣꯏꯅ ꯅꯟꯈ꯭ꯔꯦ꯫ ꯅꯨꯡꯉꯥꯏ ꯅꯨꯡꯉꯥꯏꯕ ꯊꯧꯗꯣꯛ ꯊꯧꯔꯝ ꯀꯌꯥ ꯑꯃꯁꯨ ꯅꯟꯈ꯭ꯔꯦ꯫ ꯈ꯭ꯔꯤꯁꯃꯥꯁ ꯂꯥꯛꯄꯗ ꯍꯟꯗꯣꯛꯑꯦ ꯍꯥꯏꯔꯒꯗꯤ ꯈꯤꯇꯪ ꯑꯃꯨꯛ ꯃꯤ ꯃꯌꯥꯝ ꯈꯟꯗꯣꯏꯁꯦ, ꯈ꯭ꯔꯤꯁꯃꯥꯁ ꯂꯥꯛꯄꯗꯗꯤ ꯍꯟꯗꯣꯛꯑꯦ ꯍꯥꯏꯕꯁꯨ ꯍꯥꯏꯒꯅꯤ ꯍꯥꯏꯕꯗꯨꯅꯤ꯫ ꯍꯧꯖꯤꯛꯃꯛꯀꯤꯗꯤ ꯍꯟꯗꯣꯛꯇ꯭ꯔꯤ꯫ ꯈ꯭ꯔꯤꯁꯃꯥꯁꯁꯨ ꯍꯟꯗꯣꯛꯈꯤꯗ꯭ꯔꯦ, ꯀꯨꯠ ꯍꯟꯗꯣꯛꯈꯤꯗ꯭ꯔꯦ, ꯅꯤꯉꯣꯜ ꯆꯥꯛꯀꯧꯕ ꯍꯟꯗꯣꯛꯈꯤꯗ꯭ꯔꯦ꯫ ꯑꯗꯨꯕꯨ ꯍꯧꯖꯤꯛꯇꯤ ꯄꯨꯝꯅꯃꯛꯀꯤ ꯄ꯭ꯔꯤꯊꯤꯕꯤꯒꯤ ꯑꯣꯏꯅ ꯍꯧꯖꯤꯛꯁꯤ ꯍꯦꯄꯤ ꯅ꯭ꯌꯨ ꯌꯥꯔ, ꯅ꯭ꯌꯨ ꯌꯥꯔꯁꯤ ꯂꯥꯛꯀꯗꯧꯔꯕꯅꯤ, ꯇꯥꯃꯣ꯫ ꯃꯁꯤꯒꯤ ꯂꯥꯛꯀꯗꯧꯕ ꯅ꯭ꯌꯨ ꯌꯥꯔ ꯑꯗꯨ ꯉꯁꯤꯁꯨ ꯈ꯭ꯔꯤꯁꯃꯥꯁꯅꯤ, ꯌꯥꯝ ꯅꯨꯡꯉꯥꯏꯕ ꯅꯨꯃꯤꯠꯅꯤ, ꯏꯁꯣꯔꯒꯤ ꯅꯨꯃꯤꯠꯅꯤ꯫ ꯍꯥꯏꯔꯤꯕꯁꯤꯡꯁꯦ ꯊꯃꯣꯏꯗ ꯆꯦꯠꯅ ꯊꯥꯒꯣꯟꯅꯖꯔꯀꯥꯟꯗ, ꯇꯥꯃꯣ, ꯃꯌꯥꯝꯁꯤꯡꯒꯤ ꯄꯨꯛꯅꯤꯡꯗ ꯐꯥꯎꯕꯤꯔꯀꯥꯟꯗ, ꯅꯍꯥꯟꯈꯩ ꯆꯔꯥꯡꯅꯔꯨꯕ ꯃꯌꯥꯝꯁꯤꯡꯁꯦ ꯈꯤꯇꯪ ꯁꯥꯟꯇꯤ ꯑꯣꯏꯕ ꯂꯝꯕꯤꯗ ꯂꯥꯛꯅꯅꯕꯒꯤ ꯋꯥꯈꯜꯂꯣꯟ ꯑꯃ ꯄꯨꯊꯣꯛꯄ ꯌꯥꯕ ꯖꯥꯠꯂꯥ ꯍꯥꯏꯕꯁꯤ ꯑꯩ ꯇꯥꯃꯣ ꯊꯥꯅꯕꯤꯗ ꯊꯝꯖꯔꯤ꯫ ꯁꯥꯔ, thank you. ꯑꯍꯥꯟꯕꯃꯛꯇꯗ ꯑꯩꯈꯣꯏ ꯃꯦꯔꯤ ꯈ꯭ꯔꯤꯁꯃꯥꯁ ꯀꯣ, ꯚꯤꯌꯨꯋꯔ ꯃꯌꯥꯝꯗ꯫ ꯑꯩꯈꯣꯏꯒꯤꯁꯤ ꯃꯆꯨ ꯃꯆꯨꯒꯤ ꯁꯟꯅꯤ, ꯁꯪꯒꯣꯝꯒꯤ ꯃꯆꯨꯗꯤ ꯑꯉꯧꯕꯅꯦꯅ꯫ We have different colors of the cows, but we have got Only one color, that is the milk white" ꯍꯥꯏꯅꯀꯣ꯫ ꯑꯗꯨꯅ ꯃꯥꯒꯤ ꯏꯆꯦꯜ ꯃꯆꯥ ꯃꯆꯥꯅꯤ, ꯇꯤꯟꯐꯝꯗꯤ ꯏꯄꯥꯛ ꯑꯃꯈꯛꯇꯅꯤ ꯍꯥꯏꯕꯒꯨꯝꯅꯀꯣ꯫ ꯇꯣꯉꯥꯟ ꯇꯣꯉꯥꯟꯕ ꯂꯥꯏꯅꯤꯡ ꯂꯤꯆꯤꯡ ꯆꯠꯄ, ꯂꯤꯆꯠꯀ ꯂꯤꯆꯤꯡꯒ ꯈꯦꯠꯅꯩꯀꯣ꯫ ꯂꯤꯆꯠ ꯍꯥꯏꯕꯁꯤꯅ ꯃꯤ ꯃꯌꯥꯝꯁꯤꯅ ꯆꯠꯂꯤꯕ ꯂꯝꯕꯦꯜꯗꯨ ꯂꯤꯆꯠ ꯀꯧꯏ꯫ ꯂꯤꯆꯤꯡ ꯍꯥꯏꯕꯁꯤꯅ ꯂꯝꯕꯤꯗꯨꯅ ꯆꯤꯡꯉ ꯄꯨꯕꯁꯦ꯫ ꯂꯥꯏ ꯅꯤꯡꯕꯒꯤ ꯊꯕꯛꯁꯤꯗꯤ ꯂꯤꯆꯤꯡꯅꯦꯕ꯫ ꯑꯗꯨꯅ ꯃꯤꯌꯥꯝꯁꯦ ꯍꯧꯖꯤꯛꯀꯤ ꯂꯤꯗꯨꯅ ꯄꯨꯔ ꯆꯤꯡꯉ ꯄꯨꯕꯅꯤꯅꯀꯣ꯫ ꯂꯥꯏꯅꯤꯡ ꯂꯤꯆꯤꯡꯁꯤꯒ ꯃꯔꯤ ꯂꯩꯅꯕ ꯑꯩꯈꯣꯏꯒꯤ ꯊꯧꯗꯣꯛ ꯋꯥꯊꯣꯛꯁꯤꯗ ꯃꯅꯤꯄꯨꯔꯁꯤꯗ ꯇꯁꯦꯡꯅ ꯁꯔꯨꯛ ꯄꯨꯂꯞ ꯄꯨꯂꯞ ꯌꯥꯃꯤꯟꯅꯩ꯫ ꯑꯗꯨꯒ ꯑꯩꯈꯣꯏ ꯃꯤꯑꯣꯏꯕꯁꯤ ꯃꯄꯥꯟꯒꯤ ꯍꯛꯆꯥꯡꯁꯤ ꯐꯖꯅꯕ ꯀꯦ ꯈꯣꯠꯇꯅ ꯑꯗꯨꯝ ꯇꯧꯏ꯫ ꯅꯥꯟꯅꯅꯕ ꯏꯔꯨ ꯂꯨꯖꯊꯣꯛꯏꯀꯣ, ꯁꯥꯄꯣꯟꯒ ꯇꯥꯡ ꯇꯥꯡ ꯂꯣꯏꯗꯅ꯫ ꯑꯗꯨꯒ ꯃꯅꯨꯡꯒꯤ, ꯑꯩꯒꯤ ꯃꯅꯨꯡꯒꯤꯁꯤꯗꯤ ꯃꯥꯒꯤ ꯁꯦꯡꯗꯣꯛꯄ ꯑꯗꯒꯤ ꯁꯨꯗꯣꯛꯄꯁꯤꯗꯤ ꯁꯨꯞꯅꯇꯒꯤ ꯂꯥꯏꯅꯤꯡ ꯂꯝꯕꯤꯗ ꯌꯥꯝ ꯆꯨꯝꯅ ꯆꯠꯄꯁꯤꯅ ꯉꯝꯃꯦ꯫ ꯆꯨꯝꯅ ꯆꯠꯄ ꯍꯥꯏꯖꯕ ꯑꯃ ꯍꯥꯏꯔꯤꯁꯦ, ꯆꯨꯝꯅ ꯆꯠꯄꯒ ꯁꯨꯝ ꯆꯠꯁꯟꯅꯕꯒꯗꯤ ꯈꯦꯠꯅꯩꯀꯣ꯫ ꯆꯠꯁꯟꯅꯕꯒꯤꯗꯗꯤ ꯁꯦꯡꯗꯣꯛꯄ ꯉꯝꯗꯕ ꯌꯥꯏ꯫ ꯑꯗꯨꯒ ꯃꯥꯒꯤ ꯍꯣꯜꯗ ꯃꯥꯒꯤ ꯏꯟꯅꯔ ꯄ꯭ꯌꯨꯔꯤꯐꯤꯀꯦꯁꯟꯁꯤꯗꯤ ꯇꯁꯦꯡꯅ ꯑꯁꯦꯡꯕ ꯂꯥꯏꯅꯤꯡ ꯂꯤꯆꯤꯡ ꯆꯠꯄ ꯉꯝꯕꯁꯤꯡꯅ ꯉꯝꯃꯤ꯫ ꯑꯗꯨꯒ ꯃꯣꯏꯒꯤ ꯃꯐꯝꯗꯗꯤ ꯈꯦꯠꯅꯕ ꯂꯩꯇꯦ, ꯃꯣꯏꯒꯤ ꯃꯐꯝꯗꯗꯤ ꯈꯠꯅ ꯆꯩꯅꯕ, ꯋꯥꯔꯧꯕꯁꯨ ꯀꯌꯥ ꯂꯩꯇꯦ ꯑꯁꯦꯡꯕꯗꯗꯤꯀꯣ꯫ ꯑꯗꯨꯒ ꯏꯚꯟ ꯈ꯭ꯔꯤꯁꯇꯤꯌꯥꯅꯤꯇꯤꯁꯤ, ꯃꯥꯏ ꯈ꯭ꯔꯤꯁꯇꯤꯌꯟꯒꯤꯁꯤ ꯍꯣꯜꯗ ꯃꯥꯒꯤ ꯃꯦꯁꯦꯖꯁꯤ ꯌꯦꯡꯀꯥꯟꯗ ꯑꯩꯈꯣꯏꯅ ꯎꯗꯣꯏꯁꯤꯁꯨ ꯃꯥꯗꯤ ꯁꯥꯟꯇꯤꯒꯤ ꯄꯥꯎꯖꯦꯜ ꯉꯥꯛꯇꯅꯤ꯫ ꯂꯩꯇ ꯂꯥꯏꯔꯕ, ꯇꯣꯜꯂ ꯇꯥꯔꯕ ꯃꯌꯥꯝꯁꯤꯡꯁꯤꯒꯤ ꯑꯞꯂꯤꯐꯃꯦꯟ ꯇꯧꯅꯕ ꯄꯨꯈꯠꯄ, ꯃꯣꯏꯒꯤꯗꯃꯛꯇ ꯀꯠꯊꯣꯛꯄ, ꯌꯥꯝ ꯇꯥꯡꯈ꯭ꯔꯕ ꯐꯤꯂꯣꯁꯣꯐꯤ ꯉꯥꯛꯇꯅꯤ ꯁꯤꯗ ꯌꯥꯎꯔꯤꯁꯦ꯫ ꯑꯗꯨꯅ ꯑꯩꯅ ꯈꯟꯖꯕꯗ ꯃꯅꯤꯄꯨꯔꯒꯤ ꯀꯣꯟꯇꯦꯛꯁꯤꯗ ꯀꯥꯡꯂꯨꯞꯀꯤ ꯍꯟꯗꯛꯀꯤ ꯏꯔꯥꯡꯒꯤ ꯍꯥꯏꯐꯦꯠ ꯅꯨꯡꯉꯥꯏꯅꯗꯕ, ꯑꯃꯒ ꯑꯃꯒ ꯃꯨꯛꯅꯕ, ꯑꯃꯒ ꯑꯃꯒ ꯋꯥꯔꯧꯅꯕ ꯂꯥꯛꯄꯁꯤꯒ ꯇꯥꯟ ꯆꯥꯅ ꯈ꯭ꯔꯤꯁꯃꯥꯁ ꯂꯥꯛꯄꯁꯦ ꯑꯩ ꯌꯥꯝ ꯃꯔꯨ ꯑꯣꯏꯅ ꯈꯜꯂꯤ꯫ ꯃꯔꯝꯗꯤ ꯀꯩꯅꯣꯗ, ꯃꯁꯤꯅ ꯃꯔꯝ ꯑꯣꯏꯗꯅ ꯄ꯭ꯔꯦꯌꯔ ꯃꯌꯥꯝ ꯑꯃ, ꯑꯗꯩ ꯍꯧꯖꯤꯛꯃꯛꯇꯗ ꯑꯩꯈꯣꯏꯒꯤ ꯄꯥꯁꯇꯔꯅ ꯍꯥꯏꯕꯤꯈꯤꯕ ꯑꯩꯈꯣꯏ ꯕꯣꯔꯟ ꯑꯦꯒꯦꯟ ꯍꯥꯏꯕꯁꯦ, ꯈ꯭ꯔꯤꯁꯇꯤꯌꯟ ꯆꯠꯄ ꯏꯆꯤꯟ ꯏꯅꯥꯎꯁꯤꯡꯅꯒ ꯌꯥꯝꯅ ꯄꯪꯆꯝ ꯆꯝꯅꯒ ꯆꯠꯄ ꯌꯥꯕꯖꯥꯠ ꯅꯠꯇꯦ꯫ Now the question is born again. ꯑꯃꯨꯛ ꯍꯟꯅ ꯄꯣꯛꯂꯕꯅꯦꯕ꯫ ꯑꯩꯅ ꯋꯥꯟꯁ ꯑꯩꯒꯤ ꯈ꯭ꯔꯤꯁꯇꯤꯌꯥꯅꯤꯇꯤꯁꯤꯗ ꯆꯠꯈ꯭ꯔꯤꯕ ꯃꯇꯝꯗ ꯑꯩꯁꯦ ꯑꯃꯨꯛ ꯍꯟꯅ ꯄꯣꯛꯑꯕ ꯍꯥꯏꯁꯤ ꯀꯔꯝꯕꯅꯣꯗ, ꯑꯩꯒꯤ ꯑꯀꯣꯏꯕꯗ ꯂꯩꯔꯤꯕ ꯑꯣꯏꯖ ꯑꯣꯏꯊꯛ, ꯃꯤꯅꯨꯡꯁꯤ ꯈꯪꯗꯕ, ꯑꯩꯒꯤꯗꯃꯛꯇ ꯈꯟꯕꯗ ꯀꯅꯥꯒꯤꯁꯨ ꯎꯗ꯭ꯔꯕ, ꯑꯗꯒꯤ ꯁꯥꯟꯇꯤꯒꯤ ꯋꯥꯐꯝ ꯑꯩꯉꯣꯟꯗ ꯌꯥꯎꯗ꯭ꯔꯕ, ꯁꯩꯇꯥꯟꯒꯤ ꯋꯥꯈꯜꯂꯣꯟꯅ ꯄꯤꯛ ꯊꯜꯂꯕ ꯃꯗꯨꯒꯨꯝꯕ ꯃꯌꯥꯝꯗꯨ ꯂꯣꯏ ꯊꯝꯃꯝꯃꯒ, ꯑꯩꯒꯤ ꯑꯗꯨꯒꯨꯝꯕ ꯃꯄꯣꯛꯇꯨ ꯇꯣꯛꯊꯣꯛꯑꯒ ꯑꯅꯧꯕ ꯃꯄꯣꯛ ꯑꯃ, ꯑꯗꯨꯒꯨꯝꯕꯗꯨ ꯂꯩꯇ꯭ꯔꯕ ꯃꯄꯣꯛꯄꯗꯨꯅꯦꯕ ꯕꯣꯔꯟ ꯑꯒꯦꯟ ꯍꯥꯏꯁꯦ꯫ ꯑꯗꯨꯒꯨꯝꯕ ꯈꯛꯇꯅꯅꯦꯕ ꯏꯄꯥ ꯖꯤꯁꯨꯁ ꯈꯣꯏꯔꯝꯕꯁꯦ, ꯏꯄꯥ ꯖꯤꯁꯨꯒꯤ ꯃꯆꯥꯁꯦ, ꯁꯟ ꯑꯣꯐ the God ꯍꯥꯏꯁꯦ꯫ ꯂꯥꯏꯒꯤ ꯃꯆꯥ, ꯂꯥꯏꯒꯤ ꯃꯆꯥ ꯍꯥꯏꯁꯦ ꯃꯥꯁꯤꯅꯦꯕ꯫ ꯑꯃꯨꯛ ꯍꯟꯅ ꯄꯣꯛꯄ ꯉꯝꯃꯕ ꯀꯥꯡꯕꯨꯗꯨꯅꯦꯕ꯫ ꯑꯗꯨꯅ ꯑꯗꯨꯒꯨꯝꯕ ꯑꯃꯨꯛ ꯍꯟꯅ ꯄꯣꯛꯑꯕ ꯉꯝꯕ ꯀꯥꯡꯕꯨꯁꯤꯡꯗꯣ, ꯑꯗꯨ ꯑꯣꯏꯒꯦꯔꯥ, ꯍꯤꯟꯗꯨ ꯑꯣꯏꯒꯦꯔꯥ, ꯏꯁꯂꯥꯝ ꯑꯣꯏꯒꯦꯔꯥ, ꯑꯗꯒꯤꯗꯤ ꯁꯤꯈ ꯑꯣꯏꯒꯦꯔꯥ, ꯕꯨꯙꯤꯁ ꯑꯣꯏꯒꯦꯔꯥ, ꯃꯥꯒꯤ ꯏꯟꯗꯤꯌꯥꯒꯨꯝꯕ ꯃꯥꯒꯤ ꯃꯜꯇꯤꯄ꯭ꯂꯨꯔꯦꯜ ꯁꯣꯁꯥꯏꯇꯤ, ꯃꯥꯂꯦꯝꯒꯤ ꯙꯔꯃ ꯂꯣꯏ ꯂꯩꯕ, ꯃꯥꯂꯦꯝꯒꯤ ꯑꯩꯈꯣꯏꯒꯤ ꯂꯣꯏꯅꯃꯛꯁꯤ ꯂꯩꯔꯕ ꯂꯝꯅꯤꯅꯀꯣ, ꯃꯁꯤꯗ ꯄꯨꯟꯅ ꯅꯨꯡꯁꯤ ꯆꯥꯟꯅꯅ ꯂꯩꯅꯕ ꯍꯣꯠꯅꯕꯗ ꯂꯥꯏꯅꯤꯡ ꯂꯝꯕꯤꯁꯤꯒꯤꯁꯨ ꯌꯥꯝ ꯆꯥꯎꯕ ꯑꯩꯈꯣꯏꯒꯤ ꯃꯥꯒꯤ ꯊꯧꯗꯥꯡ ꯑꯃ ꯂꯩ꯫ ꯑꯗꯨꯕꯨ ꯁꯔꯠ, ꯑꯩꯈꯣꯏꯅ ꯃꯥꯒꯤ ꯂꯥꯏꯅꯤꯡ ꯂꯝꯕꯤꯒꯤ ꯃꯥꯒꯤ ꯂꯥꯛꯏꯕ ꯇ꯭ꯔꯥꯟꯁꯐꯣꯔꯃꯦꯁꯟ, ꯃꯥꯒꯤ ꯇ꯭ꯔꯦꯟꯁꯤ ꯄ꯭ꯔꯤꯊꯤꯕꯤꯒꯤ ꯑꯣꯏꯅ ꯂꯥꯛꯏꯁꯤ ꯐ꯭ꯔꯣꯝ ꯗ ꯚꯦꯔꯤ ꯕꯤꯒꯤꯅꯤꯡ, ꯍꯤꯁꯇ꯭ꯔꯤꯒꯤ ꯑꯦꯛꯁꯄꯤꯔꯤꯌꯦꯟꯁꯇ ꯌꯦꯡꯉꯀꯥꯟꯗ, ꯑꯍꯥꯟꯕꯗ ꯂꯩꯕꯥꯛ ꯉꯥꯛꯏꯁꯤ ꯅꯤꯡꯊꯧꯁꯤ ꯊꯤꯑꯣꯔꯤ ꯑꯣꯐ ꯗꯤꯚꯥꯏꯟ ꯑꯣꯔꯤꯖꯤꯟꯅꯤꯅ, ꯅꯤꯡꯊꯧꯁꯤ ꯂꯥꯏꯒꯤ ꯃꯆꯥꯅꯤ, ꯃꯣꯏꯅ ꯂꯩꯕꯥꯛ ꯉꯥꯛꯀꯗꯧꯅꯤ꯫ ꯃꯥꯅ ꯍꯥꯏꯕ ꯑꯩꯈꯣꯏ ꯏꯟꯒꯗꯕꯅꯤ ꯍꯥꯏꯕꯗꯨꯅ ꯂꯣ ꯂꯩꯔꯝꯗꯕꯅꯤ꯫ ꯅꯤꯡꯊꯧꯅ ꯍꯥꯏꯕ ꯂꯣꯏ ꯏꯜꯂꯝꯃꯤꯁꯤ ꯂꯥꯏꯒꯤ ꯃꯆꯥꯅꯤ ꯍꯥꯏꯕꯅꯦꯕ꯫ ꯑꯗꯒꯤꯗꯤ ꯃꯦꯗꯤꯌꯥꯕꯦꯜꯗꯗꯤ ꯆꯔꯆꯀꯤ ꯂꯨꯆꯤꯡꯕꯁꯤꯡꯅ, ꯙꯔꯃꯒꯤ ꯃꯔꯤ ꯂꯩꯅꯕ ꯑꯈꯪ ꯑꯍꯩꯁꯤꯡ, ꯑꯗꯨꯒ ꯂꯥꯏꯅꯤꯡ ꯂꯝꯕꯤꯒꯤ ꯃꯀꯣꯛꯁꯤꯡꯅ ꯌꯦꯠꯄ ꯍꯧꯔꯛꯑꯦꯕ, ꯂꯥꯏꯒꯤ ꯃꯆꯥ ꯃꯣꯏ ꯅꯠꯇꯦ, ꯑꯩꯈꯣꯏꯅꯦꯅ꯫ ꯑꯗꯨꯅ ꯂꯩꯉꯥꯛꯄꯁꯤ ꯆꯔꯆꯁꯤꯡꯅ ꯄꯥꯏꯕ ꯍꯧꯔꯛꯄꯁꯤꯗ ꯊꯤꯑꯣꯔꯤ ꯑꯣꯐ ꯇꯨ ꯁꯣꯔꯁ ꯍꯥꯏꯗꯅ ꯅꯤꯡꯊꯧꯒ ꯑꯗꯨ ꯆꯔꯆꯀ ꯙꯔꯃꯒ ꯌꯥꯝ ꯀꯟꯅ ꯈꯨꯠ ꯊꯣꯛꯅꯔꯒ ꯙꯔꯃꯅ ꯉꯝꯗꯅ ꯌꯥꯝ ꯁꯥꯡꯅ ꯑꯃꯨꯛ ꯙꯔꯃꯅ ꯂꯩꯕꯥꯛ ꯉꯥꯛꯈꯤꯕꯀꯣ꯫ ꯑꯗꯒꯤꯗꯤ ꯃꯣꯗꯔꯟꯒꯤ ꯑꯅꯧꯕ ꯂꯥꯛꯄꯁꯤꯗꯗꯤ ꯙꯔꯃꯁꯤ ꯄꯣꯂꯤꯇꯤꯛꯁꯇ ꯈꯥꯏꯗꯣꯛꯈ꯭ꯔꯦ꯫ ꯑꯗꯒꯤꯗꯤ ꯑꯆꯨꯝ ꯑꯔꯥꯟ ꯐꯠꯇ ꯍꯥꯎꯗꯤ ꯇꯧꯕꯁꯤ, ꯏꯊꯤꯛꯁꯁꯤ ꯄꯣꯂꯤꯇꯤꯛꯁꯇ ꯈꯥꯏꯗꯣꯛꯈ꯭ꯔꯦ꯫ ꯑꯗꯨꯅ ꯄꯣꯂꯤꯇꯤꯛꯁꯇꯒꯤ ꯙꯔꯃ ꯁꯦꯄꯔꯦꯠ ꯇꯧꯈ꯭ꯔꯦ, ꯄꯣꯂꯤꯇꯤꯛꯁꯇꯒꯤ ꯏꯊꯤꯛꯁ ꯁꯦꯄꯔꯦꯠ ꯇꯧꯈ꯭ꯔꯦ꯫ ꯑꯗꯨꯅ ꯉꯁꯤꯁꯤ ꯐꯅ ꯌꯥꯝꯅ ꯃꯥꯒꯤ ꯃꯥꯒꯤ ꯙꯔꯃꯗꯨꯗ ꯌꯥꯝ ꯍꯦꯟꯅ ꯃꯗꯨꯒꯤ ꯂꯝꯕꯦꯜ ꯃꯌꯥꯝꯗꯨ ꯆꯠꯄ ꯑꯣꯏꯔꯁꯨ, ꯈ꯭ꯔꯤꯁꯇꯟꯕꯨ ꯑꯣꯏꯁꯤꯔꯥ, ꯑꯗꯒꯤꯗꯤ ꯍꯤꯟꯗꯨꯕꯨ ꯑꯣꯏꯁꯤꯔꯥ, ꯏꯁꯂꯥꯝꯕꯨ ꯑꯣꯏꯁꯤꯔꯥ, ꯑꯗꯨꯒ ꯃꯥꯒꯤ ꯖꯦꯟ ꯑꯣꯏꯁꯤꯔꯥ, ꯕꯨꯙꯤꯁ ꯑꯣꯏꯁꯤꯔꯥ, ꯄꯣꯂꯤꯇꯤꯀꯦꯜꯂꯤ ꯂꯩꯔꯀꯥꯟꯗ ꯙꯔꯃꯒ ꯄꯣꯂꯤꯇꯤꯛꯁꯀꯁꯤ ꯈꯥꯏꯗꯣꯛꯑꯒ ꯊꯝꯈꯤꯕꯅ ꯃꯔꯝ ꯑꯣꯏꯗꯅ ꯙꯔꯃꯒꯤ ꯐꯖꯈ꯭ꯔꯕ ꯄꯣꯠ ꯃꯌꯥꯝꯁꯦ ꯃꯁꯤ ꯑꯩꯈꯣꯏꯒꯤ ꯄꯣꯂꯤꯇꯤꯛꯁꯇ ꯌꯣꯝꯁꯤꯜꯂꯒ ꯄꯨꯕ ꯉꯝꯗ꯭ꯔꯦꯕ꯫ ꯑꯗꯨꯅ ꯃꯥꯂꯦꯝꯒꯤ ꯑꯣꯏꯅ ꯍꯤꯔꯝ ꯈꯨꯗꯤꯡꯃꯛꯇ ꯄꯣꯂꯤꯇꯤꯛꯁꯁꯤꯅ ꯈꯥꯏꯗꯣꯛꯑꯒ ꯂꯩꯈꯤꯕꯁꯤꯅ ꯈ꯭ꯋꯥꯏꯗꯒꯤ ꯐꯕ ꯄꯣꯂꯤꯇꯤꯛꯁꯅꯤ꯫ ꯑꯗꯨꯅꯗꯤ ꯅꯪꯅ ꯀꯔꯤꯒꯨꯝꯕ ꯚꯣꯠꯇꯨ ꯅꯪꯒꯤ ꯅꯃꯥꯟꯅꯕꯗꯨ ꯀꯥꯈꯤꯗꯧ ꯑꯣꯏꯔꯗꯤ, ꯅꯃꯥꯟꯅꯕꯗꯨ ꯂꯣꯏꯁꯤꯜꯂꯒ ꯈꯪꯍꯟꯗꯅ ꯃꯥꯏ ꯏꯃꯨꯡ ꯃꯤ ꯃꯅꯨꯡ ꯃꯤ ꯃꯌꯥꯝꯗꯨ ꯂꯨꯅ ꯇꯧꯔꯒ ꯅꯪꯅ ꯚꯣꯠ ꯀꯥꯈ꯭ꯔꯒ ꯃꯣꯏ ꯏꯃꯨꯡꯗꯨ ꯂꯨꯅ ꯁꯨꯝ ꯇꯧꯕꯤꯕꯗꯨꯁꯨ ꯐꯕ ꯂꯩ ꯍꯥꯏꯅꯔꯤꯅꯦꯕ꯫ ꯀꯩꯅꯣꯗ ꯏꯊꯤꯛꯁꯇꯣ ꯊꯩꯗꯣꯛꯈ꯭ꯔꯕꯅꯦꯕ꯫ ꯄꯋꯥꯔꯗꯨꯅ ꯍꯦꯟꯅ ꯏꯝꯄꯣꯔꯇꯦꯟ ꯑꯣꯏꯕ꯫ ꯑꯗꯨꯒꯨꯝꯕ ꯃꯇꯝ ꯑꯃꯒꯤ ꯇꯥꯟꯖꯥꯁꯤꯗ ꯍꯦꯟꯅ ꯀ꯭ꯔꯤꯇꯤꯀꯦꯜ ꯑꯣꯏꯕ ꯏꯔꯝꯗꯝ ꯃꯅꯤꯄꯨꯔꯁꯤꯗꯗꯤ ꯂꯩꯔꯤꯕ ꯐꯤꯕꯝꯁꯤ ꯌꯥꯝ ꯂꯥꯏꯕ ꯅꯠꯇꯦ꯫ ꯃꯄꯥꯟꯒꯤꯁꯨ ꯈꯨꯠ ꯃꯌꯥꯝ ꯑꯃ ꯌꯥꯎꯔꯒ ꯑꯩꯈꯣꯏ ꯇꯣꯉꯥꯟ ꯇꯣꯉꯥꯟꯕ ꯂꯥꯏꯅꯤꯡ ꯂꯝꯕꯤ ꯆꯠꯄ ꯇꯣꯉꯥꯟ ꯇꯣꯉꯥꯟꯕ ꯀꯥꯡꯂꯨꯞꯁꯤꯡꯁꯤꯗ ꯑꯩꯈꯣꯏꯒꯤ ꯃꯔꯛꯇ ꯁꯨꯃꯥꯏꯅ ꯂꯩꯔꯤꯕꯁꯤ ꯁꯣꯏꯗꯅꯃꯛꯀꯤ ꯏꯄꯥ ꯏꯁꯣꯔꯒꯤ ꯑꯁꯦꯡꯕ ꯂꯥꯏꯄꯥꯎ ꯋꯥꯄꯥꯎ ꯇꯥꯗꯅ, ꯑꯗꯨꯒ ꯆꯔꯆꯇ ꯇꯁꯦꯡꯅ ꯃꯥꯒꯤ ꯑꯩꯈꯣꯏꯒꯤ ꯀꯔꯤ ꯍꯥꯏꯇꯥꯔꯦ, ꯂꯥꯏꯁꯣꯜ ꯇꯤꯟꯁꯣꯜ ꯄ꯭ꯔꯦꯌꯔ ꯐꯖꯅ ꯇꯧꯗꯅ ꯇꯧꯕꯤꯔꯒ ꯑꯩꯈꯣꯏ ꯍꯧꯖꯤꯛ ꯂꯥꯛꯏꯕ ꯃꯅꯤꯄꯨꯔꯒꯤ ꯐꯤꯕꯝꯁꯤꯗ ꯑꯐꯕ ꯑꯃ ꯄꯨꯔꯛꯅꯕꯗꯨꯗꯤ ꯆꯤꯡꯒꯤ ꯏꯆꯤꯟ ꯏꯅꯥꯎꯁꯤꯡꯒꯤ, ꯃꯔꯨꯑꯣꯏꯅ ꯀꯨꯀꯤ ꯑꯃꯁꯨꯡ ꯅꯥꯒꯥ ꯏꯆꯤꯟ ꯏꯅꯥꯎꯁꯤꯡꯅ ꯍꯟꯗꯛ ꯅꯨꯃꯤꯠ 5ꯅꯤꯁꯤꯗ ꯄ꯭ꯔꯦꯌꯔ ꯃꯌꯥꯝ ꯑꯃ ꯇꯧꯗꯅ ꯂꯥꯏꯒꯤ ꯈꯨꯔꯨꯝꯗꯨꯅ ꯂꯩꯕ ꯀꯥꯟꯗ ꯕꯣꯔꯟ ꯑꯦꯒꯦꯟ ꯍꯥꯏꯕ ꯋꯥꯈꯜꯗꯨꯒ ꯂꯣꯏꯅꯅ ꯆꯠꯈ꯭ꯔꯒꯗꯤ ꯌꯥꯝꯅ ꯑꯅꯧꯕ ꯃꯅꯤꯄꯨꯔ ꯅꯨꯡꯁꯤꯕ ꯑꯃ ꯊꯣꯛꯂꯛꯀꯅꯤ ꯍꯥꯏꯕꯒꯤ ꯊꯥꯖꯕꯁꯨ ꯂꯩ꯫ ꯊꯣꯛꯂꯛꯄꯁꯨ ꯑꯣꯏꯁꯅꯨ ꯊꯝꯖꯒꯦ꯫ Thank you. ꯇꯥꯃꯣꯅꯕ ꯏꯍꯥꯟ ꯍꯥꯟꯕꯁꯦ, ꯇꯥꯃꯣꯗ ꯑꯩ ꯋꯥꯍꯪꯁꯦ ꯂꯥꯛꯆꯗ꯭ꯔꯤꯉꯩꯗ, ꯉꯁꯥꯏꯒꯤ ꯍꯥꯟꯅ ꯂꯩꯔꯝꯕ ꯍꯥꯏꯇꯥꯔꯦ, ꯄꯣꯂꯤꯇꯤꯛꯁꯁꯤ ꯀꯔꯤꯒꯤ ꯂꯩꯔꯝꯕ ꯋꯥꯈꯜꯂꯣꯟ ꯄꯨꯝꯅꯃꯛ ꯊꯥꯗꯣꯛꯄꯤꯔꯒ, ꯕ꯭ꯔꯦꯟꯁꯦ ꯂꯣꯏꯅ ꯍꯥꯡꯍꯟꯕꯤꯔꯀꯥꯟꯗ, ꯖꯁ ꯔꯤꯅꯣꯟ ꯁꯤꯡꯒꯔ ꯑꯃ, ꯃꯇꯝꯁꯤꯒꯤ ꯑꯩꯈꯣꯏ ꯃꯅꯤꯄꯨꯔꯒꯤ ꯍꯥꯏꯇꯥꯔꯦ, ꯌꯥꯝꯅ ꯁꯩꯁꯛꯄ ꯍꯥꯏꯁꯤ ꯀꯨꯏꯔꯛꯑꯕ ꯁꯩꯁꯛꯄꯅꯤ ꯇꯥꯃꯣ꯫ ꯑꯗꯨꯒ ꯉꯁꯤꯒꯤ ꯈ꯭ꯔꯤꯁꯃꯥꯁꯀꯤ ꯅꯨꯃꯤꯠ ꯑꯦꯟ ꯑꯃꯁꯨꯡ ꯂꯥꯛꯀꯗꯕ ꯅꯨꯃꯤꯠ 4ꯅꯤ 5ꯗ ꯉꯥꯏꯁꯜꯂꯛꯑꯦ, ꯆꯍꯤꯁꯨ ꯅꯧꯅ ꯍꯧꯒꯗꯧꯕ, ꯁꯤꯒꯨꯝꯕ ꯇꯥꯟꯖꯥ ꯑꯁꯤꯗꯩꯗ ꯁꯤꯡꯒꯔ ꯑꯃ ꯑꯣꯏꯅ ꯇꯥꯃꯣ, ꯑꯥꯔꯇꯤꯁ ꯑꯃ ꯑꯣꯏꯅ ꯃꯅꯤꯄꯨꯔ ꯃꯤꯌꯥꯝꯗ ꯑꯦꯁ ꯑꯦ ꯍꯣꯜ, ꯈ꯭ꯔꯤꯁꯇꯤꯌꯥꯟ ꯈꯛꯀꯤ ꯅꯠꯇꯕ, ꯑꯗꯒꯤ ꯍꯤꯟꯗꯨ ꯈꯛꯇ ꯅꯠꯇꯕ, ꯃꯩꯇꯩ ꯈꯛꯇ ꯅꯠꯇꯕ, ꯄꯥꯉꯜ ꯈꯛꯇ ꯅꯠꯇꯕ, ꯀꯔꯤ ꯏꯍꯥꯟ ꯑꯃ ꯄꯥꯎꯖꯦꯜ ꯇꯥꯃꯣ, ꯀꯔꯤ ꯊꯝꯕꯤꯅꯤꯡꯉꯤ ꯇꯥꯃꯣ? ꯉꯁꯤꯁꯤ ꯇꯥꯟꯖꯥꯁꯨ ꯏꯝꯄꯦꯛ TVꯅ ꯄꯤꯕꯤꯔꯦ꯫ ꯌꯥꯝ ꯅꯨꯡꯉꯥꯏꯕ ꯅꯨꯃꯤꯠ, ꯅꯨꯡꯁꯤꯕ ꯅꯨꯃꯤꯠ, ꯌꯥꯏꯐꯔꯕ ꯅꯨꯃꯤꯠ, ꯄ꯭ꯔꯚꯨ ꯖꯤꯁꯨꯒꯤ ꯅꯨꯃꯤꯠ꯫ ꯄꯨꯂꯞ ꯑꯣꯖꯥ ꯙꯟꯕꯤꯔ ꯑꯗꯒꯤ ꯑꯩꯈꯣꯏꯒꯤ DD Haokip ꯁꯥꯍꯕ ꯐꯝꯕꯤꯔꯤ꯫ ꯑꯩꯅ ꯄꯤꯖꯅꯤꯡꯕ ꯄꯥꯎꯖꯦꯜꯗꯤ ꯀꯔꯤꯁꯨ ꯅꯠꯇꯦ꯫ ꯑꯃꯨꯛꯀ ꯍꯦꯟꯅ ꯏꯔꯥꯡ ꯊꯣꯛꯏꯕ, ꯆꯥꯛꯏꯕ ꯃꯅꯤꯄꯨꯔꯁꯤꯗ ꯑꯩꯅ ꯄꯤꯖꯗꯕ ꯄꯥꯎꯖꯦꯜꯁꯤꯗꯤ ꯈꯪꯃꯨꯠ ꯃꯨꯠꯂꯣ ꯍꯥꯏꯕ ꯅꯠꯇꯕ, ꯃꯩꯆꯥꯛꯁꯤ ꯃꯨꯠꯄꯗꯤ ꯃꯨꯠꯀꯅꯤ꯫ ꯀꯅꯥꯅ ꯃꯨꯠꯀꯅꯤ? ꯃꯤꯑꯣꯏꯕꯕꯨ ꯁꯦꯝꯕꯤꯔꯤꯕ ꯏꯁꯣꯔꯅ ꯄꯤꯔꯛꯄ ꯄꯥꯡꯒꯜꯗꯨꯅ ꯃꯤꯑꯣꯏꯕꯗ ꯄꯤꯔꯛꯑꯀꯥꯟꯗ, ꯖꯥꯇꯤ ꯈꯨꯗꯤꯡꯃꯛꯇ ꯄꯤꯔꯛꯑꯀꯥꯟꯗ, ꯑꯁꯦꯡꯕ ꯄꯥꯡꯒꯜ ꯄꯤꯔꯛꯑꯀꯥꯟꯗ, ꯑꯁꯦꯡꯕ ꯒ꯭ꯌꯥꯟ ꯄꯤꯔꯛꯑꯀꯥꯟꯗ, ꯑꯁꯦꯡꯕ ꯑꯗꯨ ꯀꯗꯥꯏꯅꯣ, ꯃꯆꯤꯟ ꯃꯅꯥꯎꯗꯨ ꯀꯅꯥꯅꯣ, ꯀꯔꯤꯅꯣ ꯍꯥꯏꯕꯗꯣ ꯏꯁꯣꯔꯅ ꯄꯤꯔꯛꯑꯀꯥꯟꯗ, ꯀꯟꯐ꯭ꯌꯨꯖꯟ ꯑꯃ ꯑꯣꯏꯔꯕ ꯑꯩꯈꯣꯏꯒꯤ ꯄꯤꯛꯂꯕ ꯁ꯭ꯇꯦꯠꯁꯤꯗ ꯌꯥꯝ ꯀꯟꯐ꯭ꯌꯨꯁ ꯑꯣꯏꯔꯕ, ꯀꯅꯥꯅ ꯀꯔꯤꯅꯣ ꯁꯤ ꯀꯥꯎꯅꯔꯛꯂꯕ ꯃꯇꯝ, ꯌꯥꯝꯅ ꯀꯔꯤ ꯍꯥꯏꯇꯥꯔꯦ, ꯋꯥꯈꯜꯂꯣꯟꯁꯤ ꯂꯥꯟ ꯂꯥꯟꯅ ꯆꯠꯅꯔꯕ ꯃꯇꯝꯁꯤꯗ ꯄꯤꯅꯕꯒꯤ ꯄꯥꯡꯒꯜꯗꯤ ꯏꯁꯣꯔ꯫ ꯑꯗꯨꯅꯅꯦ ꯑꯩꯅ ꯉꯁꯤ ꯄ꯭ꯔꯚꯨ ꯖꯤꯁꯨꯒꯤ ꯉꯁꯤ ꯈ꯭ꯔꯤꯁꯃꯥꯁ ꯅꯨꯃꯤꯠꯁꯤꯗ ꯃꯌꯥꯝꯗ ꯑꯩꯅ ꯄꯥꯎꯖꯦꯜ ꯄꯤꯖꯔꯤꯕ, ꯃꯦꯔꯤ ꯈ꯭ꯔꯤꯁꯃꯥꯁ ꯍꯥꯏꯅ ꯃꯌꯥꯝꯗ ꯑꯩꯅ ꯄꯤꯖꯔꯤꯁꯤ꯫ ꯑꯗꯨꯅ ꯉꯁꯤ ꯑꯥꯔꯇꯤꯁ ꯑꯃ ꯑꯣꯏꯅ ꯑꯩꯅ ꯆꯍꯤ ꯈꯔꯗꯤ ꯌꯥꯝꯃꯦ ꯑꯩꯅ ꯏꯁꯩ ꯁꯛꯆꯔꯛꯏꯁꯤ ꯃꯌꯥꯝꯒꯤ ꯁꯦꯕꯥꯗ꯫ ꯆꯍꯤ 30 ꯃꯊꯛꯇ ꯃꯌꯥꯝꯒꯤ ꯁꯦꯕꯥ ꯇꯧꯔꯦ, 30 40ꯃꯨꯛ ꯁꯨꯔꯛꯑꯦ꯫ ꯑꯌꯥꯝꯕꯁꯨ ꯈ꯭ꯔꯤꯁꯃꯥꯁ ꯃꯇꯝꯗ ꯆꯤꯡꯒꯤ ꯂꯝꯗ ꯕꯥꯔꯇꯣꯟ ꯇꯧꯔꯛꯇꯅ, ꯑꯗꯩ ꯕꯥꯔꯇꯣꯟ ꯇꯧꯔꯛꯇ꯭ꯔꯁꯨ ꯑꯗꯨꯝ ꯏꯁꯥꯅ ꯈꯪꯅ ꯈ꯭ꯔꯤꯁꯃꯥꯁꯀꯤ ꯀꯨꯝꯍꯩꯁꯤ ꯌꯥꯎꯕ ꯆꯠꯆꯕ ꯅꯨꯄꯥ ꯑꯃ, ꯑꯥꯔꯇꯤꯁ ꯑꯃꯅꯤ ꯑꯩꯁꯦ꯫ ꯑꯌꯥꯝꯕ ꯆꯤꯡꯒꯤ ꯈꯨꯜ ꯑꯌꯥꯝꯕ ꯊꯥꯞꯄ ꯃꯐꯝ, ꯁꯤꯔꯣꯏ ꯀꯣ, ꯎꯈ꯭ꯔꯨꯜ, ꯇꯃꯦꯡꯂꯣꯡ, ꯆꯨꯔꯥꯆꯥꯟꯄꯨꯔ, ꯁꯣꯝꯗ ꯆꯥꯟꯗꯦꯜꯒꯤ ꯂꯝ ꯑꯌꯥꯝꯕꯗ, ꯇꯦꯡꯅꯧꯄꯜꯒꯤ ꯏꯪꯕ ꯃꯐꯝꯗ ꯁꯤꯇꯥ ꯍꯥꯏꯕ ꯈꯨꯜꯗ ꯆꯠꯂꯤ꯫ ꯁꯨꯃꯥꯏꯅ ꯇꯧꯗꯅ ꯈ꯭ꯔꯤꯁꯃꯥꯁ ꯃꯇꯝꯁꯤꯗ ꯑꯥꯔꯇꯤꯁ ꯄ꯭ꯔꯣꯒ꯭ꯔꯥꯝ ꯃꯌꯥꯝꯁꯤ ꯂꯣꯏ ꯀꯥꯎꯊꯣꯛꯑꯝꯃꯀꯥꯟꯗ ꯌꯥꯝ ꯅꯨꯡꯉꯥꯏꯕ, ꯅꯨꯡꯁꯤꯕ, ꯆꯤꯡꯗ ꯂꯩꯔꯤꯕ ꯂꯝꯗꯝ ꯆꯤꯡꯃꯤꯁꯤꯡꯅ, ꯏꯆꯤꯜ ꯏꯅꯥꯎꯁꯤꯡꯅ, ꯑꯗꯒꯤ ꯅꯨꯄꯤ ꯑꯉꯥꯡꯁꯤꯡꯅ ꯈꯖꯤꯛꯇꯪ ꯂꯩꯖꯕꯗꯨꯗ ꯏꯁꯣꯔꯒꯤ ꯃꯃꯤꯡꯗ ꯅꯨꯃꯤꯠ 5ꯅꯤ ꯃꯅꯨꯡꯁꯤꯗ ꯁ꯭ꯄꯣꯔꯠꯁ ꯇꯧꯗꯨꯅ ꯅꯨꯡꯁꯤꯅꯕ ꯃꯌꯥꯝꯁꯤ, ꯄ꯭ꯔꯤꯊꯤꯕꯤꯒꯤ ꯑꯋꯥ ꯑꯅꯥ ꯂꯣꯏꯅꯃꯛ, ꯀꯂꯛ ꯅꯤꯡꯊꯤꯕ ꯂꯣꯏ ꯀꯥꯎꯔꯀꯥꯟꯗ ꯅꯨꯃꯤꯠ 5ꯅꯤ ꯃꯅꯨꯡꯁꯤꯗ ꯂꯩꯔꯤꯕ ꯃꯗꯨꯒꯤ ꯄꯣꯠꯇꯨ ꯅꯤꯡꯁꯤꯡꯕ ꯀꯥꯟꯗ, ꯆꯍꯤ ꯑꯃ, ꯑꯩꯈꯣꯏ ꯆꯍꯤ ꯑꯃ ꯆꯨꯞꯅ ꯃꯤꯕꯨ ꯅꯨꯡꯁꯤꯕ ꯉꯝꯅꯕꯒꯤ ꯄꯥꯡꯒꯜꯗꯨ ꯏꯁꯣꯔꯅ ꯄꯤꯕꯗꯧꯅ ꯇꯧꯋꯦ꯫ ꯑꯗꯨꯅ ꯑꯩꯈꯣꯏꯒꯤ ꯀꯨꯝꯍꯩ ꯑꯃꯃꯨꯛ ꯂꯥꯛꯄꯅ ꯌꯥꯎꯁꯪ ꯑꯣꯏꯕ ꯌꯥꯏ ꯀꯣ, ꯑꯗꯒꯤ ꯑꯩꯈꯣꯏ ꯏꯗꯨꯜ ꯖꯨꯍꯥ ꯑꯣꯏꯕ ꯌꯥꯏ꯫ ꯁꯦꯡꯅ ꯄꯤꯔꯤꯕ ꯏꯁꯣꯔꯅ ꯄꯤꯔꯛꯄ ꯅꯨꯃꯤꯠꯁꯤꯃꯗꯤ ꯏꯁꯣꯔ ꯈꯣꯏꯔꯝꯃꯀꯥꯟꯗ ꯑꯩ ꯆꯍꯤꯁꯤꯃꯗꯤ ꯀꯅꯥꯝꯇꯁꯨ ꯂꯥꯟꯖꯔꯣꯏ, ꯑꯩ ꯑꯆꯨꯝꯕ ꯈꯔ ꯇꯧꯖꯒꯦ, ꯃꯤꯑꯣꯏꯕꯒꯤ ꯁꯦꯕꯥ ꯇꯧꯖꯒꯦ ꯍꯥꯏꯕꯁꯦ, ꯁꯤꯃꯇꯪ ꯑꯩꯅ ꯙꯔꯃ ꯈꯨꯗꯤꯡꯒꯤ ꯂꯥꯛꯏꯕ ꯈ꯭ꯔꯤꯁꯃꯥꯁ ꯈꯪꯗꯦ, ꯍꯤꯟꯗꯨꯒꯤ ꯌꯥꯎꯁꯪ ꯈꯪꯗꯦ, ꯑꯇꯩ ꯑꯇꯩ ꯃꯌꯥꯝ ꯂꯥꯛꯏꯕ ꯏꯗꯀꯤ, ꯑꯗꯒꯤ ꯁꯤꯈꯁꯤꯡꯒꯤ, ꯕꯨꯙꯤꯁꯁꯤꯡꯒꯤ, ꯑꯣꯖꯥꯅ ꯍꯥꯏꯕꯤꯈꯤꯕ, ꯁꯤ ꯃꯇꯝꯁꯤꯗꯗꯤ ꯑꯩꯈꯣꯏꯅ ꯂꯩꯖꯕ ꯊꯥꯗꯨꯅ ꯊꯃꯣꯏ ꯁꯦꯡꯅ, ꯉꯁꯥꯏ ꯏꯔꯨꯕ ꯂꯨꯗꯕ ꯊꯃꯣꯏꯗꯣ ꯁꯦꯡꯅ ꯏꯔꯨꯖꯊꯣꯛꯑꯀꯥꯟꯗ, ꯑꯃꯨꯛꯇꯪ ꯂꯥꯠꯆꯔꯀꯥꯟꯗ ꯑꯩꯈꯣꯏꯅ ꯃꯤꯑꯣꯏꯕꯒꯤ ꯁꯦꯕꯥ ꯁꯦꯡꯅ ꯇꯧꯅꯕꯒꯤ ꯑꯥꯔꯇꯤꯁ ꯑꯃꯒꯤ ꯃꯥꯏꯀꯩꯗꯒꯤ ꯑꯃꯗꯤ ꯑꯦꯖ ꯑꯦ ꯂꯦꯃꯦꯟ ꯑꯃꯒꯤ ꯃꯥꯏꯀꯩꯗꯒꯤ ꯑꯩꯅ ꯃꯤꯌꯥꯝꯗ ꯑꯩ ꯁꯤꯝꯇꯪꯗꯤ ꯄꯥꯎꯖꯦꯜ ꯄꯤꯅꯤꯡꯉꯤ꯫ Thank you, thank you. ꯍꯥꯏꯔꯤꯁꯤ ꯉꯁꯥꯏꯒꯤ ꯄꯨꯝꯅꯃꯛꯁꯤꯡꯁꯦ ꯏꯁꯣꯔꯁꯦ ꯃꯤꯡ ꯃꯥꯟꯅꯗ꯭ꯔꯒꯁꯨ ꯊꯥꯖꯕꯗꯤ ꯑꯃꯃꯝ ꯂꯣꯏ ꯂꯩꯕ ꯉꯥꯛꯇꯅꯤꯅ, ꯈꯔ ꯁꯥꯎꯕ, ꯈꯔ ꯅꯨꯡꯉꯥꯏꯇꯕ ꯄꯣꯛꯈ꯭ꯔꯁꯨ ꯐꯥꯊꯕꯤꯔꯒ, "ꯑꯩ ꯉꯁꯤꯗꯒꯤꯗꯤ ꯏꯁꯣꯔꯁꯦ ꯑꯩ ꯊꯥꯖꯔꯤꯕꯅꯤ, ꯑꯗꯨꯅ ꯏꯁꯣꯔꯗꯨꯅ ꯄꯥꯝꯕ ꯂꯝꯕꯤꯗꯣ ꯑꯩꯁꯨ ꯆꯠꯀꯦ" ꯍꯥꯏꯕꯒꯤ ꯑꯃꯨꯛ ꯅꯧꯍꯧꯅ ꯍꯥꯏꯇꯥꯔꯦ, ꯔꯤꯅ꯭ꯌꯨ ꯇꯧꯕ ꯍꯥꯏꯇꯥꯔꯦ꯫ ꯑꯗꯨꯒꯤ ꯋꯥꯈꯜꯂꯣꯟꯗꯣ ꯑꯃꯨꯛ ꯂꯥꯛꯑꯀꯥꯟꯗ ꯑꯐꯕ ꯉꯥꯛꯇ ꯑꯣꯏꯔꯁꯤ ꯍꯥꯏꯕꯅꯤ ꯇꯥꯃꯣꯅ ꯊꯝꯕꯤꯔꯤꯁꯦ꯫ ꯑꯣꯖꯥ ꯍꯥꯎꯀꯤꯞꯇ ꯑꯩꯅ ꯃꯊꯪ ꯑꯩꯅ ꯊꯝꯖꯅꯤꯡꯉꯤꯁꯦ, ꯏꯁꯩꯁꯤ ꯍꯥꯏꯇꯥꯔꯦ, ꯏꯁꯩꯁꯤ ꯑꯗꯨꯛꯀꯤ ꯃꯇꯤꯛ ꯄꯥꯡꯒꯜ ꯀꯜꯂꯤ꯫ ꯃꯗꯨꯗꯤ ꯁꯦ, ꯃꯤꯁꯤꯡꯁꯦ ꯀꯅꯥꯒꯨꯝꯕ ꯑꯃ ꯅꯝꯊꯔꯒ ꯊꯝꯕꯤꯔꯕ, ꯑꯇꯣꯞꯄ ꯀꯩꯅꯣꯝ ꯅꯝꯊꯔꯒ ꯊꯝꯕꯤꯔꯕ, ꯁꯦ ꯔꯤꯚꯣꯜꯠꯀ ꯍꯦꯛ ꯇꯧꯅꯤꯡꯉꯛꯄ, ꯔꯤꯚꯣꯂꯨꯁꯅꯔꯤꯒꯤ ꯊꯤꯜꯁꯤꯁꯨ ꯑꯗꯨꯝ ꯄꯤꯕ ꯉꯝꯕ, ꯑꯗꯒꯤ ꯃꯤꯁꯤꯡꯁꯦ ꯄꯨꯛꯅꯤꯡ ꯋꯥꯈꯜ ꯌꯥꯝ ꯁꯣꯟꯊꯔꯀꯥꯟꯗꯁꯨ ꯄꯨꯛꯅꯤꯡ ꯍꯦꯛ ꯍꯥꯞꯀꯟꯕ ꯉꯝꯕ, ꯑꯗꯒꯤ ꯑꯦꯟꯀꯔꯦꯖꯁꯤ ꯄꯤꯕ ꯉꯝꯕ ꯏꯁꯩꯁꯤꯒꯤ ꯄꯥꯡꯒꯜꯁꯦ ꯑꯗꯨꯛꯀꯤ ꯃꯇꯤꯛ ꯂꯩ ꯍꯥꯏꯖꯔꯤꯕ꯫ ꯑꯣꯖꯥ ꯍꯥꯎꯀꯤꯞ, ꯏꯁꯩ ꯍꯩꯕꯤꯔꯝꯕꯗꯤ ꯌꯥꯏ, ꯍꯩꯔꯝꯗꯕꯁꯨ ꯌꯥꯏ, ꯑꯗꯨꯕꯨ ꯑꯩꯅ ꯍꯪꯖꯗꯣꯔꯤꯁꯦ ꯑꯩꯉꯣꯟꯗꯩꯗꯤ ꯌꯥꯝ ꯐ꯭ꯔꯤ ꯑꯣꯏꯅ ꯍꯪꯖꯗꯣꯏꯅꯤ꯫ ꯑꯣꯖꯥ, ꯏꯁꯩ ꯈꯪꯕꯒ ꯂꯩꯕꯤꯕ꯭ꯔꯥ? ꯀꯔꯝꯕ ꯏꯁꯩ ꯍꯥꯏꯔꯀꯥꯟꯗ ꯃꯤꯁꯤꯡꯁꯦ ꯈꯤꯇꯪ ꯂꯥꯏꯒꯤ ꯄꯥꯎꯖꯦꯜꯒꯨꯝꯕ ꯄꯤꯕ ꯌꯥꯕ, ꯈꯤꯇꯪ ꯁꯥꯎꯔꯝꯕꯗꯩꯁꯨ ꯐꯥꯊꯍꯟꯕ ꯉꯝꯕꯒ ꯏꯁꯩ ꯃꯇꯦꯛ ꯑꯃꯇꯪ ꯑꯣꯏꯔꯁꯨ ꯁꯛꯄꯤꯕ ꯌꯥꯕꯒꯤ ꯇꯥꯟꯖꯥꯗꯨ ꯐꯪꯖꯒꯗ꯭ꯔꯥ ꯁꯤꯅꯤ ꯑꯩꯅ ꯈꯜꯂꯤꯁꯦ꯫ ꯍꯣꯏ, ꯁꯛꯄ ꯌꯥꯏ꯫ ꯂꯩꯗꯤ ꯂꯩꯀꯣ ꯑꯣꯖꯥ? ꯂꯣꯏ ꯐꯥꯗ꯭ꯔꯁꯨ ꯌꯥꯏ, ꯈꯤꯇꯪ ꯇꯦꯟꯇꯛꯅ ꯑꯣꯏꯔꯁꯨ ꯌꯥꯏ ꯑꯣꯖꯥ꯫ ꯍꯣꯏ, ꯍꯣꯏ꯫ Why not? ꯑꯗꯨꯗꯤ ꯇꯥꯟꯖꯥꯗꯨ ꯂꯧꯕꯤꯕ ꯇꯥꯏ꯫ ꯃꯌꯥꯝ ꯌꯦꯡꯕꯤꯔꯤꯕ ꯄꯨꯝꯅꯃꯛ ꯑꯣꯖꯥ ꯍꯥꯎꯀꯤꯞꯀꯤ ꯏꯁꯣꯔꯒꯤ ꯃꯤꯡꯗ ꯍꯥꯏꯇꯥꯏ, ꯏꯁꯣꯔꯒꯤ ꯃꯤꯡꯗ ꯏꯁꯩ ꯃꯇꯦꯛ ꯑꯃꯇꯪ ꯑꯣꯏꯔꯁꯨ ꯂꯥꯟꯊꯣꯛꯄꯤꯕꯁꯦ ꯑꯩꯈꯣꯏ ꯄꯨꯟꯅ ꯇꯥꯃꯤꯟꯅꯁꯤ, ꯌꯦꯡꯕꯤꯔꯛꯏꯕ ꯒꯦꯁꯁꯤꯡꯁꯨ ꯄꯨꯟꯅ ꯇꯥꯃꯤꯟꯅꯁꯤ꯫ ꯑꯩꯅ ꯁꯛꯇ꯭ꯔꯤꯉꯩꯗ ꯋꯥꯍꯩ ꯈꯛꯇꯪ ꯊꯝꯅꯤꯡꯉꯦ꯫ ꯈ꯭ꯔꯤꯁꯃꯥꯁ ꯍꯥꯏꯕꯁꯤ ꯏꯁꯣꯔꯅ ꯅꯨꯡꯁꯤꯕꯒꯤ ꯑꯩꯈꯣꯏꯒꯤꯗꯃꯛꯇ ꯑꯩꯈꯣꯏꯕꯨ ꯄꯥꯞꯇꯒꯤ ꯀꯟꯕꯤꯅꯕ ꯏꯁꯣꯔꯗꯨ ꯃꯤꯑꯣꯏꯕꯗ ꯁꯥꯌꯣꯜꯂꯛꯇꯨꯅ ꯂꯥꯛꯄ ꯅꯨꯃꯤꯠꯅꯤ ꯑꯩꯈꯣꯏꯅ ꯄꯥꯂꯣꯟ ꯇꯧꯔꯤꯕꯁꯦ꯫ ꯑꯗꯨꯅ ꯅꯨꯡꯁꯤꯔꯕ ꯏꯆꯤꯟ ꯏꯅꯥꯎꯁꯥ, ꯃꯤ ꯑꯃꯅ ꯑꯩꯕꯨ ꯅꯨꯡꯁꯤꯔꯒ ꯑꯩꯅ ꯃꯥꯕꯨ ꯅꯨꯡꯁꯤꯕꯗꯣ ꯃꯤꯑꯣꯏꯕꯒꯤ ꯍꯧꯅꯁꯥꯅꯤ꯫ ꯑꯗꯨꯕꯨ ꯑꯩꯕꯨ ꯃꯤ ꯑꯃꯅ ꯌꯦꯡꯊꯤꯔꯒ ꯑꯩꯅ ꯃꯥꯕꯨ ꯅꯨꯡꯁꯤꯕ ꯍꯥꯏꯕꯁꯦ ꯏꯁꯣꯔꯗꯒꯤꯅꯤ꯫ ꯑꯗꯨꯅ ꯑꯩꯅ "I am holier than thou" ꯍꯥꯏꯕꯒꯤ ꯑꯥꯏꯗꯤꯌꯥꯗ ꯑꯩꯅ ꯌꯥꯝ, ꯑꯩꯁꯦ ꯁ꯭ꯄꯤꯔꯤꯆꯨꯋꯦꯜ ꯑꯣꯏꯔꯦ ꯍꯥꯏꯅ ꯐꯣꯡꯗꯣꯛꯄꯗꯤ ꯅꯠꯇꯦ꯫ ꯑꯗꯨꯕꯨ ꯉꯥꯛꯄꯤꯕ ꯍꯥꯏꯕꯁꯤ ꯅꯠꯇ꯭ꯔꯒ ꯃꯤꯅ ꯅꯨꯡꯁꯤꯔꯒ ꯈꯛꯇꯗ ꯑꯩꯈꯣꯏꯅ ꯅꯨꯡꯁꯤꯕ, ꯅꯨꯡꯁꯤꯗ꯭ꯔꯒ ꯑꯃꯨꯛꯀ ꯑꯩꯈꯣꯏꯅ ꯅꯨꯡꯁꯤꯗꯕ ꯍꯥꯏꯕꯁꯦ ꯃꯤꯑꯣꯏꯕꯒꯤꯅꯤ꯫ ꯑꯗꯨꯕꯨ ꯏꯁꯣꯔ ꯃꯆꯥꯁꯤꯡꯅꯗꯤ ꯃꯤꯅ ꯅꯨꯡꯁꯤꯗꯕ ꯐꯥꯎꯕꯗ ꯉꯥꯛꯄꯤꯕ ꯍꯥꯏꯕꯁꯦ ꯏꯁꯣꯔꯒꯤ ꯃꯆꯥꯒꯤ ꯁꯛꯇꯝꯅꯤ, ꯑꯗꯨꯅ ꯑꯥꯏꯗꯦꯟꯇꯤꯇꯤꯅꯤ ꯍꯥꯏꯕꯁꯦ ꯑꯩꯅ ꯐꯣꯡꯗꯣꯛꯆꯅꯤꯡꯕꯅꯤ꯫ ꯌꯥꯝ ꯐꯖꯕ ꯑꯗꯨꯒ ꯋꯥꯐꯝꯅꯤ, ꯑꯣꯖꯥ꯫ ꯏꯁꯩ ꯃꯇꯦꯛ ꯑꯃꯇꯪꯁꯨ ꯑꯩ ꯄꯥꯈꯪ ꯑꯣꯏꯔꯤꯉꯩꯗꯗꯤ ꯌꯥꯝ ꯁꯛꯂꯝꯃꯦ, ꯑꯗꯣ ꯏꯁꯩꯁꯦ ꯂꯣꯏꯅ ꯀꯥꯎꯊꯣꯛꯑꯦ꯫ ꯑꯗꯣ ꯑꯩꯈꯣꯏꯒꯤ ꯃꯦꯗꯤꯌꯥ, ꯑꯩꯈꯣꯏꯒꯤ ꯑꯪꯀꯔꯅ ꯁꯛꯑꯣ ꯍꯥꯏꯕ ꯔꯤꯀ꯭ꯋꯦꯁ ꯑꯁꯤꯗꯒꯤ ꯑꯩꯅ ꯈꯔꯇꯪ ꯁꯛꯀꯦ꯫ ꯃꯌꯥꯝꯅꯁꯨ ꯃꯈꯥ ꯆꯠꯊꯕꯤꯌꯨ, ꯑꯁꯣꯏꯕ ꯑꯣꯖꯥ꯫ ꯂꯩꯔꯁꯨ ꯃꯥꯞ ꯇꯧꯕꯤꯒꯅꯤ꯫ "God never move without a purpose" ꯍꯥꯏꯕꯅꯤ꯫ God never move without purpose or plan. When trying his servant and molding a man, give thanks to the Lord. When the trial seems so long, in darkness he giveth a song. Oh, rejoice in the Lord, he make no mistake. He know well the end of each path that I take. For when I am weak and purified, I shall come forth as gold. Thank you. Oh, thank you, so lovely. Thank you, ꯑꯣꯖꯥ꯫ Okay. So lovely. Thank you, thank you. ꯑꯣꯖꯥ, ꯇꯥꯃꯣ ꯙꯅꯕꯤꯔ, ꯏꯁꯩꯒꯤ ꯃꯄꯥꯡꯒꯜꯁꯦ ꯌꯥꯝ ꯀꯜꯂꯤ ꯍꯥꯏ, ꯇꯥꯃꯣ꯫ ꯏꯁꯩꯁꯤ ꯄꯥꯡꯒꯜ ꯍꯥꯞꯄꯤ, ꯏꯁꯩꯁꯤ ꯂꯝꯆꯠ ꯐꯠꯇꯕ ꯆꯨꯝꯊꯣꯛꯏ, ꯏꯁꯩꯁꯤ ꯇꯨꯝꯗꯨꯅ ꯂꯩꯔꯕ ꯃꯤꯐꯧ ꯍꯧꯗꯣꯛꯏ ꯍꯥꯏꯔꯤꯕꯅꯦ, ꯇꯥꯃꯣ꯫ ꯑꯗꯣ ꯃꯅꯤꯄꯨꯔꯗꯁꯨ ꯃꯇꯝ ꯑꯃꯒꯤ, ꯃꯇꯝ ꯂꯤꯔꯕ ꯃꯇꯝꯁꯤꯡꯒꯤ ꯃꯃꯥꯡꯗ ꯍꯥꯏꯕ ꯇꯥꯏ, ꯑꯩꯈꯣꯏꯒꯤ ꯁꯩꯁꯛꯄ, ꯍꯧꯖꯤꯛꯄꯨꯗꯤ ꯂꯩꯈꯤꯗꯕꯅ ꯑꯌꯥꯝꯕ ꯑꯣꯏꯅ ꯇꯧꯁꯜꯂꯛꯑꯦ꯫ ꯃꯇꯝ ꯃꯣꯏꯒꯤ ꯏꯁꯩꯁꯤꯡꯁꯦ ꯑꯗꯨꯛꯀꯤ ꯃꯇꯤꯛ ꯃꯄꯥꯡꯒꯜ ꯀꯟꯕ ꯍꯥꯏꯕ ꯇꯥꯏ꯫ ꯃꯤꯉꯣꯟꯗ ꯊꯧꯅꯥꯁꯨ ꯍꯥꯞꯄ, ꯂꯝꯖꯤꯡ ꯂꯝꯇꯥꯛꯄꯁꯨ ꯑꯣꯏꯕ, ꯑꯗꯨꯒ ꯏꯚꯟ ꯂꯥꯟꯅ ꯆꯠꯂꯨꯔꯁꯨ ꯆꯨꯝꯊꯣꯛꯅꯤꯡꯕꯒꯤ ꯄꯥꯡꯒꯜ ꯑꯃ ꯄꯤꯕ ꯍꯥꯏꯕ ꯇꯥꯏꯌꯦ, ꯇꯥꯃꯣ꯫ ꯑꯗꯨꯋꯥꯏꯒꯤ ꯃꯇꯝꯗꯨꯒ ꯍꯧꯖꯤꯛꯀ ꯂꯩꯕꯁꯤꯡꯒꯤ, ꯏꯍꯥꯟ ꯍꯥꯟꯅ ꯇꯥꯃꯣꯗ ꯑꯩ ꯈꯪꯅꯤꯡꯉꯤꯁꯤ, ꯏꯁꯩꯁꯤ ꯑꯗꯨꯃꯥꯏꯅ ꯇꯧꯕ ꯖꯥꯠꯂꯥ? ꯃꯥꯅꯦ꯫ ꯄꯥꯡꯒꯜ ꯄꯤꯕ ꯉꯝꯕ ꯖꯥꯠꯂꯥ? ꯅꯠꯇ꯭ꯔꯒ ꯍꯧꯖꯤꯛꯀꯤ ꯂꯩꯔꯤꯕ ꯃꯇꯝꯁꯤꯗ ꯃꯗꯨꯒꯤ ꯃꯍꯥꯎꯗꯨ ꯂꯩꯔꯤꯕ꯭ꯔꯥ ꯍꯥꯏꯕꯁꯤ ꯇꯥꯃꯣꯗ ꯑꯩ ꯈꯪꯖꯅꯤꯡꯉꯤ, ꯇꯥꯃꯣ꯫ ꯏꯁꯩꯁꯤ, ꯁꯔꯠ, ꯀꯩꯅꯣꯅꯤ, ꯌꯥꯝ ꯄꯥꯋꯔꯐꯨꯜ ꯀꯩꯅꯣꯅꯤ, ꯃꯥꯒꯤ ꯁꯛꯇꯤ ꯌꯥꯝ ꯂꯩꯖꯥꯠꯅꯤ꯫ ꯑꯩꯈꯣꯏ ꯀꯥꯡꯂꯨꯞꯀꯤ ꯏꯔꯥꯡ ꯐꯥꯎꯕꯗ ꯌꯥꯝ ꯑꯐꯥꯎꯕ ꯑꯥꯔꯇꯤꯁ ꯑꯃꯅ ꯊꯃꯣꯏꯗꯒꯤ ꯏꯁꯩ ꯁꯛꯑꯒ ꯊꯦꯝꯃꯒꯗꯤ ꯐꯩ ꯍꯥꯏ꯫ ꯃꯁꯤ ꯊꯥꯏꯅ ꯏꯟꯗꯤꯌꯥ ꯄꯥꯀꯤꯁꯇꯥꯟ ꯑꯅꯤꯒꯤ ꯍꯥꯠꯅꯈꯤꯕꯗꯨ ꯌꯥꯝꯃꯤꯅꯤꯀꯣ, ꯃꯣꯔ ꯗꯦꯟ 13 ꯂꯥꯈ ꯁꯤꯔꯤꯅꯤ꯫ ꯂꯇꯥ ꯃꯪꯒꯦꯁꯀꯔꯒꯤ ꯏꯁꯩꯁꯤꯅ ꯅꯦꯝꯊꯍꯟꯕ ꯉꯝꯃꯤꯕ ꯍꯥꯏꯅꯩꯕꯀꯣ꯫ ꯑꯗꯨꯃꯥꯏꯅ ꯃꯅꯤꯄꯨꯔꯗꯁꯨ ꯑꯩꯈꯣꯏꯒꯤ ꯁꯦ ꯏꯔꯥꯕꯣꯠꯀꯤ ꯊꯥꯡꯒꯣꯜ ꯑꯗꯨ ꯃꯌꯥ ꯊꯥꯡꯕ ꯊꯧꯅꯥꯒꯥꯏꯁꯤ, ꯑꯅꯧꯕ ꯖꯨꯒꯀꯤ ꯑꯅꯧꯕ ꯑꯁꯥ ꯄꯨꯗꯨꯅ ꯂꯥꯛꯑꯣ ꯂꯥꯛꯑꯣ ꯅꯍꯥꯔꯣꯟꯒꯥꯏꯁꯤ ꯌꯥꯝꯅ ꯑꯩꯈꯣꯏꯒꯤ ꯃꯤꯌꯥꯝꯁꯤꯡꯁꯤꯗ ꯌꯥꯝꯅ ꯆꯥꯎꯕ ꯏꯅꯣꯠ ꯑꯃ ꯄꯤꯕ ꯉꯝꯕ꯫ ꯇꯧꯕꯇꯕꯨ ꯂꯩꯕꯥꯛ ꯅꯤꯡꯕꯒꯤ ꯏꯁꯩ ꯁꯛꯄꯗ ꯊꯃꯣꯏꯗꯒꯤ ꯂꯩꯕꯥꯛ ꯅꯤꯡꯅ ꯁꯛ ꯇꯥꯕ꯫ ꯂꯩꯕꯥꯛ ꯅꯤꯡꯕꯒꯤ ꯏꯁꯩ ꯏꯔꯛꯄꯗꯨꯅꯁꯨ ꯂꯩꯕꯥꯛ ꯅꯤꯡꯕ ꯏꯁꯩ ꯏꯔꯤꯅꯦꯅ ꯊꯃꯣꯏꯗ ꯏꯔꯛꯇ꯭ꯔꯕ꯫ ꯁꯩꯁꯛꯏꯕꯗꯨꯅꯁꯨ ꯂꯩꯕꯥꯛ ꯅꯤꯡꯕ ꯏꯁꯩꯅꯤꯀꯣ ꯍꯥꯏꯅ ꯏꯁꯩꯁꯦ ꯁꯨꯝ ꯁꯛꯄ, ꯊꯃꯣꯏꯗꯒꯤꯗꯤ ꯁꯛꯇ꯭ꯔꯕ꯫ ꯑꯗꯨ ꯑꯣꯏꯔꯒꯗꯤ ꯀꯅꯥꯝꯇꯒꯤ ꯊꯃꯣꯏꯗ ꯖꯣꯏ ꯇꯧꯕ ꯉꯝꯃꯣꯏ꯫ ꯑꯗꯨꯅ ꯊꯃꯣꯏꯗꯤ ꯊꯃꯣꯏꯅ ꯈꯪꯉꯤ ꯍꯥꯏꯕꯁꯦ ꯏꯁꯩ ꯑꯁꯦꯡꯕ ꯈꯛꯇꯗꯒꯤ ꯊꯣꯛꯂꯛꯀꯅꯦꯕ꯫ ꯌꯥꯝ ꯐꯕ ꯄꯣꯠꯅꯦ, ꯑꯩꯈꯣꯏꯁꯨ ꯌꯥꯝ ꯄꯥꯝꯖꯕ꯫ ꯁꯤ ꯌꯥꯝ ꯄꯥꯝꯖꯕ꯫ Thank you, thank you, ꯇꯥꯃꯣ꯫ ꯇꯥꯃꯣꯅꯕ ꯂꯥꯛꯀꯗꯧꯔꯤꯁꯦ ꯇꯥꯃꯣꯗꯅꯦ, ꯃꯗꯨꯗꯤ ꯁꯩꯁꯛꯄ ꯍꯥꯏꯁꯦ ꯌꯥꯝꯁꯨ ꯑꯩꯈꯣꯏꯒꯤ ꯂꯩꯕꯥꯛꯁꯤꯅꯁꯨ ꯃꯁꯛ ꯈꯪꯉꯕ, ꯑꯗꯨꯒ ꯀꯨꯏꯅꯁꯨ ꯃꯁꯤꯒꯤ ꯂꯝꯁꯤꯗ ꯇꯥꯕꯤꯔꯛꯑꯕ꯫ ꯇꯥꯃꯣꯅ ꯍꯧꯖꯤꯛ ꯇꯝꯕꯤꯈꯤꯕ ꯃꯤ ꯁꯥꯎꯅꯔꯝꯕꯁꯦ ꯏꯁꯩ ꯇꯥꯔꯒ ꯇꯥꯃꯣ ꯐꯥꯊꯍꯜꯂꯤ ꯍꯥꯏ꯫ ꯍꯧꯖꯤꯛꯀꯤ ꯑꯩꯈꯣꯏ ꯃꯇꯝꯁꯤꯒꯗꯤ ꯌꯥꯝꯅ ꯔꯤꯂꯤꯚꯦꯟ ꯑꯣꯏ ꯍꯥꯏꯕ ꯇꯥꯏ, ꯇꯥꯃꯣ꯫ ꯇꯥꯃꯣ, ꯍꯧꯖꯤꯛꯀꯤꯃꯛꯁꯤ ꯉꯁꯥꯏ ꯐꯥꯊꯍꯟꯕ ꯉꯝꯕ, ꯅꯠꯇ꯭ꯔꯒꯅ ꯃꯤꯉꯣꯟꯗ ꯑꯩꯈꯣꯏ ꯊꯧꯅꯥ ꯍꯥꯞꯄ ꯉꯝꯕ, ꯅꯠꯇ꯭ꯔꯒ ꯅꯨꯡꯁꯤꯅꯗ꯭ꯔꯁꯨ ꯅꯨꯡꯁꯤꯅꯍꯟꯕ ꯉꯝꯕ, ꯇꯥꯃꯣ, ꯏꯁꯩꯒ ꯂꯩꯕ ꯖꯥꯠꯂꯥ? ꯃꯇꯦꯛ ꯑꯃꯇꯪ, ꯂꯣꯏ ꯐꯥꯗ꯭ꯔꯁꯨ ꯇꯥꯃꯣ, ꯈꯤꯇꯪ ꯃꯇꯦꯛ ꯑꯃꯇꯪ ꯏꯅꯣꯠꯇꯤ ꯄꯤꯕ ꯉꯝꯕ ꯑꯣꯏꯇꯥꯏ, ꯇꯥꯃꯣ꯫ ꯑꯣꯖꯥ ꯙꯟꯕꯤꯔ ꯍꯥꯏꯕꯗꯨꯗ, ꯁꯔꯠ, ꯚꯥꯔꯠꯁꯤꯒꯤ ꯃꯩ ꯍꯧꯅ ꯆꯥꯛꯂꯛꯄ ꯃꯇꯝꯗ, ꯍꯣꯏ, ꯗꯦꯃꯣꯀ꯭ꯔꯦꯇꯤꯛ ꯀꯩꯅꯣꯁꯤꯗ ꯆꯪꯁꯤꯜꯂꯛꯄ, ꯐ꯭ꯔꯤꯗꯝ ꯐꯥꯏꯇꯔꯁꯤꯡꯅ ꯅꯤꯡꯇꯝꯕꯁꯦ ꯐꯪꯅꯕ ꯍꯣꯠꯅꯔꯛꯄꯗ, ꯕꯪꯀꯤꯝ ꯆꯟꯗ꯭ꯔ ꯕꯦꯡꯒꯣꯜꯒꯤ ꯑꯉꯥꯡ ꯏꯕ ꯕꯟꯗꯦ ꯃꯥꯇꯔꯝ, ꯑꯀꯟꯕ ꯏꯁꯩꯒꯤ ꯋꯦꯄꯟꯅꯤ, ꯑꯆꯧꯕ ꯅꯣꯡꯃꯩꯗꯒꯤ ꯍꯦꯜꯂꯤꯅꯤ꯫ ꯕꯟꯗꯦ ꯃꯥꯇꯔꯝ, ꯕꯟꯗꯦ ꯃꯥꯇꯔꯝ ꯍꯥꯏꯁꯤꯗ ꯃꯌꯥꯝ ꯆꯪꯁꯤꯜꯂꯒ ꯅꯣꯡꯃꯩ ꯃꯃꯥꯡ ꯆꯪꯁꯤꯜꯂꯤꯅꯤ, ꯕꯨꯠ ꯃꯃꯥꯡ ꯆꯪꯁꯤꯜꯂꯤꯅꯤ ꯁꯪꯒꯤꯟꯗ꯫ ꯃꯁꯤꯗ ꯑꯆꯧꯕ ꯃꯥꯏ ꯄꯥꯛꯄ ꯑꯃ ꯑꯣꯏꯔꯛꯏꯅꯦꯕ꯫ ꯑꯗꯩ ꯃꯇꯝ ꯑꯃꯃꯨꯛ ꯏꯟꯗꯤꯔꯥ ꯒꯥꯟꯙꯤꯅ ꯋꯥꯔꯕ ꯃꯇꯝꯗ ꯃꯍꯥꯛꯁꯤ ꯖꯦꯜ ꯃꯅꯨꯡꯗꯒ ꯂꯩꯗꯅ, ꯃꯅꯤꯄꯨꯔꯗꯒ ꯂꯥꯛꯑꯝꯃꯤ ꯏꯟꯗꯤꯔꯥ ꯒꯥꯟꯙꯤ꯫ ꯖꯦꯜ ꯌꯥꯝ ꯋꯥꯕ ꯃꯇꯝꯗ ꯅꯨꯄꯤꯅꯤ, ꯃꯍꯥꯛꯅ ꯀꯟꯇ꯭ꯔꯤꯁꯤ ꯉꯥꯛꯅ ꯍꯣꯠꯅꯔꯛꯄꯗ ꯋꯥꯈꯤꯕꯗ ꯃꯍꯥꯛꯅ ꯀꯅꯥ ꯅꯤꯡꯁꯤꯡꯉꯤ? ꯃꯥꯅ ꯁꯥꯟꯇꯤꯅꯤꯀꯦꯇꯟꯗ ꯍꯧꯔꯛꯄꯅꯤꯅ, ꯒꯨꯔꯨꯖꯤ ꯔꯕꯤꯟꯗ꯭ꯔꯅꯥꯊ ꯇꯦꯒꯣꯔꯒꯤ "ꯅꯪꯅ ꯀꯧꯕꯗ ꯀꯅꯥ ꯇꯥꯗ꯭ꯔꯕꯗꯤ ꯅꯗꯣꯝ ꯆꯠꯂꯨꯅ, ꯅꯗꯣꯝ ꯆꯠꯂꯨ, ꯅꯗꯣꯝ ꯆꯠꯂꯨ, ꯑꯦꯛꯂꯥ ꯆꯂꯣ"꯫ ꯁꯤ ꯅꯤꯡꯁꯤꯡꯀꯥꯟꯗ ꯃꯥꯅ ꯂꯥꯟꯊꯦꯡꯅꯕ ꯍꯧꯏ꯫ ꯏꯁꯩꯁꯤ, ꯄꯥꯡꯒꯜꯁꯤ꯫ ꯑꯗꯨꯅ ꯑꯩꯈꯣꯏꯅ ꯏꯟꯇꯤꯒ꯭ꯔꯤꯇꯤꯁꯤ ꯆꯤꯡ ꯇꯝ ꯑꯅꯤꯁꯤꯒꯤ ꯋꯥꯊꯔꯛꯄ ꯃꯇꯝꯗ, 1980s, 90s ꯁ꯭ꯋꯥꯏꯗ ꯏꯟꯇꯤꯒ꯭ꯔꯤꯇꯤꯁ ꯃꯌꯥꯝꯁꯤ ꯃꯄꯥꯟꯒꯤ ꯉꯁꯥꯏꯒꯤ ꯄꯣꯂꯤꯇꯤꯀꯦꯜ ꯀꯩꯅꯣ ꯃꯌꯥꯝ ꯆꯪꯁꯤꯜꯂꯛꯄ ꯃꯇꯝꯗ, ꯑꯇꯣꯞ ꯑꯇꯣꯞꯄ ꯃꯌꯥꯝꯁꯤꯡꯁꯤꯒꯤ ꯀꯣꯛ ꯃꯌꯥꯝ ꯊꯥꯗꯔꯛꯄ ꯀꯥꯟꯗ ꯑꯩꯈꯣꯏꯒꯤ ꯆꯤꯡꯒꯤ ꯇꯝꯒꯤ ꯅꯨꯡꯁꯤꯅꯔꯝꯕ, ꯑꯩꯈꯣꯏ ꯌꯨꯝꯗ ꯈ꯭ꯔꯤꯁꯃꯥꯁ ꯃꯇꯝꯗ, ꯕꯣꯔꯗꯤꯟ ꯃꯇꯝꯗ ꯌꯨꯝꯗ ꯃꯉꯥꯏ ꯊꯨꯡꯉꯔꯅꯤ ꯍꯥꯏꯗꯅ ꯆꯍꯤ ꯑꯃ ꯆꯨꯞꯅ ꯃꯉꯥꯏ ꯆꯤꯡꯃꯤꯁꯤꯡꯒꯤ, ꯏꯃꯥꯁꯤꯡꯒꯤ ꯂꯥꯡꯖꯗꯅ ꯊꯝꯕ ꯐꯤꯔꯣꯜ, ꯊꯨꯝ, ꯆꯤꯅꯤ ꯊꯝꯃꯤꯕꯅꯤ ꯐꯤꯒ꯫ ꯑꯗꯨꯒ ꯃꯈꯣꯏꯅ ꯄꯨꯔꯛꯄ ꯃꯥꯏꯔꯦꯟ, ꯑꯗꯒꯤ ꯀꯔꯤ ꯄꯥꯟ, ꯑꯔꯤꯕ ꯃꯌꯥꯝ ꯄꯨꯔꯀꯥꯟꯗ, ꯑꯗꯒꯤ ꯃꯩꯇꯥꯟ ꯄꯨꯔꯛꯑꯀꯥꯟꯗ ꯍꯞꯇꯥ ꯑꯃ ꯂꯩꯔꯒ ꯀꯩꯊꯦꯜ ꯀꯥꯔꯝꯃꯒ ꯍꯟꯈꯤꯗꯣꯏꯅꯦ꯫ ꯁꯤꯒꯨꯝꯕ ꯅꯨꯡꯁꯤꯅꯕ ꯃꯌꯥꯝꯁꯦ ꯈ꯭ꯔꯤꯁꯃꯥꯁ ꯃꯇꯝꯗ ꯑꯣꯏꯈꯤꯕ꯫ ꯑꯩ ꯑꯉꯥꯡ ꯑꯣꯏꯔꯤꯉꯩꯗꯅꯤꯀꯣ꯫ ꯃꯌꯥꯝꯁꯦ ꯄꯔꯦꯡ ꯁꯨꯝ ꯐꯝꯕ, ꯃꯈꯥꯟ ꯈꯨꯟꯗꯒꯤ, ꯀꯧꯕ꯭ꯔꯨ ꯃꯅꯨꯡꯗꯒꯤ ꯊꯣꯛꯂꯛꯄ ꯉꯁꯥꯏꯒꯤ ꯏꯃꯥ ꯏꯕꯦꯟꯁꯤꯡꯗꯨꯅ ꯊꯣꯛꯂꯛꯀꯥꯟꯗ ꯑꯩꯒꯤ ꯑꯕꯣꯛ ꯅꯨꯡꯁꯤꯔꯕ ꯂꯩꯈꯤꯗ꯭ꯔꯦ, ꯏꯃꯥꯁꯨ ꯂꯩꯈꯤꯗ꯭ꯔꯦ꯫ ꯃꯈꯣꯏꯅ ꯉꯥꯏꯔ ꯃꯉꯥꯏ ꯄꯨꯔꯛꯇꯣꯏꯅꯤ꯫ ꯆꯍꯤ ꯑꯃ ꯂꯥꯡꯗꯣꯏꯅꯤ꯫ ꯃꯣꯏꯅ ꯄꯤꯔꯝꯕꯗꯨꯅ ꯑꯩꯈꯣꯏ ꯆꯍꯤ ꯑꯃ ꯆꯥꯏꯌꯦꯕ꯫ ꯑꯗꯨꯃꯥꯏꯅ ꯇꯧꯔꯒ ꯅꯨꯡꯁꯤꯅꯕ ꯃꯌꯥꯝꯁꯦ ꯏꯁꯩ ꯃꯣꯏ ꯀꯩꯊꯦꯜ ꯃꯌꯥꯏꯗ ꯁꯛꯇꯣꯏꯅꯤ ꯑꯍꯤꯡ꯫ ꯃꯈꯣꯏꯒꯤ ꯂꯣꯟ, ꯃꯈꯥꯟ ꯂꯣꯟꯗꯨꯗ, ꯑꯗꯒꯤ ꯂꯤꯌꯥꯟꯃꯩ ꯂꯣꯟꯗ ꯁꯛꯑꯒ ꯑꯍꯤꯡꯗꯨ ꯂꯦꯜꯂꯒ ꯏꯪꯈ꯭ꯔꯕꯗꯨꯗ ꯐꯤꯁꯨ ꯌꯥꯎ ꯄꯣꯠꯇꯦ꯫ ꯏꯃꯥ ꯍꯣꯏꯅ ꯀꯝꯕꯜꯁꯦ ꯄꯨꯊꯣꯛꯑꯒ ꯃꯌꯥꯝꯁꯦ ꯀꯩꯅꯣ ꯇꯧꯗꯣꯏꯅꯦ꯫ ꯁꯤ ꯃꯌꯥꯝꯁꯤ ꯅꯤꯡꯁꯤꯡꯉꯛꯑꯦꯕ ꯉꯁꯤꯒꯤ ꯀꯩꯅꯣ ꯁꯦꯁꯟꯁꯤꯗ꯫ ꯑꯗꯨꯅ ꯉꯁꯥꯏꯒꯤ ꯃꯇꯝꯗꯁꯨ ꯑꯩꯈꯣꯏꯅ ꯔꯨꯕ꯭ꯔꯥꯒꯅ ꯍꯤꯡꯃꯤꯟꯅꯁꯤ꯫ ꯍꯤꯡꯃꯤꯟꯅꯁꯤ ꯑꯩꯈꯣꯏ, ꯍꯤꯡꯃꯤꯟꯅꯁꯤ ꯊꯣꯛꯂꯛꯏꯅꯤ꯫ ꯑꯩ ꯃꯔꯨꯞ ꯁꯦꯝꯁꯟ ꯀꯝꯄꯣꯖ ꯇꯧꯗꯅ, ꯖꯣꯏꯀꯨꯃꯥꯔ ꯂꯩꯔꯝꯃꯤ, ꯑꯩꯒꯤ ꯇꯦꯟꯁꯥꯝ ꯂꯩꯔꯤꯉꯩ ꯃꯇꯝꯗ, ꯑꯣꯖꯥ ꯕꯨꯙ ꯂꯩꯔꯤꯉꯩ ꯃꯇꯝꯗ, ꯄꯥꯕꯨꯡ ꯁ꯭ꯌꯥꯝ ꯍꯣꯏ ꯇꯧꯗꯅ, ꯁꯤꯒꯨꯝꯕ ꯇꯧꯗꯗꯤ ꯌꯥꯔꯔꯣꯏ ꯍꯥꯏꯗꯅ ꯍꯤꯡꯃꯤꯟꯅꯁꯤ ꯑꯩꯈꯣꯏ ꯂꯣꯏꯅꯃꯛ ꯖꯥꯇꯤ ꯈꯨꯗꯤꯡꯃꯛꯀꯤ ꯂꯣꯟ ꯍꯥꯞꯄ ꯀꯥꯟꯗ ꯅꯨꯡꯁꯤꯅꯕ ꯑꯃ ꯄꯨꯔꯛꯑꯦ꯫ ꯑꯗꯒꯤ ꯑꯩꯅ ꯑꯃꯨꯛ ꯎꯈ꯭ꯔꯨꯜꯗ ꯊꯋꯥꯏ ꯂꯩꯍꯧꯔꯦ ꯍꯥꯏꯅ ꯁꯛꯆꯔꯤꯕ ꯏꯁꯩꯁꯦ ꯔꯣꯃꯥꯟꯇꯤꯛ ꯉꯥꯛꯇꯒꯤ ꯅꯠꯇꯦ, ꯌꯥꯝ ꯔꯣꯃꯥꯟꯇꯤꯛ ꯑꯣꯏꯕ ꯀꯩꯅꯣ ꯊꯤꯝ ꯅꯠꯇꯦ꯫ ꯁꯤ ꯅꯨꯡꯁꯤꯕ ꯇꯥꯡꯈꯨꯜꯒ ꯂꯩꯅꯕ, ꯑꯩꯈꯣꯏꯒ ꯅꯥꯒꯥꯁꯤꯡ ꯂꯩꯅꯕ ꯃꯔꯤꯗꯨꯗ ꯄꯨꯔꯀꯥꯟꯗ ꯑꯃꯨꯛꯇꯪꯗꯤ ꯆꯥꯏꯊꯣꯛꯈꯤꯗꯣꯔꯦ, ꯑꯩꯈꯣꯏꯁꯤ ꯑꯃꯨꯛ ꯀꯥꯏ ꯀꯥꯏꯗ ꯆꯠꯅꯈꯤꯗꯣꯔꯦ ꯍꯥꯏꯕꯒꯤ ꯑꯗꯨꯒꯤ ꯊꯤꯝꯗꯨꯗ ꯑꯩꯅ ꯊꯃꯣꯏꯗ ꯐꯥꯔꯒ ꯊꯝꯃꯦ꯫ ꯁꯩꯐꯝ ꯈꯨꯗꯤꯡꯃꯛꯁꯨ ꯑꯩꯅ ꯈꯨꯗꯤꯡꯃꯛꯁꯤ ꯑꯩ ꯀꯞꯄꯒ ꯁꯛꯆꯔꯤꯅꯤꯀꯣ꯫ ꯑꯗꯨꯃꯥꯏꯅ ꯇꯧꯔꯒ ꯃꯇꯝꯁꯤꯗ ꯑꯃꯨꯛ ꯇꯝꯒꯤ ꯏꯕꯨꯡ ꯎꯗꯕ ꯀꯨꯏꯔꯦ, ꯏꯕꯨꯡꯗꯤ ꯑꯩꯕꯨ ꯀꯥꯎꯔ ꯃꯥꯜꯂꯦꯒ ꯍꯥꯏꯕ ꯏꯁꯩꯁꯤꯁꯨ ꯑꯆꯝꯕ ꯏꯁꯩ ꯅꯠꯇꯦꯕ꯫ ꯃꯕꯨꯡ ꯑꯃꯒ ꯃꯆꯟ ꯑꯃꯒ ꯂꯩꯅꯕ ꯃꯔꯤ, ꯆꯤꯡꯃꯤꯒ ꯇꯝꯃꯤꯒꯤ ꯂꯥꯏꯔꯤꯛ ꯇꯝꯃꯒ ꯁꯤꯗꯒꯤ ꯆꯠꯈꯤꯕ, ꯂꯥꯏꯔꯤꯛ ꯇꯝꯃꯒ ꯑꯥꯗ ꯆꯠꯈ꯭ꯔꯒ ꯑꯃꯨꯛ ꯍꯜꯂꯛꯇꯕꯒꯤ ꯋꯥꯕ ꯈꯣꯠꯄ, ꯃꯇꯝꯗꯨꯗ ꯑꯩꯈꯣꯏꯒꯤ ꯀꯝꯃꯨꯅꯤꯀꯦꯁꯟ ꯂꯩꯇꯕꯅꯤꯅ ꯋꯥꯕ ꯃꯌꯥꯝꯗꯨꯒꯁꯨ ꯊꯥꯔꯀꯥꯟꯗ ꯇꯧꯕꯅꯤ꯫ ꯑꯗꯨꯃꯥꯏꯅ ꯇꯧꯗꯅ ꯉꯁꯤꯗꯤ ꯑꯃꯨꯛ UNCꯒꯤ ꯏꯆꯤꯟ ꯏꯅꯥꯎꯁꯤꯡꯒꯤ ꯏꯀꯣꯅꯣꯃꯤꯛ ꯕ꯭ꯂꯣꯀꯦꯠꯁꯤꯗ ꯅꯨꯡꯁꯤꯔꯕ ꯏꯁꯩꯁꯤꯡꯗꯣ ꯃꯥꯡꯒꯦ ꯃꯥꯡꯒꯦ ꯇꯧꯕ ꯑꯗꯨꯒꯤ ꯋꯥꯍꯟꯊꯣꯛꯇ ꯈꯖꯤꯛꯇꯪ ꯊꯃꯣꯏꯗꯒ ꯐꯥꯎꯕ ꯂꯩꯌꯦ꯫ ꯑꯩꯈꯣꯏꯅ ꯑꯗꯨꯝ ꯋꯥꯅ ꯋꯥꯅ ꯁꯥꯒꯠꯂꯛꯄ, ꯏꯟꯇꯤꯒ꯭ꯔꯤꯇꯤꯗ ꯁꯥꯒꯠꯂꯛꯄ ꯈꯨꯗꯤꯡꯃꯛꯁꯦ ꯑꯩꯈꯣꯏ ꯒ꯭ꯌꯥꯟ ꯇꯥꯅꯗꯕꯗꯒꯤ ꯁꯤꯒꯨꯝꯕꯁꯦ ꯍꯦꯛ ꯃꯥꯡꯒꯦ ꯃꯥꯡꯒꯦ ꯇꯧꯋꯦꯕ, ꯑꯣꯖꯥ꯫ ꯑꯗꯨꯅ ꯃꯁꯤ ꯑꯩ ꯇꯧꯍꯟꯅꯤꯡꯗꯦ꯫ ꯑꯗꯨꯅ ꯑꯩꯅ ꯈꯨꯗꯤꯡꯃꯛꯇ, ꯑꯦꯡꯒꯜ ꯈꯨꯗꯤꯡꯃꯛꯇ ꯆꯤꯡꯒꯤ ꯏꯆꯤꯜ ꯏꯅꯥꯎꯁꯤꯡꯗ ꯀꯣ, ꯅꯨꯡꯁꯤꯖꯔꯕ ꯏꯆꯤꯜ ꯏꯅꯥꯎ ꯈꯛꯇꯤ ꯀꯥꯏꯅꯕ ꯌꯥꯕ ꯅꯠꯇꯦ꯫ ꯑꯩꯈꯣꯏ ꯇꯣꯄꯣꯒ꯭ꯔꯥꯐꯤꯅ ꯀꯥꯏꯅꯕ ꯌꯥꯗ꯭ꯔꯦ ꯍꯥꯏꯅ ꯊꯝꯃꯝꯃꯕ ꯏꯁꯣꯔꯒꯤ ꯈꯨꯠꯁꯦꯝꯅꯦꯕ ꯃꯅꯤꯄꯨꯔ꯫ ꯄꯤꯛꯈ꯭ꯔꯕꯁꯨ ꯐꯖꯈ꯭ꯔꯕ ꯃꯤꯑꯣꯏ ꯈꯔꯅ ꯇꯥꯖꯔꯤꯕ ꯂꯝꯗꯝꯁꯤꯗ ꯀꯃꯥꯏ ꯀꯥꯏꯅꯗꯣꯔꯤꯅꯣ? ꯌꯥꯝ ꯑꯗꯨꯅ, ꯆꯨꯝꯕ ꯋꯥꯐꯝꯅꯤ, ꯇꯥꯃꯣ꯫ ꯑꯗꯨꯅ ꯏꯁꯩꯁꯤ ꯁꯨꯃꯥꯏꯅ ꯇꯧꯅ ꯏꯁꯩ ꯁꯛꯄ ꯂꯥꯛꯆꯩ, ꯁꯨꯃꯥꯏꯅ ꯁꯛꯑꯒ ꯃꯌꯥꯝꯒꯤꯗꯃꯛꯇ ꯑꯩ ꯁꯥꯒꯠꯆꯔꯛꯄ ꯄꯣꯠꯇꯨ ꯑꯩ ꯉꯁꯤꯗꯤ ꯊꯃꯣꯏꯁꯤ ꯀꯥꯏ ꯍꯥꯏꯕꯅꯤ꯫ ꯑꯗꯨꯕꯨ ꯁꯣꯏꯗꯅꯃꯛꯀꯤ ꯑꯣꯖꯥ, ꯅꯣꯡ ꯅꯤꯅꯤꯁꯤꯗꯗꯤ UNCꯁꯨ ꯑꯩꯈꯣꯏꯅ ꯍꯥꯏꯖꯕ ꯉꯁꯤ ꯐꯝꯃꯤꯕ ꯁꯦꯁꯟꯁꯤꯅ ꯇꯥꯕꯤꯔꯝꯃꯒꯗꯤ ꯁꯣꯏꯗꯅꯃꯛꯀꯤ ꯑꯁꯤ ꯃꯣꯏꯅ ꯇꯧꯕꯤꯔꯤꯕ ꯑꯦꯖꯤꯇꯦꯁꯟꯗꯨ ꯂꯦꯞꯄꯤꯈꯤꯗ꯭ꯔꯥ ꯍꯥꯏꯅ ꯃꯅꯤꯄꯨꯔ ꯃꯤꯌꯥꯝꯒꯤ ꯌꯦꯡꯉ ꯋꯥꯔꯕ ꯃꯤꯌꯥꯝꯁꯤꯡꯁꯤ ꯎꯔꯒ ꯇꯣꯛꯄꯤꯈꯤꯗ꯭ꯔꯥ ꯍꯥꯏꯅ ꯈꯜꯂꯤ꯫ ꯇꯥꯃꯣ, ꯍꯤꯡꯃꯤꯟꯅꯁꯤ, ꯑꯩꯈꯣꯏ ꯑꯗꯨ ꯍꯧꯖꯤꯛꯁꯦ ꯄꯨꯟꯅ ꯍꯤꯡꯃꯤꯟꯅꯕꯒꯤ ꯃꯊꯧꯗꯨꯅꯤ ꯇꯥꯔꯤꯁꯦ꯫ ꯄꯨꯟꯅ ꯂꯩꯃꯤꯟꯅꯁꯤ, ꯄꯨꯟꯅ ꯍꯤꯡꯃꯤꯟꯅꯁꯤ ꯍꯥꯏꯕꯅꯤ꯫ ꯃꯥꯅꯤ꯫ ꯍꯤꯡꯃꯤꯟꯅꯁꯤ ꯑꯩꯈꯣꯏꯗꯣ ꯇꯥꯃꯣ, ꯃꯇꯦꯛ ꯑꯝꯇꯪ ꯊꯃꯣꯏꯗꯒꯤ ꯍꯥꯏꯇꯥꯏ꯫ ꯊꯃꯣꯏꯗꯒꯤ ꯍꯥꯏꯇꯥꯏ, ꯇꯥꯃꯣ꯫ ꯍꯤꯡꯃꯤꯟꯅꯁꯤ ꯑꯩꯈꯣꯏ, ꯍꯤꯡꯃꯤꯟꯅꯁꯤ ꯑꯩꯈꯣꯏ, ꯍꯤꯡꯃꯤꯟꯅꯁꯤ ꯑꯩꯈꯣꯏ, ꯍꯤꯡꯃꯤꯟꯅꯁꯤ ꯑꯩꯈꯣꯏ, ꯃꯥꯂꯦꯝ ꯂꯩꯀꯣꯜ ꯂꯩꯄꯨꯡꯁꯤꯗ꯫ ꯂꯩꯔꯥꯡ ꯑꯣꯏꯅ ꯁꯥꯠꯃꯤꯟꯅꯁꯤ, ꯂꯩꯔꯥꯡ ꯑꯣꯏꯅ ꯁꯥꯠꯃꯤꯟꯅꯁꯤ, ꯂꯩꯔꯥꯡ ꯑꯣꯏꯅ ꯁꯥꯠꯃꯤꯟꯅꯁꯤ, ꯂꯩꯔꯥꯡ ꯑꯣꯏꯅ ꯁꯥꯠꯃꯤꯟꯅꯁꯤ꯫ ꯍꯤꯡꯃꯤꯟꯅꯁꯤ ꯑꯩꯈꯣꯏ, ꯍꯤꯡꯃꯤꯟꯅꯁꯤ ꯑꯩꯈꯣꯏ, ꯍꯤꯡꯃꯤꯟꯅꯁꯤ ꯑꯩꯈꯣꯏ, ꯍꯤꯡꯃꯤꯟꯅꯁꯤ ꯑꯩꯈꯣꯏ꯫ Thank you, ꯇꯥꯃꯣ꯫ Thank you, thank you. ꯑꯣꯖꯥ ꯍꯥꯎꯀꯤꯞ, ꯑꯣꯖꯥ ꯍꯥꯎꯀꯤꯞꯇ ꯂꯥꯛꯆꯕꯁꯤ ꯕ꯭ꯔꯦꯛꯀꯤ ꯃꯇꯨꯡꯗ ꯑꯣꯏꯅ ꯂꯥꯛꯆꯕ ꯇꯥꯔꯤ꯫ ꯍꯣꯏ꯫ ꯀꯃꯔꯁꯤꯌꯦꯜ ꯕ꯭ꯔꯦꯛ ꯑꯃꯒꯤ ꯃꯇꯨꯡꯗ ꯏꯝꯄꯦꯛ ꯅ꯭ꯌꯨꯁꯀꯤ ꯑꯦꯖꯦꯟꯗꯥ ꯃꯅꯤꯄꯨꯔ ꯌꯦꯡꯕꯤꯔꯤꯕ ꯄꯨꯝꯅꯃꯛꯀꯤ ꯃꯐꯝꯗ ꯊꯨꯅ ꯄꯨꯗꯨꯅ ꯂꯥꯛꯆꯒꯦ꯫ ꯏꯝꯄꯦꯛ ꯅ꯭ꯌꯨꯁ ꯃꯤꯠꯌꯦꯡ ꯇꯥꯗꯨꯅ ꯂꯩꯕꯤꯌꯨ꯫ ꯑꯣꯖꯥ ꯄꯦꯟ ꯔꯤꯂꯤꯐ ꯑꯣꯏꯟꯃꯦꯟ꯫ ꯈ꯭ꯋꯥꯡ ꯅꯥꯕ, ꯀꯣꯛ ꯆꯤꯛꯄ, ꯇꯥꯡ ꯆꯤꯛꯄ ꯑꯃꯗꯤ ꯈꯨ ꯅꯥꯕꯅꯆꯤꯡꯕꯗ ꯁꯤꯖꯤꯟꯅꯕ ꯌꯥꯔꯕ ꯑꯣꯖꯥ꯫ ꯂꯤꯞꯁꯥꯞ ꯒ꯭ꯔꯨꯞꯅ ꯄꯨꯊꯣꯛꯆꯕ ꯑꯣꯖꯥ ꯁꯤꯖꯤꯟꯅꯕꯤꯌꯨ꯫ ꯕ꯭ꯔꯦꯛꯀꯤ ꯃꯇꯨꯡꯗ ꯌꯦꯡꯕꯤꯔꯤꯕ ꯄꯨꯝꯅꯃꯛꯀꯤ ꯃꯐꯝꯗ ꯏꯝꯄꯦꯛ ꯅ꯭ꯌꯨꯁ ꯑꯦꯖꯦꯟꯗꯥ ꯃꯅꯤꯄꯨꯔ ꯑꯃꯨꯛ ꯍꯟꯅ ꯄꯨꯗꯨꯅ ꯂꯥꯛꯆꯔꯤ꯫ ꯑꯣꯖꯥ ꯍꯥꯎꯀꯤꯞ, ꯍꯧꯖꯤꯛꯀꯤ ꯑꯩꯈꯣꯏ ꯇꯥꯃꯣ ꯅꯕꯅ ꯁꯛꯈꯤꯕ ꯏꯁꯩꯗꯨ ꯊꯃꯣꯏꯗ ꯈꯤꯇꯪ ꯐꯥꯎꯍꯟꯕ ꯉꯝꯈꯤꯕ꯭ꯔꯥ, ꯅꯠꯇ꯭ꯔꯒ ꯄꯨꯟꯅ ꯍꯤꯡꯃꯤꯟꯅꯕꯒꯤ ꯑꯗꯨꯋꯥꯏꯗ ꯍꯣꯞꯇꯨ ꯑꯃꯨꯛ ꯍꯟꯅ ꯂꯥꯛꯄ ꯉꯝꯕ꯭ꯔꯥ ꯉꯝꯗꯕ꯭ꯔꯥ, ꯑꯣꯖꯥ ꯍꯥꯎꯀꯤꯞ? ꯑꯩ ꯏꯁꯥꯃꯛ ꯊꯥꯒꯠꯄ ꯅꯠꯇꯦ꯫ ꯑꯩꯅ ꯃꯤ ꯃꯌꯥꯝꯒ ꯍꯤꯡꯕ ꯉꯝꯗ꯭ꯔꯒꯗꯤ, ꯃꯤ ꯃꯌꯥꯝꯒ ꯍꯤꯡꯅꯤꯡꯗ꯭ꯔꯒꯗꯤ, ꯑꯩ ꯈꯛꯇ ꯍꯤꯡꯒꯦ, ꯑꯩ ꯈꯛꯇꯅ ꯂꯣꯏꯅꯃꯛ ꯂꯧꯖꯒꯦ ꯍꯥꯏꯅ ꯌꯥꯝꯅ ꯑꯗꯨꯒꯨꯝꯕꯒꯤ ꯅꯥꯄꯜ ꯂꯩꯕ ꯇꯥꯔꯒꯗꯤ, ꯑꯩ ꯄꯥꯁꯇꯔ ꯑꯃ ꯑꯣꯏꯕꯒꯤ ꯃꯇꯤꯛ ꯆꯥꯗꯦ꯫ ꯑꯗꯨ ꯍꯤꯡꯃꯤꯟꯅꯕ ꯍꯥꯏꯕꯁꯦ ꯏꯁꯣꯔꯒꯤ ꯌꯥꯊꯪꯅꯤ꯫ ꯑꯗꯨꯒ ꯑꯩꯈꯣꯏꯅ ꯄꯥꯎ ꯁꯟꯗꯣꯛꯇꯨꯅ ꯆꯠꯂꯤꯕꯁꯤꯁꯨ ꯊꯋꯥꯏꯗ ꯁꯤꯗꯨꯅ ꯂꯩꯔꯤꯕꯁꯤꯡꯁꯦ, ꯃꯈꯣꯏꯅ ꯊꯋꯥꯏꯒꯤ ꯃꯤꯠ ꯄꯥꯡꯂꯛꯑꯒ, ꯍꯤꯡꯂꯛꯑꯒ, ꯅꯨꯡꯉꯥꯏꯅ ꯃꯩꯇꯩ ꯈꯪꯗꯦ, ꯀꯨꯀꯤ ꯈꯪꯗꯦ, ꯑꯗꯨꯗꯒꯤ ꯑꯩꯈꯣꯏ ꯏꯆꯤꯟ ꯏꯅꯥꯎ ꯅꯥꯒꯥ ꯈꯪꯗꯦ, ꯅꯦꯄꯥꯂꯤ ꯈꯪꯗꯦ, ꯄꯥꯉꯟ ꯈꯪꯗꯦ, ꯃꯌꯥꯝꯁꯦ ꯍꯤꯡꯃꯤꯟꯅꯅꯕꯁꯦ ꯏꯁꯣꯔꯒꯤ ꯄ꯭ꯂꯥꯟꯅꯤ, ꯃꯥꯒꯤ ꯑꯅꯤꯡꯕꯅꯤ꯫ ꯑꯗꯨꯅ ꯍꯤꯡꯃꯤꯟꯅꯁꯤ ꯍꯥꯏꯕꯁꯤ ꯌꯥꯝꯅ ꯑꯦꯄ꯭ꯔꯤꯁꯤꯌꯦꯠ ꯇꯧꯏ꯫ ꯑꯗꯨꯒ ꯑꯩꯅꯁꯨ ꯌꯥꯝꯅ ꯊꯃꯣꯏ ꯁꯣꯛꯑꯦ꯫ ꯁꯤꯒꯨꯝꯕ ꯏꯁꯩ ꯁꯛꯄ ꯃꯇꯝꯗ ꯑꯩ ꯀꯅꯥꯒꯤ ꯄꯥꯔꯇꯤꯁꯨ ꯌꯥꯎꯗꯦ꯫ I don't want to belongs to anybody or any group, but I want to belong to Jesus. ꯑꯗꯨꯒ ꯖꯤꯖꯁꯇ ꯑꯩꯈꯣꯏ ꯕꯤꯂꯣꯡ ꯑꯣꯏꯕ ꯇꯥꯔꯗꯤ ꯍꯤꯡꯃꯤꯟꯅꯕ ꯍꯥꯏꯕꯁꯤ ꯑꯩꯈꯣꯏꯒꯤ ꯄꯥꯟꯗꯝ ꯑꯣꯏꯒꯗꯧꯕꯅꯤ, ꯑꯗꯨꯒ ꯑꯩꯈꯣꯏꯒꯤ ꯄ꯭ꯔꯦꯌꯔ ꯑꯣꯏꯒꯗꯧꯕꯅꯤ꯫ ꯑꯩꯈꯣꯏ ꯉꯥꯛꯇ ꯍꯤꯡꯉꯒ ꯑꯇꯩ ꯁꯤꯁꯅꯨ ꯍꯥꯏꯕꯁꯤꯗꯤ ꯏꯁꯣꯔꯒꯤ ꯑꯍꯤꯡꯕ ꯁꯥꯁꯇ꯭ꯔꯗ ꯌꯥꯝꯅ ꯀꯣꯟꯇ꯭ꯔꯗꯤꯛ ꯑꯣꯏꯔꯦ ꯍꯥꯏꯕꯁꯦ ꯑꯩꯅ ꯐꯣꯡꯗꯣꯛꯅꯤꯡꯕꯅꯤ꯫ ꯑꯗꯨꯅ ꯑꯩꯈꯣꯏ ꯈꯟꯊꯃꯤꯟꯅꯔꯒ ꯏꯁꯣꯔꯒꯤ ꯋꯥꯍꯩꯗ ꯑꯩꯈꯣꯏ ꯆꯠꯇ꯭ꯔꯤ ꯃꯈꯩ ꯑꯩꯈꯣꯏꯒꯤ ꯑꯄꯥꯝꯕꯁꯨ ꯐꯪꯉꯣꯏ꯫ ꯃꯔꯝꯗꯤ ꯕꯥꯏꯕꯜꯅ ꯍꯥꯏ, "ꯄ꯭ꯔꯤꯊꯤꯕꯤ ꯑꯃꯁꯨꯡ ꯇꯥꯏꯕꯪꯄꯥꯟ ꯑꯁꯤ ꯏꯁꯣꯔꯒꯤꯅꯤ" ꯍꯥꯏ꯫ ꯃꯄꯨꯗꯤ ꯃꯉꯣꯟꯗꯅꯤ, ꯃꯉꯣꯟꯗꯅꯤꯗꯅ ꯑꯩꯈꯣꯏꯅ ꯀꯗꯥꯏꯗ ꯐꯪꯒꯅꯤ? ꯃꯥꯒꯤ ꯑꯅꯤꯡꯕ ꯑꯩꯈꯣꯏꯅ ꯇꯧꯗ꯭ꯔꯒꯗꯤ ꯑꯩꯈꯣꯏꯒꯤ ꯑꯅꯤꯡꯕꯗ ꯆꯠꯂꯒ ꯑꯩꯈꯣꯏꯅ ꯑꯩꯈꯣꯏꯒꯤ ꯑꯄꯥꯝꯕ ꯐꯪꯒꯗ꯭ꯔꯥ? ꯏꯁꯣꯔꯒꯤ ꯑꯅꯤꯡꯕꯗ ꯑꯩꯈꯣꯏ ꯂꯥꯛꯄ ꯃꯇꯝꯗ ꯑꯩꯈꯣꯏꯅ ꯈꯟꯗꯕ ꯐꯥꯎꯕ, beyond our expectation, God is going to bless. God is going to shower His blessing upon us. ꯑꯗꯨꯅꯤ, ꯑꯩꯈꯣꯏꯅ ꯄ꯭ꯔꯤꯊꯤꯕꯤꯗ ꯀꯔꯤꯁꯨ ꯄꯨꯔꯛꯇꯦ, ꯑꯗꯨꯒ ꯑꯩꯈꯣꯏꯅ ꯑꯃꯨꯛꯀ ꯄ꯭ꯔꯤꯊꯤꯕꯤꯗꯒꯤ ꯀꯔꯤꯁꯨ ꯄꯨꯗꯨꯅ ꯆꯠꯀꯗꯧꯕ ꯅꯠꯇꯦ꯫ ꯑꯗꯨꯅ ꯑꯩꯈꯣꯏꯒꯤ ꯊꯋꯥꯏꯁꯤꯗꯤ ꯕꯥꯏꯕꯜꯒꯤ ꯃꯇꯨꯡ ꯏꯟꯅ ꯁꯤꯕ ꯌꯥꯗꯕꯅꯤ꯫ ꯏꯁꯣꯔꯅ ꯁꯣꯔ ꯀꯥꯝꯁꯤꯟꯗꯨꯅ ꯃꯍꯥꯛ ꯈꯛꯇꯅ ꯍꯛ ꯂꯩꯕꯅꯤ ꯑꯩꯈꯣꯏꯒꯤ ꯊꯋꯥꯏ ꯂꯧꯊꯣꯛꯄ ꯑꯁꯤꯁꯨ꯫ ꯑꯗꯨꯅ ꯃꯉꯣꯟꯗ ꯑꯩꯈꯣꯏ ꯍꯟꯕ ꯃꯇꯝꯗ ꯑꯩꯈꯣꯏꯅ ꯀꯔꯤ ꯄꯤꯒꯅꯤ, ꯀꯔꯤ ꯄꯥꯎꯈꯨꯝ ꯄꯤꯒꯅꯤ ꯍꯥꯏꯕꯁꯤ ꯑꯩꯈꯣꯏꯅ ꯍꯤꯡꯃꯤꯟꯅꯕꯒꯤ ꯋꯥꯈꯜꯂꯣꯟꯁꯦ ꯊꯅꯝꯃꯒ, ꯑꯩ ꯈꯛꯇ ꯍꯤꯡꯒꯦ, ꯑꯩꯒꯤ ꯏꯃꯨꯡ ꯈꯛꯇ, ꯑꯩꯒꯤ ꯁꯥꯒꯩ ꯈꯛꯇ, ꯑꯩꯒꯤ ꯖꯥꯇꯤ ꯈꯛꯇ ꯍꯥꯏꯕꯒꯤ ꯋꯥꯈꯜꯂꯣꯟꯁꯦ ꯌꯤꯁꯨ ꯈ꯭ꯔꯤꯁꯇꯒ ꯌꯦꯛꯅꯕꯅꯤ꯫ ꯑꯗꯨꯅ ꯍꯤꯡꯃꯤꯟꯅꯕ ꯍꯥꯏꯕꯁꯤ, I appreciate and I'm so very much thankful and praise the Lord for the song. Thank you, thank you, ꯑꯣꯖꯥ꯫ ꯇꯥꯃꯣ ꯙꯅꯕꯤꯔ, ꯙꯔꯃ ꯍꯥꯏꯁꯤ ꯈꯦꯠꯅꯕꯅꯤꯅ, ꯙꯔꯃ ꯈꯦꯠꯅꯖꯔꯒꯁꯨ ꯑꯩꯅ ꯈꯟꯕꯗ ꯙꯔꯃꯒꯤ ꯏꯁꯣꯔꯒꯤ ꯄꯥꯎꯖꯦꯜ, ꯏꯁꯣꯔꯒꯤ ꯄꯥꯎꯇꯥꯛ ꯍꯥꯏꯁꯤꯗꯤ ꯑꯩꯅ ꯈꯟꯕꯗ ꯑꯣꯜꯃꯣꯁ ꯑꯗꯨꯝ ꯆꯞ ꯃꯥꯟꯅꯔꯦꯅ ꯈꯜꯂꯤ, ꯇꯥꯃꯣ꯫ ꯃꯈꯥ ꯇꯥꯔꯛꯄꯁꯦ, ꯇꯥꯃꯣ, ꯐꯣꯔꯒꯦꯠ ꯑꯦꯟ ꯐꯣꯔꯒꯤꯚ, ꯀꯥꯎꯊꯣꯛꯎ, ꯉꯥꯛꯄꯤꯌꯨ ꯍꯥꯏꯕꯅꯤ꯫ ꯑꯗꯨꯒ ꯉꯥꯛꯄꯤꯌꯨ, ꯂꯣꯏꯅꯅ ꯀꯥꯎꯊꯣꯛꯎ ꯍꯥꯏꯕꯅꯤ꯫ Forget and forgive, forgive and forget. ꯊꯧꯗꯣꯛ ꯋꯥꯊꯣꯛꯇꯤ, ꯇꯥꯃꯣ, ꯅꯨꯡꯉꯥꯏꯇꯕ, ꯑꯗꯨꯒ ꯅꯤꯡꯁꯤꯡꯉꯨꯕꯗꯁꯨ ꯃꯗꯨ ꯀꯩ ꯍꯥꯏꯇꯥꯔꯦ, ꯇꯨꯖꯨꯡꯕ ꯍꯥꯏꯇꯥꯔꯦ, ꯇꯥꯃꯣ, ꯊꯧꯗꯣꯛ ꯀꯌꯥꯁꯤꯡꯗꯤ ꯊꯣꯛꯈ꯭ꯔꯦ꯫ ꯀꯔꯤ ꯀꯔꯤ ꯊꯧꯗꯣꯛꯅꯣ, ꯀꯃꯥꯏꯅ ꯊꯣꯛꯈꯤꯕꯅꯣ ꯍꯥꯏꯅ ꯑꯃꯨꯛ ꯅꯧꯍꯧꯅꯅ ꯐꯥꯀꯠꯂꯨꯗ꯭ꯔꯁꯨ, ꯅꯧꯍꯧꯅꯅ ꯊꯤꯔꯨꯗ꯭ꯔꯁꯨ, ꯇꯥꯃꯣ, ꯑꯩꯈꯣꯏꯁꯤ ꯄꯨꯟꯅ ꯍꯤꯡꯃꯤꯟꯅꯁꯤ ꯍꯥꯏꯔꯗꯤ ꯍꯧꯖꯤꯛꯀꯤ ꯍꯤꯡꯃꯤꯟꯅꯁꯤ ꯍꯥꯏꯕꯗꯨꯅꯤ, ꯇꯥꯃꯣ꯫ ꯀꯥꯎꯊꯣꯛꯄ, ꯉꯥꯛꯄꯤꯕ, ꯉꯥꯛꯄꯤꯕ, ꯀꯥꯎꯊꯣꯛꯄ ꯍꯥꯏꯕꯁꯤ ꯆꯪꯒꯅꯤ ꯍꯥꯏꯕꯁꯤꯗꯩꯗ ꯇꯥꯃꯣ ꯀꯩ ꯋꯥꯐꯝ ꯊꯝꯕꯤꯅꯤꯡꯉꯤ? ꯁꯥꯔ, ꯌꯥꯝꯅ ꯌꯥꯝ ꯅꯨꯡꯁꯤꯖꯥꯠꯅꯤ꯫ ꯃꯗꯨꯕꯨꯅꯦ ꯑꯩꯈꯣꯏꯅ ꯔꯤꯀꯣꯟꯁꯤꯂꯦꯁꯟ ꯍꯥꯏꯔꯤꯁꯦ꯫ ꯑꯩꯈꯣꯏ ꯐꯣꯔꯒꯤꯚ ꯑꯦꯟ ꯐꯣꯔꯒꯦꯠꯅꯦꯁ, ꯑꯩꯈꯣꯏꯒꯤ ꯉꯥꯛꯄꯤꯕ ꯑꯗꯒꯤꯗꯤ ꯑꯔꯥꯟꯕ ꯇꯧꯈꯤꯕꯗꯨ ꯀꯥꯎꯅꯕꯀꯣ꯫ ꯉꯥꯛꯄꯤꯔꯕ ꯑꯗꯒꯤꯗꯤ ꯑꯔꯥꯟꯕ ꯇꯧꯈꯤꯕꯗꯨ ꯀꯥꯎꯅꯔꯕ ꯑꯅꯤꯁꯤ ꯅꯠꯇꯅ ꯑꯃꯨꯛ ꯍꯟꯅ ꯑꯃꯒ ꯑꯃꯒ ꯆꯥꯟꯅꯁꯜꯂꯛꯄꯒꯤ ꯃꯥꯒꯤ ꯂꯝꯕꯦꯜ ꯑꯃꯠꯇ ꯂꯩꯇꯦ꯫ ꯊꯥꯏꯅ ꯑꯍꯥꯟꯕ ꯂꯥꯟꯖꯥꯎ ꯑꯣꯏꯔꯣ, ꯑꯅꯤꯁꯨꯕ ꯂꯥꯟꯖꯥꯎ ꯑꯣꯏꯔꯣ, ꯃꯁꯤꯡ ꯊꯤꯉꯝꯗꯕ ꯃꯤꯌꯥꯝꯁꯤ ꯃꯥꯒꯤ ꯏꯃꯨꯡ ꯃꯅꯨꯡ ꯁꯤꯈꯤꯕ, ꯃꯔꯤ ꯃꯇꯥ ꯁꯤꯈꯤꯕ, ꯑꯗꯒꯤ ꯃꯌꯨꯝ ꯊꯥꯗꯣꯛꯇꯅ ꯑꯩꯈꯣꯏ ꯄꯣꯠꯌꯣꯝ ꯄꯣꯠꯌꯣꯝ ꯄꯨꯔꯒ ꯆꯤꯡꯖꯥꯎ ꯀꯌꯥ ꯂꯥꯟꯗꯅ, ꯑꯗꯒꯤ ꯏꯄꯥꯛ ꯀꯌꯥ ꯂꯥꯟꯗꯅ, ꯂꯩꯔꯝꯃꯤꯕ ꯄꯣꯛꯅꯐꯝ ꯂꯝꯗꯝ ꯊꯥꯗꯣꯛꯇꯅ ꯑꯇꯣꯞꯄꯗ ꯆꯠꯈꯤꯕ, ꯃꯥꯂꯦꯝꯒꯤ ꯑꯣꯏꯅ ꯃꯤꯌꯥꯝꯁꯤ ꯇ꯭ꯔꯥꯟꯁꯐꯔ ꯑꯣꯐ ꯄꯣꯄꯨꯂꯦꯁꯟꯁꯤ ꯑꯉꯛꯄꯗ ꯇꯧꯈ꯭ꯔꯕ ꯄꯣꯠ ꯑꯃꯅꯤ꯫ ꯑꯗꯨꯒꯤ ꯁꯥꯎꯅꯕ ꯃꯌꯥꯝꯗꯣ, ꯃꯥꯅ ꯑꯩꯒꯤ ꯑꯗꯨ ꯍꯥꯠꯈꯤ, ꯃꯥꯅ ꯑꯩꯒꯤ ꯑꯗꯨ ꯇꯧꯈꯤ, ꯃꯥꯅ ꯑꯩꯒꯤ ꯂꯝ ꯃꯨꯟꯈꯤ, ꯑꯗꯥ ꯇꯧꯈꯤꯗꯅ ꯁꯨꯝ ꯀꯣꯛꯁꯤꯗ ꯂꯩꯔꯒꯗꯤ ꯉꯁꯤ ꯃꯥꯂꯦꯝꯁꯤꯗ ꯃꯤꯑꯣꯏꯕ ꯈꯨꯟꯅꯥꯏꯁꯤꯗ ꯃꯤ ꯑꯝꯇ ꯍꯤꯡꯉꯝꯃꯔꯣꯏ꯫ ꯂꯣꯏꯅꯃꯛ ꯂꯃꯟ ꯈꯨꯝꯅꯕꯗ ꯏꯅ ꯂꯧꯈꯣꯡ ꯆꯦꯟꯗꯅ ꯃꯥꯂꯦꯝꯁꯤꯗ ꯃꯤꯑꯣꯏꯕ ꯍꯥꯏꯁꯤ ꯎꯔꯔꯣꯏꯕ꯫ ꯑꯗꯨꯕꯨ ꯉꯁꯤ ꯑꯩꯈꯣꯏꯒꯤ ꯄꯠꯊꯔꯕ ꯄꯥꯝꯕꯤ ꯑꯃꯅ ꯀꯨꯝꯒꯤ ꯅꯣꯡꯅ ꯆꯥꯝꯊꯣꯛꯈ꯭ꯔꯀꯥꯟꯗ ꯁꯪꯇ꯭ꯔꯤꯛ ꯁꯪꯕ ꯃꯌꯣꯟ ꯆꯣꯡꯈꯠꯂꯒ ꯁꯔꯦꯞ ꯃꯄꯨꯡ ꯐꯥꯅꯒ ꯍꯧꯒꯠꯂꯛꯄ ꯄꯥꯝꯕꯤ ꯑꯗꯨꯃꯥꯏꯅ ꯃꯥꯂꯦꯝꯁꯤꯡ ꯑꯁꯤ ꯂꯥꯛꯏꯕ ꯃꯥꯒꯤ ꯍꯧꯒꯠꯂꯛꯏꯕ ꯃꯑꯣꯡꯁꯤ ꯍꯧꯖꯤꯛꯀꯤ ꯌꯥꯝꯅ ꯃꯔꯨ ꯑꯣꯏꯕ ꯑꯩꯈꯣꯏ ꯁꯥꯔꯗ ꯍꯥꯏꯕꯤꯔꯤꯕ ꯉꯥꯛꯄꯤꯕ, ꯀꯥꯎꯅꯕ ꯍꯥꯏꯕ, ꯐꯣꯔꯒꯤꯚ ꯑꯦꯟ ꯐꯣꯔꯒꯦꯠꯅꯦꯁ ꯍꯥꯏꯕꯁꯤꯅꯅꯦꯕ꯫ ꯑꯗꯨꯅ ꯃꯁꯤꯒꯤ ꯃꯅꯨꯡꯒꯤ ꯋꯥꯗꯨꯅꯤ ꯑꯩꯈꯣꯏꯅ ꯔꯤꯀꯣꯟꯁꯤꯂꯦꯁꯟ, ꯔꯤꯀꯣꯟꯁꯤꯂꯦꯁꯟ ꯍꯥꯏꯅ ꯍꯥꯏꯔꯤꯁꯦ꯫ ꯑꯗꯨꯅꯗꯤ ꯂꯝꯗꯝ ꯑꯃꯠꯇꯗ, ꯃꯥꯂꯦꯝꯗ ꯂꯩꯔꯤꯕ ꯂꯝ ꯑꯃꯠꯇꯗ ꯀꯥꯡꯂꯨꯞ ꯑꯃꯒ ꯀꯥꯡꯂꯨꯞ ꯑꯃꯒ ꯁꯥꯎꯅꯗꯕ, ꯀꯥꯡꯂꯨꯞ ꯑꯃꯒ ꯀꯥꯡꯂꯨꯞ ꯑꯃꯒ ꯋꯥꯔꯧꯅꯗꯕ, ꯑꯗꯒꯤ ꯀꯥꯡꯕꯨ ꯑꯃꯒ ꯀꯥꯡꯕꯨ ꯑꯃ ꯈꯠꯅꯗꯕ ꯌꯥꯎꯕ ꯅꯠꯇꯦ, ꯌꯥꯎꯗꯕ ꯅꯠꯇꯦꯕ꯫ ꯑꯗꯨ ꯃꯌꯥꯝꯗꯨ ꯌꯥꯎꯖꯔꯁꯨ, ꯑꯩꯈꯣꯏꯅ ꯉꯁꯤꯒꯤ ꯃꯥꯂꯦꯝꯒꯤ ꯂꯩꯔꯤꯕ ꯍꯧꯖꯤꯛꯀꯤ ꯂꯩꯔꯤꯕ ꯐꯤꯕꯝꯁꯤꯗꯗꯤ ꯄꯨꯝꯅꯃꯛꯅ ꯄꯥꯝꯅꯔꯤꯁꯦ ꯆꯥꯎꯈꯠꯄꯗꯨꯅꯦꯕ꯫ ꯆꯥꯎꯈꯠꯄꯗꯨ ꯃꯥꯟꯅꯗꯕꯒꯤ ꯃꯥꯅ ꯍꯦꯟꯅ ꯆꯥꯎꯈꯠꯂꯤ, ꯑꯩꯅ ꯍꯦꯟꯅ ꯆꯥꯎꯈꯠꯂꯤ ꯑꯗꯨꯅ ꯋꯥꯔꯧꯅꯕ, ꯀꯥꯡꯕꯨ ꯆꯥꯎꯈꯠꯄ ꯀꯥꯡꯕꯨꯅ ꯆꯥꯎꯈꯠꯇꯕꯕꯨ ꯍꯟꯊꯕꯤꯅ, ꯅꯝꯊꯕꯤꯅ ꯁꯥꯎꯅꯕ, ꯑꯗꯨꯒꯨꯝꯕꯒꯤ ꯃꯨꯛꯅꯕ ꯂꯩꯕꯗꯣ, ꯃꯗꯨ ꯉꯁꯤꯒꯤ 21ꯁꯨꯕ ꯁꯇꯥꯕꯗꯤꯁꯤꯗ ꯄꯨꯝꯅꯃꯛꯇꯨꯒꯤ ꯀꯥꯎꯅꯔꯒ ꯑꯩꯈꯣꯏꯒꯤ ꯂꯥꯟꯈꯤꯕꯗꯨ ꯉꯥꯛꯄꯤꯔꯣ, ꯑꯗꯨꯒ ꯑꯩꯈꯣꯏꯒꯤ ꯀꯥꯎꯕ ꯌꯥꯕ ꯊꯧꯗꯣꯛ ꯃꯌꯥꯝꯗꯨꯅ ꯀꯥꯎꯕꯤꯔꯣ ꯍꯥꯏꯗꯅ ꯃꯁꯤꯒꯤ ꯄꯣꯠꯁꯤꯗ ꯂꯥꯛꯑꯀꯥꯟꯗ ꯉꯁꯤꯗꯤ ꯆꯥꯎꯈꯠꯄ ꯍꯥꯏꯕ, ꯗꯤꯕꯂꯞꯃꯦꯟ ꯍꯥꯏꯕꯁꯤ ꯂꯥꯛꯄ ꯀꯥꯟꯗꯗꯤ ꯉꯝꯈꯩꯒꯤ ꯋꯥꯔꯤꯒ ꯂꯩꯄꯣꯟꯇ꯭ꯔꯦꯗ꯫ ꯌꯨꯔꯣꯄꯤꯌꯟ ꯌꯨꯅꯤꯌꯟ ꯍꯥꯏꯔꯤꯁꯤ ꯌꯨꯔꯣꯞꯀꯤ ꯂꯝ 23ꯁꯤ ꯃꯣꯏ ꯉꯝꯈꯩꯒ ꯂꯩꯄꯣꯟꯇ꯭ꯔꯦꯕ꯫ ꯃꯔꯝꯗꯤ ꯄꯨꯔꯥ ꯁꯤ ꯌꯨꯅꯤꯌꯟꯁꯤ ꯑꯣꯏꯔꯒ ꯃꯥꯒꯤ ꯉꯝꯈꯩꯗꯨ ꯀꯥꯎꯅꯕꯗꯒꯤꯅꯦꯕ ꯕꯤꯖꯤꯅꯦꯁ ꯀꯩꯀꯩꯒꯤ ꯗꯤꯕꯂꯞꯃꯦꯟ ꯃꯌꯥꯝ ꯂꯥꯛꯏꯁꯦ꯫ ꯑꯗꯨꯅ ꯑꯩꯈꯣꯏꯒꯤꯁꯨ ꯑꯦꯁꯤꯌꯥꯟ ꯄꯦꯁꯤꯐꯤꯛꯀꯤꯁꯨ ꯉꯔꯥꯡ ꯅꯍꯥꯟ ꯈꯟꯅꯕꯗꯨꯗ ꯑꯗꯨꯝ ꯕꯥꯎꯟꯗꯔꯤꯒꯤ ꯀꯔꯤꯒꯤ ꯁꯤꯗ ꯌꯥꯝ ꯀꯟꯅ ꯑꯩꯈꯣꯏꯅ ꯃꯤꯠꯌꯦꯡ ꯆꯪꯕꯁꯤ ꯃꯁꯤ ꯀꯥꯎꯅꯁꯤ ꯀꯥꯏꯅ ꯊꯝꯅꯕ ꯍꯧꯔꯛꯑꯦꯗꯅ꯫ ꯑꯗꯨꯅ ꯑꯩꯈꯣꯏꯒꯤꯁꯨ ꯗꯤꯁꯇ꯭ꯔꯤꯛ ꯃꯌꯥꯝ ꯁꯦꯝꯈꯤꯕꯗ ꯑꯩꯒꯤ ꯔꯦꯁꯤꯌꯦꯜꯒꯤ ꯕꯥꯎꯟꯗꯔꯤꯅ ꯁꯤꯅꯤ ꯁꯤꯅꯤ ꯀꯥꯏꯅ ꯇꯧꯕꯒꯤ ꯃꯇꯝꯒꯁꯤꯁꯨ ꯍꯧꯖꯤꯛꯇꯤ ꯅꯠꯇ꯭ꯔꯕꯅꯤ꯫ ꯑꯗꯨ ꯉꯝꯈꯩꯒꯁꯤ ꯀꯌꯥ ꯏꯝꯄꯣꯔꯇꯦꯟꯁ ꯑꯣꯏꯔꯛꯇ꯭ꯔꯕꯅꯦꯕ꯫ ꯍꯥꯏꯗꯤ ꯄꯨꯂꯞ ꯆꯥꯎꯈꯠꯅꯃꯤꯟꯅꯕ ꯍꯣꯠꯅꯕꯗ ꯑꯩꯈꯣꯏꯅ ꯉꯝꯕꯗꯨꯗ ꯄꯨꯂꯞ ꯊꯦꯡꯅꯃꯤꯟꯅꯕꯗꯨ ꯆꯪꯉꯛꯄꯁꯤꯗ ꯈꯨꯠ ꯁꯝꯅꯔꯒ ꯆꯠꯄ ꯑꯃ ꯆꯪꯉꯤꯕ꯫ ꯑꯗꯨꯅ we have need to go hand in hand. ꯈꯨꯠ ꯁꯝꯅꯔꯒ ꯆꯠꯄ ꯍꯥꯏꯁꯤꯗ ꯅꯪꯅ ꯊꯥꯏꯅ ꯑꯗꯨ ꯇꯧꯈꯤ, ꯑꯩꯅ ꯉꯁꯤ ꯑꯗꯨ ꯌꯥꯔꯣꯏ, ꯅꯪꯅ ꯍꯧꯖꯤꯛ ꯍꯧꯖꯤꯛ ꯑꯗꯨ ꯇꯧꯏ, ꯑꯩꯅꯁꯨ ꯑꯗꯨ ꯌꯥꯅꯤꯡꯗꯦ ꯍꯥꯏꯗꯅ ꯃꯨꯛꯅꯗꯅ ꯁꯨꯝ ꯂꯩꯔꯒꯗꯤ ꯃꯗꯨꯒꯤ ꯈꯨꯟꯅꯥꯏꯗꯨ ꯁꯤꯡꯀꯤꯡ ꯁꯣꯁꯥꯏꯇꯤ, ꯑꯩꯈꯣꯏ ꯑꯆꯧꯕ ꯇꯤꯇꯥꯅꯤꯛꯀꯤ ꯍꯤ ꯂꯨꯞꯊꯔꯛꯄꯒꯨꯝꯕꯅꯤ꯫ ꯑꯗꯣ ꯑꯣꯖꯥꯒꯤꯁꯤꯗ ꯑꯩꯅ ꯑꯦꯗꯤꯁꯟ ꯑꯃ ꯍꯥꯞꯆꯅꯤꯡꯉꯤ꯫ ꯌꯥꯏ, ꯇꯥꯃꯣ, ꯍꯥꯏꯕꯤꯌꯨ꯫ ꯁꯗꯔ ꯍꯤꯜꯁꯀꯤ ꯄꯤꯗ꯭ꯔꯤꯉꯩꯗ ꯁꯗꯔ ꯍꯤꯜꯁꯀꯤ ꯆꯤꯡꯉꯤꯕꯁꯦ ꯇꯝꯄꯥꯛꯀꯤ ꯂꯝꯗꯝ ꯑꯩꯈꯣꯏ ꯊꯥꯡꯃꯩꯕꯟꯒꯤ ꯆꯩꯔꯥꯎ ꯆꯤꯡꯁꯤ ꯑꯗꯨꯝ ꯂꯥꯡꯒꯣꯜꯁꯤ ꯑꯗꯨꯝ ꯁꯗꯔ ꯍꯤꯜꯁꯀꯤ ꯂꯩꯔꯦ꯫ ꯑꯩꯈꯣꯏ ꯀꯩꯁꯨ ꯍꯥꯏꯗꯦ, ꯉꯁꯤꯐꯥꯎꯁꯨ ꯀꯩꯝꯇ ꯍꯥꯏꯗ꯭ꯔꯕꯅꯤ꯫ ꯑꯩꯈꯣꯏ ꯕꯥꯎꯟꯗꯔꯤꯒꯤ ꯚꯥꯞꯁꯦ ꯑꯩꯈꯣꯏ ꯀꯩꯝ ꯂꯩꯇꯦꯕ ꯇꯝꯄꯥꯛꯀꯤ ꯀꯥꯡꯕꯨꯁꯦ꯫ ꯑꯗꯨꯒ ꯑꯩꯈꯣꯏ ꯅꯣꯡꯃꯥꯏꯖꯤꯡ ꯆꯤꯡꯁꯤꯁꯨ ꯑꯗꯨꯝ ꯁꯗꯔ ꯍꯤꯜꯁꯇ ꯂꯩꯔꯤꯅꯤ꯫ ꯑꯗ ꯃꯈꯥꯔꯣꯝꯗ ꯑꯃꯨꯛ ꯕꯤꯁꯅꯨꯄꯨꯔꯒꯤ ꯐꯖꯔꯕ ꯉꯁꯥꯏꯒꯤ ꯑꯩꯈꯣꯏꯒꯤ ꯆꯤꯔꯨꯒꯤ ꯋꯥꯇꯔꯐꯣꯜꯁꯤꯁꯨ ꯎꯔꯤꯅꯦꯕ꯫ ꯀꯔꯤꯝꯇ ꯑꯩꯈꯣꯏ ꯃꯁꯤꯗ ꯈꯪꯖꯟꯅꯗꯕ, ꯎꯁꯤꯟꯅꯗꯕꯁꯤꯅ ꯑꯗꯨꯝ ꯐꯔꯦ ꯍꯥꯏꯅ ꯅꯨꯡꯁꯤꯅꯅ ꯂꯩꯔꯒ ꯐꯔꯦ ꯍꯥꯏꯁꯤꯗ ꯁꯤꯗ ꯑꯗꯨꯝ ꯂꯥꯛꯄꯅꯦꯕ꯫ ꯑꯗꯨ ꯌꯥꯝ ꯍꯦꯟꯖꯤꯟꯅꯔꯛꯄ ꯋꯥꯈꯜ ꯈꯟꯖꯤꯟꯅꯔꯒꯗꯤ ꯃꯁꯤ ꯑꯩꯈꯣꯏ ꯄꯤꯛꯈ꯭ꯔꯕ ꯂꯝꯁꯤꯗꯗꯤ ꯁꯨꯝ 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 ꯋꯥꯈꯜ ꯄꯤꯛꯈ꯭ꯔꯒꯗꯤ ꯃꯁꯤ ꯑꯀꯥꯏꯕ ꯂꯥꯛꯄꯗꯒꯤꯅꯤ ꯉꯁꯤ ꯊꯣꯛꯅꯔꯛꯏꯕ ꯄꯣꯠ ꯃꯌꯥꯝꯁꯦ꯫ ꯑꯩ ꯁꯤꯝꯇꯪ ꯊꯝꯅꯤꯡꯕ꯫ ꯑꯗ ꯁꯥꯔ, ꯁꯤꯗ ꯑꯩꯈꯣꯏꯅꯅꯦ, ꯆꯨꯝꯃꯤ, ꯃꯥꯒꯤ ꯑꯗꯨ ꯌꯧꯅ ꯈꯟꯅꯔꯤꯗꯣ, ꯑꯩꯒꯤ ꯕꯥꯎꯟꯗ꯭ꯔꯤ, ꯑꯩꯒꯤ ꯑꯗꯨ ꯑꯣꯏꯅ ꯍꯥꯏꯅꯔꯤꯁꯤꯁꯨ, ꯃꯥꯒꯤ ꯑꯩꯈꯣꯏꯒꯤ ꯃꯣꯏꯒꯤ ꯏꯐꯦꯛꯇꯨꯗ ꯅꯩꯅꯕ ꯅꯠꯇꯕꯗ, ꯃꯥꯒꯤ ꯃꯃꯥꯡꯗ ꯃꯣꯏꯒꯤꯁꯨ ꯃꯔꯝ ꯂꯩꯅ, ꯀꯣꯖ ꯑꯃꯗꯤ ꯂꯩꯅꯦꯕ꯫ ꯑꯗꯨꯒꯨꯝꯕ ꯃꯌꯥꯝꯗꯨ ꯌꯦꯡꯉꯀꯥꯟꯗ, ꯑꯗꯨꯗꯤ ꯆꯥꯎꯈꯠꯇ ꯇꯧꯔꯤꯔꯥ? ꯆꯥꯎꯈꯠꯄꯗꯨ, ꯆꯥꯎꯈꯠꯅꯕ ꯍꯣꯠꯅꯕꯗ ꯀꯥꯡꯂꯨꯞ ꯑꯃꯈꯛꯇꯅ ꯆꯥꯎꯈꯠꯅꯕ ꯍꯣꯠꯅꯕ ꯉꯝꯃꯣꯏꯕ, ꯀꯥꯡꯂꯨꯞ ꯃꯌꯥꯝ ꯂꯩꯃꯤꯟꯅꯕꯗ꯫ ꯑꯗꯣ ꯀꯥꯡꯂꯨꯞ ꯃꯌꯥꯝ ꯂꯩꯃꯤꯟꯅꯕꯗ ꯀꯥꯡꯂꯨꯞ ꯑꯃꯈꯛꯇꯅ ꯀꯥꯡꯂꯨꯞ ꯑꯃꯒꯤ ꯏꯍꯧ ꯇꯧꯕꯁꯨ ꯌꯥꯔꯣꯏꯕ꯫ ꯑꯗꯨꯅ ꯄꯨꯂꯞ ꯇꯧꯔꯛꯀꯗꯕꯅꯤ꯫ ꯄꯨꯂꯞ ꯇꯧꯅꯕꯒꯤ ꯈ꯭ꯋꯥꯏꯗꯒꯤ ꯑꯔꯥꯏꯕ ꯎꯄꯥꯏ, ꯈ꯭ꯋꯥꯏꯗꯒꯤ ꯏꯄꯥ ꯏꯁꯣꯔꯅ ꯄꯤꯕꯤꯕ ꯍꯥꯏꯕ ꯇꯥꯔꯦ, ꯈꯨꯗꯣꯜꯁꯦ ꯑꯇꯩ ꯑꯃꯕꯨ ꯅꯠꯇꯦ, ꯉꯥꯛꯄꯤꯕ ꯀꯥꯎꯅꯕꯅꯦꯕ꯫ ꯖꯤꯁꯨ ꯈ꯭ꯔꯥꯏꯁꯅꯕꯨ ꯀꯩꯅꯣꯅꯦ, ꯈꯣꯡꯗ ꯌꯣꯠꯄꯤ ꯊꯥꯏꯅꯤ ꯀꯩꯅꯣ꯫ ꯂꯦꯡꯖꯨꯝꯗ ꯈꯨꯠꯇ ꯌꯣꯠꯄꯤ ꯊꯥꯏꯅꯤ ꯀꯩꯅꯣ, ꯄꯥꯡ ꯇꯤꯡꯉꯤꯅꯤ ꯀꯩꯅꯣ꯫ ꯑꯗꯣ ꯁꯥꯎꯈꯤꯗꯦꯅꯦ, ꯉꯥꯛꯑꯝꯃꯤ ꯑꯗꯨꯝ, ꯉꯥꯛꯄꯤꯔꯝꯃꯤ꯫ ꯑꯗꯨꯅꯅꯦ ꯉꯁꯤ ꯑꯩꯈꯣꯏꯅ ꯃꯥꯒꯤ ꯃꯈꯣꯡꯗ ꯇꯨꯔꯤꯁꯦ ꯃꯌꯥꯝꯁꯤꯅꯀꯣ꯫ ꯑꯗꯨꯅ ꯉꯥꯛꯄꯤꯕ, ꯀꯥꯎꯅꯕ, ꯐ꯭ꯔꯣꯝ ꯇꯨꯗꯦꯁ ꯑꯣꯟꯋꯥꯔꯗꯁ ꯀꯣ, ꯈ꯭ꯔꯤꯁꯃꯥꯁꯀꯤ ꯁꯦꯡꯈ꯭ꯔꯕ ꯍꯣꯂꯤꯗꯦꯁ ꯃꯌꯥꯝꯁꯦ, ꯑꯩꯈꯣꯏꯒꯤ ꯁꯦꯡꯈ꯭ꯔꯕ ꯃꯥꯒꯤ ꯑꯩꯈꯣꯏꯒꯤ ꯃꯦꯁꯦꯖ ꯃꯌꯥꯝ ꯑꯃ, ꯑꯗꯩ ꯁꯦꯡꯈ꯭ꯔꯕ ꯄ꯭ꯔꯦꯌꯔꯁꯤꯡꯒꯤ ꯃꯅꯨꯡꯗ ꯑꯩꯈꯣꯏꯒꯤ ꯉꯥꯛꯄꯤꯕꯒꯤ ꯋꯥꯈꯜꯂꯣꯟ, ꯀꯥꯎꯅꯕꯒꯤ ꯋꯥꯈꯜꯂꯣꯟꯁꯤꯁꯨ ꯌꯥꯎꯅ ꯆꯥꯝꯊꯣꯛꯈꯤꯗꯅ ꯃꯅꯤꯄꯨꯔꯒꯤ ꯑꯄꯨꯟꯕ ꯐꯖꯈ꯭ꯔꯕ ꯄꯨꯟꯅ ꯊꯦꯡꯅꯃꯤꯟꯅꯕꯒꯤ ꯃꯥꯒꯤ ꯑꯩꯈꯣꯏꯒꯤ ꯁ꯭ꯄꯤꯔꯤꯠ ꯑꯃ ꯁꯣꯏꯗꯅ ꯅꯧꯍꯧꯅꯅ ꯄꯤꯕ ꯑꯣꯏꯁꯅꯨꯅ ꯊꯝꯖꯒꯦ꯫ ꯇꯥꯃꯣ ꯅꯕ, ꯂꯥꯛꯀꯗꯣꯏꯁꯦ ꯑꯗꯨꯝ ꯇꯥꯃꯣꯗ ꯂꯥꯛꯅꯤꯡꯕꯁꯦ ꯉꯁꯥꯏꯒꯤ ꯏꯁꯩꯒꯤ ꯄꯥꯡꯒꯜꯗꯨꯅꯤꯀꯣ ꯇꯥꯃꯣ꯫ ꯇꯥꯃꯣꯁꯦ ꯑꯩꯅ ꯏꯁꯩ ꯍꯩꯕꯅꯤ, ꯏꯁꯩ ꯁꯛꯄꯅꯤ, ꯏꯁꯩ ꯌꯥꯝ ꯁꯛꯍꯟꯒꯦ ꯍꯥꯏꯕꯒꯤꯗꯤ ꯅꯠꯇꯕ, ꯏꯁꯩꯒꯤ ꯄꯥꯡꯒꯜꯗꯨꯅꯤ ꯇꯥꯃꯣ꯫ ꯉꯁꯥꯏꯒꯤ ꯂꯥꯛꯆꯅꯤꯡꯉꯤꯁꯦ ꯃꯔꯨꯑꯣꯏꯅ ꯍꯧꯖꯤꯛꯀꯤ ꯂꯩꯔꯤꯕ ꯁꯩꯁꯛꯄꯁꯤꯡꯗ, ꯁꯩꯁꯛꯄꯤꯁꯤꯡꯗ ꯉꯁꯥꯏꯒꯤ ꯂꯩꯕꯥꯛ ꯅꯤꯡꯕ ꯅꯠꯇ꯭ꯔꯒꯅ ꯏꯁꯩꯗꯨꯃꯅ ꯍꯦꯛꯇ ꯏꯅꯣꯠ ꯍꯥꯞꯄ ꯉꯝꯕ, ꯊꯧꯅꯥ ꯍꯥꯞꯄ ꯉꯝꯕ, ꯇꯟꯊꯔꯨꯔꯁꯨ ꯍꯦꯛꯇ ꯈꯔ ꯀꯟꯈꯠꯅꯅꯕ, ꯁꯤꯡꯒꯠꯅꯅꯕ ꯑꯗꯨꯒꯨꯝꯕ ꯄꯥꯡꯒꯜ ꯍꯥꯞꯄꯒꯤ ꯏꯁꯩꯁꯦ ꯈꯔ ꯋꯥꯠꯄꯗꯧꯅꯗꯤ ꯇꯧꯏ ꯇꯥꯃꯣ꯫ ꯁ꯭ꯋꯥꯏꯁꯤ ꯇꯦꯟꯇꯛꯅ ꯀꯔꯤ ꯃꯣꯠ ꯊꯝꯕꯤꯅꯤꯡꯉꯤ? ꯄꯥꯡꯒꯜ ꯍꯥꯞꯅꯕꯒꯤ ꯏꯁꯩꯁꯤ ꯁꯛꯎꯕꯗꯒꯤ ꯖꯦꯜ ꯆꯪꯈꯤꯕꯁꯨ ꯌꯥꯎꯔꯤꯅꯤ꯫ ꯑꯣꯀꯦ꯫ ꯃꯖꯟ ꯍꯟꯕꯤꯔ ꯈꯪꯕꯅꯤ꯫ ꯑꯋꯥꯕ ꯌꯥꯝ ꯇꯥꯈꯤꯕ ꯌꯥꯎꯈꯤ꯫ ꯏꯅꯥꯎ ꯕꯤ ꯑꯦꯁ ꯍꯤꯗꯪ ꯏꯕ ꯏꯁꯩ ꯀꯌꯥ ꯑꯃ ꯂꯩ꯫ ꯁꯤꯗ ꯑꯩꯈꯣꯏ ꯏꯍꯧꯁꯤ ꯂꯥꯛꯄ ꯀꯥꯟꯗ ꯍꯣꯏ꯫ ꯏꯁꯩꯁꯤ ꯇꯥꯃꯣ ꯔꯣꯃꯦꯟ ꯍꯣꯏꯅ ꯌꯥꯝꯅ, ꯁꯤ ꯍꯥꯏꯅꯕ ꯌꯥꯔꯦꯀꯣ? ꯍꯣꯏ, ꯍꯣꯏ꯫ ꯇꯥꯃꯣ ꯔꯣꯃꯦꯟ ꯍꯣꯏꯅ ꯀꯟꯈꯠꯂꯛꯄ ꯃꯇꯝ, ꯑꯩꯒꯤ ꯏꯅꯥꯎ ꯀꯔꯤ ꯂꯩꯈꯤꯗꯕ ꯀꯃꯥꯟꯗꯣꯒꯤ ꯀꯔꯤ? ꯖꯣꯇꯤꯟ꯫ ꯅꯠꯇꯦ, ꯑꯩꯈꯣꯏꯒꯤ ꯂꯩꯈꯤꯗꯕ ꯂꯧꯈꯣꯟ꯫ ꯀꯜꯂꯤꯉꯩ ꯃꯇꯝꯁꯤꯗ ꯏꯁꯩꯗꯤ ꯅꯝꯗꯤ ꯅꯝꯗꯣꯔꯕ, ꯅꯝꯅꯕ ꯔꯦꯀꯣꯔꯗꯤꯡꯁꯨ ꯂꯩ ꯄꯣꯠꯇꯦ꯫ ꯑꯗꯨꯒ ꯇꯦꯞ, 555ꯀꯤ ꯇꯦꯞ ꯔꯦꯀꯣꯔꯗꯔꯗꯣ ꯅꯍꯥꯟꯋꯥꯏ ꯑꯗꯩ ꯂꯥꯛꯄ, ꯃꯣꯔꯦꯝꯗ ꯂꯥꯛꯄ, ꯀꯩꯅꯣꯗꯩ ꯂꯥꯛꯄ, ꯕ꯭ꯔꯃꯥꯗ ꯂꯥꯛꯄꯗꯣ, ꯑꯁꯤ 5-10 ꯅꯝꯁꯤꯜꯂꯀꯥꯟꯗ, ꯑꯗꯨꯁꯨ ꯇꯥꯟꯅꯔꯤꯕꯅꯤ, ꯀꯥꯏ ꯀꯥꯏ ꯅꯝꯈ꯭ꯔꯦ, ꯏꯁꯩ ꯀꯃꯥꯏꯅ ꯅꯝꯈ꯭ꯔꯦ ꯇꯧ, ꯌꯨꯅꯤꯚꯔꯁꯤꯇꯤ ꯃꯅꯨꯡꯁꯤꯗ ꯀꯣꯏꯆꯦꯟ ꯆꯦꯟꯗꯅ ꯔꯨꯝꯁꯦ ꯑꯍꯥꯡꯕ ꯊꯤꯗꯅ, ꯑꯍꯤꯡꯗꯅꯤꯀꯣ, ꯑꯗꯨꯁꯨ ꯍꯧꯅ ꯁꯛꯀꯗꯣꯔꯤꯕꯅꯤꯅ, ꯃꯤ ꯇꯨꯝꯅꯈ꯭ꯔꯀꯥꯟꯗ ꯁꯛꯇꯣꯏꯅꯦꯕ꯫ ꯑꯗꯨꯀꯥꯟꯗꯒꯤ ꯏꯁꯩꯁꯦ ꯅꯝꯅꯕ ꯍꯣꯠꯅꯔꯛꯄ꯫ ꯑꯗꯒꯤ ꯄꯥꯕꯨꯡ ꯇꯣꯝꯄꯣꯛꯇꯣ, ꯑꯩꯈꯣꯏ ꯀꯩꯅꯣ, ꯍꯣꯝ ꯃꯤꯅꯤꯁꯇꯔ ꯑꯣꯏꯔꯝꯃꯤ꯫ ꯃꯥꯗꯤ ꯌꯥꯝꯅ ꯁꯥꯊꯤꯕ ꯅꯨꯄꯥꯅꯦ꯫ ꯃꯥ ꯑꯩ ꯊꯥꯒꯠꯅꯤꯡꯉꯤꯁꯤ ꯃꯥꯁꯦ, ꯃꯤꯅꯤꯁꯇꯔꯁꯤꯡ ꯃꯔꯛꯇ꯫ DM ꯀꯣꯂꯦꯖꯇ ꯐꯪꯁꯟ ꯑꯃ ꯇꯧꯏ, ꯃꯥ ꯆꯤꯐ ꯒꯦꯁ ꯑꯣꯏꯕ꯫ ꯑꯗꯣ ꯑꯩꯈꯣꯏ ꯉꯁꯥꯏ ꯅꯝꯃꯨꯔꯤꯕꯁꯦ ꯂꯣꯏ ꯊꯥꯗꯣꯔꯛꯑꯕꯅꯤꯅꯦ, ꯍꯦꯛꯇ ꯀꯩꯅꯣ, ꯑꯦꯁꯦꯝꯕ꯭ꯂꯤ ꯍꯣꯜꯁꯤꯗ ꯏꯁꯩ ꯃꯌꯥꯝ ꯊꯥꯗꯣꯔꯛꯑꯕꯅꯤ꯫ ꯑꯁ, ꯃꯥ ꯅꯨꯡꯉꯥꯏꯅ ꯈꯨꯠꯇ ꯈꯨꯕꯥꯛ ꯈꯨꯔꯨ ꯇꯥꯈꯤꯕꯗꯣ, ꯑꯗꯨꯁꯨ ꯃꯤꯠꯇ ꯅꯤꯡꯁꯤꯡꯉꯦꯕ꯫ ꯑꯗꯨꯅꯤꯗ, ꯑꯩꯈꯣꯏꯅ ꯃꯁꯤꯗ ꯏꯁꯩꯁꯤꯗ ꯑꯩꯈꯣꯏ ꯍꯧꯖ ꯍꯧꯖ ꯃꯌꯥꯝꯁꯤ ꯏꯁꯩꯁꯤ ꯌꯥꯝ ꯁꯛꯑꯦ, ꯈꯨꯗꯤꯡꯃꯛꯀꯤ ꯁꯛꯇꯨꯅ ꯂꯥꯛꯑꯦꯕ ꯑꯩꯈꯣꯏꯁꯤ꯫ ꯑꯗꯨꯅ ꯑꯌꯥꯝꯕ ꯏꯁꯩꯅ ꯄꯤꯕꯁꯤ ꯉꯝꯗꯕ ꯅꯠꯇꯦ, ꯄꯤꯌꯦꯕ꯫ ꯍꯣꯏ꯫ ꯑꯗꯨꯒ ꯉꯁꯥꯏ ꯑꯩꯅ ꯍꯥꯏꯖꯕꯗꯣ, ꯉꯁꯥꯏꯒꯤ ꯑꯩꯅ, ꯇꯥꯃꯣ, ꯃꯔꯨ ꯑꯣꯏꯅ ꯍꯧꯖꯤꯛꯁꯦ ꯑꯩꯅ ꯍꯧꯖꯤꯛꯀꯤ ꯑꯅꯧꯕ ꯀꯩꯅꯣ ꯍꯥꯏꯇꯥꯔꯦ ꯇꯥꯃꯣ, ꯍꯧꯖꯤꯛꯀꯤ ꯑꯅꯧꯕ ꯖꯦꯅꯦꯔꯦꯁꯟꯁꯤꯗ ꯑꯗꯨꯒꯨꯝꯕ ꯏꯁꯩꯁꯤꯡꯗꯨ ꯈꯔ ꯋꯥꯠꯄ꯭ꯔꯥ? ꯑꯗꯨꯒ ꯋꯥꯠꯂꯒꯗꯤ, ꯀꯔꯤꯒꯨꯝꯕ ꯃꯇꯝꯗ ꯊꯣꯛꯇꯕꯗꯤ ꯑꯣꯏꯁꯅꯨ, ꯀꯔꯤꯒꯨꯝꯕ ꯀꯥꯟꯗ ꯇꯥꯃꯣ ꯄꯥꯡꯒꯜ ꯍꯥꯞꯄ, ꯑꯗꯨꯒ ꯏꯅꯣꯠ ꯄꯤꯕ ꯉꯝꯕ ꯏꯁꯩꯁꯨ ꯃꯊꯧ ꯇꯥꯔꯛꯀꯅꯤ, ꯁꯦꯝ ꯁꯥꯔꯒ ꯊꯝꯁꯤ꯫ ꯁꯇꯥꯌꯔꯗ ꯁꯔꯠ, ꯖꯌꯟꯇ ꯇꯞꯇꯥꯅ ꯁꯇꯥꯌꯔ ꯃꯌꯥꯝ ꯇꯧꯔꯤꯁꯦ꯫ ꯍꯣꯏ꯫ ꯁꯤꯁꯨ ꯏꯅꯣꯠ ꯑꯃꯅꯦ꯫ ꯍꯣꯏ꯫ ꯃꯥꯒꯤ ꯇꯣꯉꯥꯟꯕ ꯄꯣꯠꯅꯤ, ꯃꯥꯒꯤ ꯀꯩꯅꯣꯁꯦ, ꯇꯞꯇꯥꯒꯤ ꯄꯣꯠꯁꯦ꯫ ꯍꯥꯏꯗꯤ ꯈꯔ ꯃꯍꯥꯎ ꯈꯔ ꯈꯦꯠꯅꯔꯁꯨ ꯃꯍꯥꯎ ꯂꯩꯕꯗꯤ ꯈꯦꯠꯅꯔꯁꯨ ꯂꯩꯔꯤ ꯍꯥꯏꯕ꯫ ꯄꯤꯌꯦꯕ꯫ ꯂꯩꯕꯗꯤ ꯂꯩꯔꯤ ꯍꯥꯏꯕ ꯇꯥꯃꯣ꯫ ꯄꯤ꯫ ꯀꯔꯞꯁꯟꯒꯤ ꯋꯥꯔꯜꯁꯤꯗ ꯇꯧꯔꯤꯕ ꯃꯌꯥꯝꯁꯤꯗ, not only state, ꯍꯧꯖꯤꯛ ꯄ꯭ꯔꯤꯊꯤꯕꯤꯁꯤꯗ ꯂꯩꯕ ꯀꯔꯞꯁꯟꯒꯤ ꯁꯇꯥꯌꯔ, ꯑꯩꯅ ꯉꯁꯥꯏ ꯕ꯭ꯂꯗ ꯄ꯭ꯔꯦꯁꯔ, ꯑꯩꯈꯣꯏꯒꯤ ꯅꯍꯥꯔꯣꯜ PLAꯒꯤ ꯀꯩꯒꯤ ꯃꯌꯥꯝ ꯆꯪꯁꯤꯜꯂꯛꯄ ꯃꯇꯝꯁꯤꯗ ꯑꯩꯈꯣꯏꯅ ꯅꯥꯎꯔꯦꯝ ꯂꯩꯀꯥꯏ, ꯑꯦꯅꯤꯊꯤꯡ, ꯑꯦꯌꯥꯔꯄꯣꯔꯠꯀꯤ ꯆꯪꯉꯥꯡꯉꯩ ꯃꯌꯥꯝꯁꯤꯗ ꯃꯌꯥꯝ ꯖꯥꯠꯀꯤ ꯔꯦꯖꯤꯃꯦꯟ, ꯑꯗꯨ ꯄꯟꯖꯥꯕ ꯔꯦꯖꯤꯃꯦꯟ ꯂꯥꯛꯀꯥꯟꯁꯤꯗ ꯑꯩꯈꯣꯏꯅ ꯏꯁꯩ ꯁꯛꯄ ꯆꯠꯇꯣꯏꯅꯦ꯫ ꯃꯦꯇꯥꯗꯣꯔ ꯑꯃꯗ ꯄꯨꯂꯞ ꯅꯝꯁꯤꯜꯂ ꯆꯠꯇꯣꯏꯅꯦ꯫ ꯏꯁꯩ ꯁꯛꯄꯁꯤ, "ꯌꯥꯔ, ꯑꯥꯔ ꯌꯨ ꯄꯦꯜꯂꯦ?" ꯀꯥꯏꯅ ꯍꯦꯛꯇ "ꯄꯦꯜꯂꯦ" ꯍꯥꯏꯒꯦ, ꯂꯣꯏ ꯄꯦꯜꯂꯦ ꯉꯥꯛꯇꯅꯤ ꯎꯔꯤꯁꯤ ꯃꯇꯝꯗꯨꯗ꯫ ꯑꯗꯨꯗ ꯑꯩꯈꯣꯏꯅ ꯃꯣꯏꯒ, ꯃꯗꯨꯗꯤ ꯃꯣꯏ ꯉꯥꯛꯊꯣꯛꯑ ꯑꯩꯈꯣꯏꯅ ꯏꯁꯩ ꯁꯛꯄ ꯆꯠꯅꯕ ꯍꯣꯠꯅꯔꯛꯄ, ꯃꯣꯏꯕꯨ ꯌꯥꯍꯟꯅꯕ ꯍꯣꯠꯅꯔꯛꯄ, ꯃꯇꯝꯗꯨꯒꯤ ꯂꯩꯔꯝꯕ ꯂꯣ ꯑꯦꯟ ꯑꯣꯔꯗꯔꯒꯤ ꯐꯤꯕꯝꯗꯨꯗ ꯑꯋꯥꯕꯁꯨ ꯃꯌꯥꯝ ꯊꯦꯡꯅꯈꯤ꯫ ꯑꯗꯣ ꯍꯧꯖꯤꯛꯁꯨ ꯇꯥꯃꯣ, ꯂꯣꯏꯁꯤꯜꯂꯛꯄꯁꯦ, ꯇꯥꯃꯣ, ꯂꯣꯏꯁꯤꯜꯂꯛꯄꯁꯦ ꯖꯦꯜꯒ ꯆꯪꯗꯧꯕ ꯏꯁꯩꯗꯤ ꯅꯠꯇꯕ, ꯇꯥꯃꯣ꯫ ꯑꯗꯨꯒ ꯃꯤꯌꯥꯝꯗ ꯑꯩꯈꯣꯏꯒꯤ ꯄꯥꯡꯒꯜ ꯊꯧꯅꯥꯗꯤ ꯍꯥꯞꯄ ꯉꯝꯕ ꯏꯁꯩ ꯑꯝꯇꯪ, ꯇꯥꯃꯣ, ꯃꯇꯦꯛ ꯑꯝꯇꯪ ꯑꯣꯏꯔꯁꯨ ꯂꯣꯏꯔꯛꯄꯁꯤꯗ ꯌꯥꯝꯅ ꯊꯃꯣꯏꯗ ꯉꯝꯕꯤꯔꯝ ꯇꯥꯏ, ꯇꯥꯃꯣ꯫ ꯑꯣꯖꯥꯒꯤ ꯒꯤꯇꯥꯔ ꯃꯈꯣꯟꯁꯤ ꯌꯥꯏ, ꯌꯥꯏ꯫ ꯑꯩ ꯇꯥꯅꯤꯡꯉꯤ꯫ ꯒꯤꯇꯥꯔ ꯁꯤꯟꯅꯕꯤꯔꯣ꯫ ꯑꯩꯁꯨ ꯁꯛ꯫ ꯌꯥꯏ, ꯇꯥꯃꯣ꯫ ꯇꯥꯃꯣ ꯁꯛꯄꯤꯌꯨ꯫ ꯑꯩ ꯈꯣꯡꯉꯔꯥ? ꯑꯣꯖꯥ ꯑꯝꯇ ꯈꯣꯡꯕꯤꯌꯨ꯫ ꯖꯤꯁꯨꯗꯤ ꯇꯣꯜꯂ ꯇꯥꯔꯕꯁꯤꯡꯕꯨ ꯆꯥꯟꯕꯤ꯫ ꯖꯤꯁꯨꯗꯤ ꯆꯤꯡꯃꯤ ꯇꯝꯃꯤꯁꯤꯡꯕꯨ ꯆꯥꯟꯕꯤ꯫ ꯑꯩꯅ ꯂꯞ ꯇꯧꯖꯕ, ꯑꯩꯅ ꯂꯥꯏꯛ ꯇꯧꯖꯕ, ꯑꯩꯅ ꯂꯞ ꯇꯧꯖꯕ, ꯑꯩꯅ ꯂꯥꯏꯛ ꯇꯧꯖꯕ ꯒꯔꯜꯗꯨ, ꯒꯔꯜꯗꯨ ꯄꯤꯅꯕꯤꯔꯣ ꯖꯤꯁꯨꯗꯤ꯫ ꯅꯨꯡꯁꯤꯅꯕ ꯅꯨꯡꯁꯤꯅꯕꯤꯁꯤꯡꯕꯨ ꯆꯥꯟꯕꯤ꯫ ꯖꯤꯁꯨꯗꯤ ꯅꯨꯡꯁꯤꯅꯕ ꯅꯨꯡꯁꯤꯅꯕꯤꯁꯤꯡꯕꯨ ꯆꯥꯟꯕꯤ꯫ ꯖꯤꯁꯨꯗꯤ ꯏꯀꯣꯅꯣꯃꯤꯛ ꯕ꯭ꯂꯣꯀꯦꯠꯁꯦ ꯁꯨꯡꯄꯥꯝ ꯄꯥꯝꯂꯝꯂꯣꯏ꯫ ꯖꯤꯁꯨꯗꯤ ꯁꯥꯟꯇꯤ ꯄꯨꯔꯛꯄ ꯄꯥꯝꯃꯤ꯫ ꯑꯦꯃꯦꯟ꯫ Thank you, thank you. ꯇꯥꯃꯣ ꯙꯔꯃꯤ, ꯂꯣꯏꯔꯛꯄꯗ ꯏꯁꯩ ꯑꯝꯇꯪ ꯍꯥꯞꯄꯤꯔꯝ ꯇꯥꯏ ꯇꯥꯃꯣꯁꯨ꯫ ꯀꯩꯅꯣꯅꯦ, ꯁꯥꯔ꯫ ꯈꯣꯡꯕꯗꯤ ꯑꯣꯖꯥ ꯍꯣꯀꯤ ꯑꯝꯇꯪ ꯈꯣꯡꯕꯤꯔꯣ, ꯈꯔ ꯇꯦꯟꯇꯛꯅ ꯇꯥꯃꯣ꯫ ꯑꯩ ꯌꯥꯝ ꯅꯨꯡꯉꯥꯏꯕ ꯍꯥꯏꯒꯦꯕ꯫ ꯍꯣꯏ꯫ ꯑꯩꯈꯣꯏ ꯏꯃꯨꯡ ꯑꯉꯥꯡꯁꯤꯡ ꯇꯨꯝꯕꯁꯦ, ꯍꯣꯏ, ꯑꯩꯗꯤ ꯍꯧꯒꯠꯂꯣ, ꯍꯧꯒꯠꯂꯣ ꯍꯧꯗꯣꯛꯇꯦꯕ꯫ ꯏꯁꯩ ꯑꯃꯈꯛꯇꯪ ꯁꯛꯑꯦꯕ꯫ ꯌꯦꯁ꯫ ꯂꯣꯏ ꯍꯧꯒꯠꯂꯦꯕ꯫ ꯍꯣꯏ꯫ ꯃꯁꯤ ꯏꯁꯩ ꯁꯛꯀꯦꯕ꯫ ꯌꯥꯏ, ꯇꯥꯃꯣ, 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 ꯌꯥꯏ, thank you. Okay. ꯂꯧꯔꯥꯡ ꯁꯨꯕ ꯌꯥꯝꯕ ꯈꯣꯏ, ꯍꯧꯔꯣꯅꯦ ꯅꯣꯡꯉꯥꯜꯂꯦ, ꯂꯥꯛꯂꯣ ꯊꯦꯡꯈꯔꯦ꯫ ꯂꯧꯔꯥꯡ ꯁꯨꯕ ꯌꯥꯝꯕ ꯈꯣꯏ, ꯍꯧꯔꯣ ꯆꯠꯂꯨꯅꯤ ꯅꯣꯡꯉꯥꯜꯂꯦ꯫ ꯂꯧꯕꯨꯛ ꯌꯧꯔꯒ ꯂꯥꯡꯒꯣꯜ ꯄꯥꯡꯈꯠꯁꯤ, ꯀꯅꯥꯅ ꯍꯦꯟꯅ ꯈꯣꯏꯕꯒꯦ ꯌꯦꯡꯁꯤ, ꯋꯥꯗꯅ ꯅꯨꯡꯉꯥꯏꯕ ꯂꯩꯔꯣꯏꯀꯣ ꯇꯥꯏꯕꯪ, ꯍꯧꯔꯣꯅꯦ ꯅꯣꯡꯉꯥꯜꯂꯦ꯫ ꯁꯤꯒꯤ ꯏꯁꯩꯁꯤꯅꯅꯦ, ꯊꯕꯛ ꯃꯌꯥꯝ ꯑꯃ ꯁꯨꯕꯤꯔꯗꯅꯅꯦ, ꯏꯀꯅꯃꯤ ꯕ꯭ꯂꯣꯀꯦꯠ ꯇꯧꯔꯁꯨꯅꯦ, ꯄꯣꯠ ꯆꯩ ꯌꯥꯝ ꯍꯧꯗꯅꯅꯦ, ꯕ꯭ꯂꯣꯀꯦꯠꯀꯤ ꯃꯊꯥ ꯁꯥꯗꯅꯕ ꯏꯁꯩꯁꯦ ꯑꯩ ꯊꯝꯖꯔꯕꯅꯤ꯫ Thank you, thank you, ꯇꯥꯃꯣ꯫ ꯍꯤꯡꯃꯤꯟꯅꯁꯤ ꯑꯩꯈꯣꯏ, ꯍꯤꯡꯃꯤꯟꯅꯁꯤ ꯑꯩꯈꯣꯏ, ꯍꯤꯡꯃꯤꯟꯅꯁꯤ ꯑꯩꯈꯣꯏ꯫ Thank you, ꯇꯥꯃꯣ, thank you, ꯇꯥꯃꯣ꯫ ꯇꯥꯃꯣ ꯅꯕ ꯚꯣꯜꯀꯦꯅꯣ, ꯑꯣꯖꯥ ꯍꯥꯎꯀꯤꯞ, ꯇꯥꯃꯣ ꯙꯅꯕꯤꯔ ꯂꯥꯏꯁ꯭ꯔꯝ, ꯉꯁꯤ ꯏꯝꯄꯦꯛ ꯅ꯭ꯌꯨꯁꯇ ꯃꯇꯝ ꯆꯥꯅ ꯂꯥꯛꯄꯤꯕ, ꯑꯗꯨꯒ ꯑꯦꯖꯦꯟꯗꯥ ꯃꯅꯤꯄꯨꯔꯁꯤ ꯉꯁꯤꯒꯤ ꯈ꯭ꯔꯤꯁꯃꯥꯁꯀꯤ ꯁ꯭ꯄꯦꯁꯦꯜ ꯑꯣꯏꯅ ꯊꯝꯖꯕ ꯑꯦꯖꯦꯟꯗꯥ ꯃꯅꯤꯄꯨꯔꯁꯤ ꯃꯄꯨꯡ ꯐꯥꯍꯟꯕꯒꯤꯗꯃꯛꯇ ꯒꯦꯁ ꯑꯃ ꯑꯣꯏꯅ ꯂꯣꯏꯁꯤꯜꯂꯛꯄꯗ ꯑꯃꯨꯛ ꯍꯟꯅ ꯊꯥꯒꯠꯆꯔꯤ꯫ Thank you very much. ꯉꯁꯤꯒꯤ ꯑꯣꯏꯅꯗꯤ ꯏꯝꯄꯦꯛ ꯅ꯭ꯌꯨꯁꯀꯤ ꯑꯦꯖꯦꯟꯗꯥ ꯃꯅꯤꯄꯨꯔ ꯃꯇꯥꯡ ꯑꯁꯤꯗ ꯂꯣꯏꯁꯤꯟꯅꯕꯒꯤ ꯇꯥꯟꯖꯥ ꯌꯧꯔꯛꯂꯦ꯫ ꯑꯗꯨꯕꯨ ꯂꯝꯗꯝꯁꯤꯗ ꯊꯣꯛꯂꯤꯕ ꯊꯧꯗꯣꯛ ꯋꯥꯊꯣꯛ ꯀꯌꯥꯒꯤ ꯔꯤꯄꯣꯔꯠꯀꯤꯗꯃꯛ ꯏꯝꯄꯦꯛ ꯅ꯭ꯌꯨꯁ ꯃꯤꯠꯌꯦꯡ ꯇꯥꯗꯨꯅ ꯂꯩꯕꯤꯌꯨ꯫